ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ 509ꯁꯨꯕ ꯇꯥꯡꯀꯛ꯫ ꯋꯥꯔꯤ ꯑꯁꯤ ꯑꯁꯦꯡꯕ ꯊꯣꯛꯈꯤꯕ ꯊꯧꯗꯣꯛꯇꯒꯤ ꯁꯥꯒꯠꯆꯕꯅꯤ꯫ ꯑꯐꯕꯁꯤꯡ ꯂꯧꯁꯤꯟꯕꯤꯌꯨ, ꯐꯠꯇꯕꯁꯤꯡ ꯅꯥꯀꯟꯗ ꯊꯝꯕꯤꯌꯨ꯫ ꯉꯁꯤꯒꯤ ꯋꯥꯔꯤ ꯑꯁꯤ ꯑꯁꯦꯡꯕ ꯊꯣꯛꯈꯤꯕ ꯊꯧꯗꯣꯛꯇꯒꯤ ꯂꯧꯁꯤꯟꯖꯕꯅꯤ꯫ ꯉꯔꯥꯡꯒꯤ ꯃꯈꯥ ꯑꯃꯗꯤ ꯑꯅꯧꯕ ꯇꯥꯡꯀꯛ ꯑꯃ꯫ ꯍꯧꯖꯤꯛꯇꯤ ꯅꯪꯒꯤ ꯅꯨꯡꯁꯤꯔꯕ ꯏꯃꯨꯡ ꯃꯅꯨꯡꯒꯤ ꯅꯪꯒꯤ ꯅꯨꯄꯤ, ꯑꯗꯨꯒ ꯅꯆꯥ ꯑꯅꯤ, ꯑꯗꯨꯒ ꯏꯃꯨꯡ ꯑꯁꯤꯕꯨ ꯀꯔꯤꯗ ꯁꯣꯏꯈꯤꯒꯗꯒꯦ ꯍꯥꯏꯗꯨꯅ ꯑꯖꯥ ꯄꯨꯖꯥ ꯇꯧꯖꯗꯨꯅ ꯂꯩꯖꯕꯤ ꯅꯪꯒꯤ ꯅꯅꯦꯝꯕꯣꯛ ꯃꯤꯅꯨꯡꯁꯤ ꯂꯩꯇꯅ ꯅꯪꯅ ꯍꯥꯠꯈꯤ꯫ ꯏꯁꯣꯔꯗꯤ ꯅꯤꯡꯅꯤꯡꯕ ꯃꯇꯝꯗ ꯅꯤꯡꯕ ꯌꯥꯏ꯫ ꯏꯁꯣꯔ ꯊꯥꯖꯕꯗꯤ ꯀꯔꯤꯁꯨ ꯀꯥꯏꯕ ꯂꯩꯇꯦ꯫ ꯏꯁꯣꯔꯕꯨ ꯊꯥꯖꯕ ꯍꯥꯏꯕꯗꯨꯗꯤ ꯑꯩꯒꯤ ꯄꯨꯛꯅꯤꯡꯕꯨ ꯋꯥꯔꯛꯄꯅꯤ꯫ ꯑꯩꯅ ꯑꯆꯨꯝꯕ ꯂꯝꯕꯤꯗ ꯆꯠꯅꯅꯕꯒꯤꯗꯃꯛ, ꯃꯤꯑꯣꯏꯕꯒꯤ ꯃꯤꯅꯨꯡꯁꯤꯕꯨ ꯈꯪꯅꯅꯕꯒꯤꯗꯃꯛ, ꯍꯤꯡꯕꯒꯤ ꯃꯃꯜ ꯈꯪꯅꯅꯕꯒꯤꯗꯃꯛ ꯑꯩꯈꯣꯏꯅ ꯂꯥꯏ ꯅꯤꯡꯕꯅꯤ꯫ ꯍꯤꯟꯗꯨ, ꯃꯨꯁꯂꯤꯝ, ꯈ꯭ꯔꯤꯁꯇꯟ, ꯇꯣꯉꯥꯟ ꯇꯣꯉꯥꯟꯕ ꯂꯩꯔꯤꯕ ꯃꯥꯅ ꯃꯥꯅ ꯊꯥꯖꯕ ꯏꯁꯣꯔ ꯄꯨꯝꯅꯃꯛ ꯅꯤꯡꯕ ꯌꯥꯏ꯫ ꯏꯁꯣꯔ ꯑꯃꯠꯇꯅ ꯃꯤꯒꯤ ꯐꯠꯇꯅꯅꯕ ꯇꯧ ꯍꯥꯏꯕ ꯌꯥꯎꯗꯦ꯫ ꯍꯣꯏ, ꯀꯔꯤꯒꯨꯝꯕ ꯃꯇꯝꯗ ꯕꯥꯕꯥꯁꯤꯡ, ꯑꯗꯨꯒ ꯀꯔꯤꯒꯨꯝꯕ ꯃꯇꯝꯗ ꯁꯦꯡꯗꯕ, ꯙꯔꯃꯒꯤ ꯃꯤꯡꯗ ꯑꯔꯥꯟꯕ ꯇꯧꯕ ꯕꯥꯕꯥ ꯀꯌꯥ ꯂꯩꯇꯕꯗꯤ ꯅꯠꯇꯦ꯫ ꯃꯈꯣꯏꯁꯤꯡ ꯑꯗꯨꯗꯒꯤ ꯌꯥꯝꯅ ꯆꯦꯛꯁꯤꯟꯅ ꯂꯩꯕ ꯌꯥꯏ꯫ ꯃꯈꯣꯏꯅ ꯀꯔꯤꯒꯨꯝꯕ ꯃꯇꯝꯗ ꯃꯤꯌꯥꯝꯗ ꯈꯗ꯭ꯔꯛ ꯃꯗ꯭ꯔꯛ ꯇꯧꯗꯨꯅ ꯊꯣꯛꯈꯤꯕ ꯀꯦꯁ ꯀꯌꯥ ꯚꯥꯔꯠꯀꯤ ꯃꯐꯝ ꯀꯌꯥꯗ ꯉꯁꯤꯁꯨ ꯖꯦꯜꯗ ꯂꯩꯔꯤꯕ ꯂꯨꯄꯥ ꯀ꯭ꯔꯣꯔ ꯀ꯭ꯔꯣꯔ ꯀꯌꯥꯒꯤ ꯃꯄꯨ ꯑꯣꯏꯕ ꯕꯥꯕꯥ ꯀꯌꯥꯁꯨ ꯂꯩꯔꯤ꯫ ꯑꯗꯨꯕꯨ ꯅꯍꯥꯛꯅ ꯄꯥꯝꯗ꯭ꯔꯕꯗꯤ ꯅꯪꯒꯤ ꯅꯨꯄꯤꯅ ꯀꯔꯤꯗꯧꯉꯩꯗ ꯇꯧꯔꯣꯏ꯫ ꯑꯗꯨꯕꯨ ꯅꯪꯒꯤ ꯅꯨꯄꯤꯅ ꯀꯔꯤꯒꯨꯝꯕ ꯃꯇꯝꯗ ꯑꯔꯥꯟꯕ ꯇꯧꯔꯝꯕ ꯌꯥꯏ, ꯇꯧꯔꯝꯗꯕ ꯌꯥꯏ꯫ ꯑꯗꯨꯕꯨ ꯑꯁꯦꯡꯕ ꯈꯪꯗ꯭ꯔꯤꯉꯩꯗ ꯆꯩꯔꯥꯛ ꯄꯤꯕꯗꯤ ꯂꯥꯜꯂꯣꯏꯗ꯭ꯔꯅꯤ? ꯅꯍꯥꯛꯅ DNAꯒꯤ ꯇꯦꯁ ꯑꯃꯇꯪ ꯇꯧꯗꯨꯅ ꯅꯪꯒꯤ ꯅꯆꯥꯁꯤꯡꯒ ꯆꯥꯟꯅꯩ ꯑꯃꯗꯤ ꯆꯥꯟꯅꯗꯦ ꯍꯥꯏꯕꯗꯨ ꯈꯪꯂꯝꯂꯕꯗꯤ ꯄꯨꯝꯅꯃꯛꯁꯤꯡ ꯑꯁꯤ ꯅꯪꯅ ꯆꯨꯝꯒꯗꯕꯅꯤ꯫ ꯑꯗꯨꯕꯨ ꯍꯧꯖꯤꯛꯇꯤ ꯏꯃꯨꯡ ꯑꯃꯗ ꯂꯩꯕ ꯃꯤ ꯃꯔꯤꯕꯨ ꯇꯨꯝꯅ ꯍꯥꯠꯄꯒꯤꯗꯃꯛ ꯅꯪ ꯅꯄꯨꯟꯁꯤ ꯆꯨꯞꯄ ꯀꯩꯁꯨꯝꯁꯪꯗ ꯂꯩꯕ ꯅꯠꯇꯅ ꯎꯄꯥꯏ ꯂꯩꯇꯦ꯫ ꯀꯣꯔꯠꯅ ꯅꯪꯕꯨ ꯁꯤꯕꯒꯤ ꯆꯩꯔꯥꯛ ꯄꯤꯔꯛꯀꯗ꯭ꯔꯥ, ꯄꯨꯟꯁꯤ ꯆꯨꯞꯄ ꯐꯥꯗꯣꯛ ꯑꯣꯏꯅ ꯊꯕꯛ ꯁꯨꯕꯒꯤ ꯄꯤꯔꯛꯀꯗ꯭ꯔꯥ, ꯃꯗꯨꯗꯤ ꯑꯩꯈꯣꯏꯅ ꯍꯥꯏꯕ ꯉꯝꯗꯦ꯫ ꯑꯗꯨꯕꯨ ꯕꯤꯅꯣꯗ, ꯅꯍꯥꯛꯀꯤ DNA ꯑꯃꯗꯤ ꯅꯆꯥꯁꯤꯡꯒꯤ DNA ꯑꯗꯨꯒꯤ ꯄꯥꯎ ꯑꯗꯣ ꯅꯪ ꯁꯣꯏꯗꯅ ꯇꯥꯈꯣ꯫ ꯁꯔ, ꯁꯔ, ꯃꯗꯨꯃꯒꯤ ꯇꯥꯟꯖꯥꯗꯤ ꯑꯩ ꯂꯧꯍꯧꯗ꯭ꯔꯦ, ꯁꯥꯔ꯫ ꯀꯔꯤꯒꯤ ꯂꯧꯍꯧꯗꯦ? ꯅꯨꯡꯁꯤꯔꯕ ꯅꯪꯒꯤ ꯏꯃꯨꯡ ꯃꯅꯨꯡ ꯑꯃꯨꯛ ꯍꯟꯅ ꯅꯪ ꯁꯥꯒꯠꯄ ꯉꯝꯒꯗ꯭ꯔꯥ? ꯅꯪꯅ ꯇꯧꯖꯈꯤꯕ ꯅꯪꯒꯤ ꯑꯔꯥꯟꯕꯗꯨꯅ ꯍꯧꯖꯤꯛꯇꯤ ꯂꯩꯈꯥ ꯇꯥꯍꯜꯂꯦꯗꯅ꯫ ꯃꯈꯣꯏꯒꯤ ꯊꯋꯥꯏꯅ ꯅꯪꯕꯨ ꯁꯣꯏꯗꯅ ꯋꯥꯔꯧꯔꯝꯒꯅꯤ꯫ ꯅꯪꯅ ꯆꯠꯊꯈꯤꯕ ꯊꯧꯑꯣꯡ ꯑꯗꯨꯅ ꯅꯆꯥꯅꯨꯄꯥ ꯑꯃꯗꯤ ꯅꯆꯥꯅꯨꯄꯤꯅ ꯋꯥꯔꯧꯔꯝꯒꯅꯤ꯫ ꯅꯆꯥꯅꯨꯄꯥꯅ ꯑꯔꯥꯟꯕ ꯃꯤꯠꯌꯦꯡ ꯑꯃꯗ ꯃꯃꯥꯕꯨ ꯎꯈꯤꯕ ꯑꯣꯏꯔꯝꯕꯁꯨ ꯌꯥꯏ꯫ ꯇꯁꯦꯡꯅꯃꯛ ꯅꯪꯒꯤ ꯅꯨꯄꯤꯅ ꯂꯥꯜꯂꯝꯕ ꯑꯣꯏꯔꯝꯕꯁꯨ ꯌꯥꯏ꯫ ꯑꯗꯨꯕꯨ ꯅꯍꯥꯛ ꯆꯨꯝꯃꯤ ꯑꯃꯗꯤ ꯂꯥꯜꯂꯤ ꯍꯥꯏꯕꯗꯨꯗꯤ ꯅꯁꯥꯅ ꯑꯁꯦꯡꯕꯗꯨ ꯈꯪꯖꯗ꯭ꯔꯦꯗꯅ꯫ ꯍꯧꯖꯤꯛꯇꯤ ꯑꯩꯈꯣꯏꯒꯤ ꯈꯨꯠꯇ ꯇꯥꯔꯕꯅꯤꯅ ꯋꯥꯐꯝ ꯑꯁꯤ ꯑꯆꯨꯝꯕꯅꯤ ꯑꯃꯗꯤ ꯑꯔꯥꯟꯕꯅꯤ ꯍꯥꯏꯕꯗꯨꯗꯤ ꯑꯩꯈꯣꯏꯅ ꯁꯣꯏꯗꯅ ꯄꯨꯊꯣꯛꯀꯅꯤ꯫ ꯒꯥꯡꯃꯩ꯫ ꯁꯥꯔ꯫ ꯒꯥꯔꯤꯗ ꯍꯧꯒꯠꯂꯣ꯫ ꯐꯒꯅꯤ, ꯁꯥꯔ꯫ ꯁꯟꯇꯣꯁ, ꯅꯈꯣꯏ ꯀꯔꯤꯅꯣ ꯅꯨꯄꯥꯁꯦ ꯒꯥꯔꯤꯗ ꯍꯥꯞꯄꯣ꯫ ꯑꯩꯗꯤ ꯌꯥꯗ꯭ꯔꯦ, ꯈꯨꯅꯤꯡꯁꯦ ꯑꯝꯇ ꯏꯁꯤꯡꯁꯦ ꯑꯝꯇ ꯆꯥꯝꯊꯣꯛꯈꯤꯒꯦ꯫ ꯀꯩꯗꯧꯔꯒꯦ? ꯀꯔꯤꯃꯨꯛ ꯇꯧꯔꯒꯦ? ꯑꯁ, ꯉꯁꯥꯏ ꯀꯔꯤꯅꯣ ꯁꯤꯠꯂ ꯁꯤꯠꯂꯒ ꯆꯦ ꯆꯠꯄꯗ ꯍꯨꯏꯊꯤꯗꯣ ꯑꯩꯅ ꯈꯨꯅꯤꯡꯅ ꯇꯛꯎꯔꯦꯅꯦ꯫ ꯀꯔꯤꯅꯣ ꯌꯣꯡꯆꯥꯛ ꯆꯥꯕ꯭ꯔꯥ ꯈꯪꯗꯦ, ꯍꯨꯏꯊꯤ ꯃꯅꯝꯗꯨꯁꯨ ꯅꯝꯊꯤꯕꯅ ꯂꯣꯏꯔꯦ꯫ ꯑꯁ, ꯅꯪꯁꯤꯁꯨ ꯄꯨꯔꯥ ꯕꯦꯔꯥꯅꯤ꯫ ꯀꯔꯤꯅꯣ? ꯒꯥꯡꯃꯩ, ꯀꯩꯗꯧꯔꯒꯦ? ꯁꯥꯔ, ꯀꯔꯤꯁꯨ ꯇꯧꯗꯦ, ꯁꯥꯔ꯫ ꯉꯁꯥꯏꯒꯤ ꯃꯅꯝꯒꯤ ꯋꯥꯔꯤꯗꯨꯅꯤꯗ, ꯁꯥꯔ꯫ ꯇꯧꯔꯤꯁꯤ ꯌꯦꯡꯉꯨꯀꯣ꯫ ꯁꯣꯔꯤ, ꯁꯥꯔ꯫ ꯂꯣꯏꯔꯦ, ꯂꯣꯏꯔꯦ, ꯁꯥꯔ꯫ ꯀꯨꯝꯁꯤꯜꯂꯣ꯫ ꯁꯥꯔ, ꯍꯧꯖꯤꯛꯇꯤ ꯀꯔꯤꯅꯣ ꯔꯤꯄꯣꯔꯠꯁꯨ ꯂꯥꯛꯂꯦ, ꯑꯗꯨꯗꯤ ꯁꯥꯔ, ꯃꯥꯗꯤ ꯀꯔꯤ ꯍꯥꯏꯒꯅꯤ ꯍꯧꯖꯤꯛꯇꯤ? ꯒꯥꯡꯃꯩ, ꯃꯁꯤꯅꯤꯅꯦ ꯋꯥꯈꯜ ꯈꯟꯊꯍꯧꯗꯕ ꯍꯥꯏꯔꯤꯗꯣ꯫ ꯁꯟꯇꯣꯁ, ꯀꯗꯥꯏ ꯔꯤꯄꯣꯔꯠꯇꯣ? ꯁꯥꯔ, ꯁꯤꯗ ꯂꯩꯖꯩ꯫ ꯒꯥꯡꯃꯩ꯫ ꯁꯥꯔ꯫ ꯊꯣꯡ ꯍꯥꯡꯗꯣꯛꯑꯣ꯫ ꯑꯗꯨꯒ ꯃꯉꯣꯟꯗ ꯔꯤꯄꯣꯔꯠ ꯑꯁꯤ ꯈꯪꯍꯜꯂꯁꯤ꯫ ꯐꯒꯅꯤ, ꯁꯥꯔ꯫ ꯑꯣꯖꯥ, ꯍꯧꯒꯠꯀꯤꯌꯣꯅꯦ, ꯑꯣꯖꯥ꯫ ꯑꯣꯖꯥ ꯕꯤꯅꯣꯗ, ꯍꯧꯒꯠꯀꯤꯌꯣꯅꯦ꯫ ꯅꯪꯒꯤ ꯔꯤꯄꯣꯔꯠ ꯂꯥꯛꯈ꯭ꯔꯦ꯫ ꯉꯁꯤ ꯅꯪꯅ ꯃꯐꯝ ꯑꯁꯤꯗ ꯂꯩꯔꯛꯄꯁꯤ ꯅꯨꯃꯤꯠ 4-5ꯅꯤ ꯁꯨꯔꯦꯗꯅ꯫ ꯅꯪꯒꯤ ꯔꯤꯄꯣꯔꯠꯁꯦ ꯑꯃꯨꯛ ꯌꯦꯡꯁꯤꯀꯣ꯫ ꯕꯤꯅꯣꯗ꯫ ꯁꯥꯔ꯫ ꯅꯪꯒꯤ DNA report. ꯅꯆꯥ ꯑꯅꯤꯃꯛ ꯅꯪꯒꯤ ꯅꯆꯥ ꯉꯥꯛꯇꯅꯤ꯫ ꯍꯥ? ꯀꯔꯤ ꯍꯥꯏꯕ, ꯁꯥꯔ? ꯑꯩꯒꯤ ꯏꯆꯥꯅꯦ ꯍꯥꯏꯕ? ꯑꯩꯒꯤ ꯒꯅꯦꯁ ꯑꯃꯗꯤ ꯄ꯭ꯔꯒꯇꯤ ꯑꯩꯒꯤ ꯏꯆꯥꯅꯦ ꯍꯥꯏꯕ? ꯃꯥꯅꯤ, ꯅꯪꯒꯤ ꯅꯆꯥꯅꯤ꯫ ꯅꯪꯅ ꯊꯥꯖꯅꯅꯕ ꯑꯩꯈꯣꯏ ꯄꯨꯝꯅꯃꯛꯁꯦ ꯇꯦꯁ ꯇꯧꯔꯕꯅꯤ꯫ ꯑꯗꯨꯕꯨ ꯅꯪꯒꯤ ꯅꯨꯄꯤꯅ ꯏꯁꯣꯔꯕꯨ ꯊꯥꯖꯕ, ꯕꯥꯕꯥꯕꯨ ꯊꯥꯖꯕ, ꯕꯕꯥꯒ ꯏꯃꯨꯡ ꯑꯗꯨꯗ ꯊꯦꯡꯅꯈꯤꯕ ꯅꯪꯒꯤ ꯅꯆꯥꯅ ꯎꯈꯤꯕ ꯃꯑꯣꯡ ꯑꯗꯨꯗ ꯅꯪꯅ ꯈꯖꯤꯛꯇꯪ ꯑꯆꯨꯝ ꯑꯔꯥꯟ ꯊꯤꯗꯣꯛꯂꯝꯂꯕꯗꯤ ꯐꯠꯇ꯭ꯔꯕ ꯊꯧꯑꯣꯡ ꯑꯁꯤ ꯊꯣꯛꯇ꯭ꯔꯕꯁꯨ ꯌꯥꯔꯝꯃꯅꯤ꯫ ꯑꯗꯨꯒ ꯅꯪꯅ ꯌꯥꯝꯅ ꯆꯤꯡꯅꯔꯤꯕ ꯕꯕꯥ ꯑꯗꯨꯗꯤ ꯅꯪꯒꯤ ꯅꯆꯥ ꯑꯅꯤꯁꯤꯒ ꯀꯔꯤꯒꯨꯝꯕ ꯍꯤꯔꯝ ꯑꯃꯠꯇꯗ ꯃꯔꯤ ꯂꯩꯅꯗꯦ꯫ ꯅꯪꯒꯤ ꯅꯨꯄꯤꯅ ꯏꯁꯣꯔꯕꯨ ꯊꯥꯖꯕ, ꯅꯪꯒꯤ ꯅꯨꯄꯤꯅ ꯕꯕꯥꯕꯨ ꯊꯥꯖꯈꯤꯕꯗꯨꯗꯤ ꯃꯗꯨꯅ ꯑꯃꯅꯤ꯫ ꯍꯧꯖꯤꯛꯇꯤ ꯄꯨꯝꯅꯃꯛ ꯍꯧꯈ꯭ꯔꯦ꯫ ꯅꯪꯅ ꯅꯪꯒꯤ ꯅꯨꯡꯁꯤꯔꯕ ꯅꯪꯒꯤ ꯅꯨꯄꯤ, ꯅꯪꯒꯤ ꯑꯉꯥꯡꯁꯤꯡ, ꯅꯪꯒꯤ ꯅꯅꯦꯝꯕꯣꯛ, ꯃꯄꯣꯛ ꯑꯁꯤꯒꯤ ꯑꯃꯨꯛ ꯍꯟꯅ ꯍꯜꯂꯛꯂꯔꯣꯏ꯫ ꯁꯥꯔ, ꯁꯥꯔ, ꯑꯩꯕꯨ ꯆꯩꯔꯥꯛ ꯄꯤꯕꯤꯌꯨ꯫ ꯑꯩꯕꯨ ꯐꯥꯔꯁꯤ ꯇꯧꯕꯒꯤ ꯆꯩꯔꯥꯛ ꯄꯤꯕꯤꯌꯨ꯫ ꯑꯩ ꯑꯣꯛꯇꯕ ꯐꯠꯇꯕꯅꯦ ꯑꯩ꯫ ꯁꯥꯔ, ꯑꯩꯕꯨ ꯉꯁꯤꯃꯛ ꯁꯤꯕꯒꯤ ꯆꯩꯔꯥꯛ ꯄꯤꯕꯤꯌꯨ꯫ ꯑꯩꯕꯨ ꯃꯥꯂꯦꯝ ꯑꯁꯤꯗꯒꯤ ꯃꯨꯠꯍꯟꯈ꯭ꯔꯣ꯫ ꯑꯩꯁꯨ ꯑꯩꯒꯤ ꯏꯆꯥꯁꯤꯡ, ꯑꯩꯒꯤ ꯅꯨꯄꯤꯒꯤ ꯃꯅꯥꯛꯇ ꯑꯩ ꯆꯠꯂꯒꯦ꯫ ꯑꯩ ꯆꯠꯄꯒꯤ ꯑꯌꯥꯕꯗꯨ ꯄꯤꯕꯤꯌꯨꯅꯦ, ꯁꯥꯔ꯫ ꯑꯁ, ꯀꯗꯥꯏꯗꯒꯤꯅꯣꯗ? ꯀꯔꯤꯅꯣ ꯍꯧꯖꯤꯛ ꯈꯛꯇ ꯒ꯭ꯌꯥꯟ ꯇꯥꯔꯛꯄꯗ ꯉꯥꯏꯔꯤ꯫ ꯅꯪꯅ ꯀꯔꯤꯅꯣ ꯅꯪꯅ ꯍꯥꯏꯕꯗꯣ ꯑꯩꯈꯣꯏꯅ ꯊꯨꯡꯍꯟꯕ ꯉꯝꯒꯗꯕꯁꯨ ꯅꯠꯇꯦ꯫ ꯀꯔꯤ ꯎꯄꯥꯏ ꯂꯩ? ꯍꯧꯖꯤꯛꯇꯤ ꯑꯣꯖꯥ ꯕꯤꯅꯣꯗꯇꯤ ꯖꯦꯜꯗ ꯑꯗꯨꯝ ꯂꯩꯕ ꯇꯥꯕꯅꯤ꯫ ꯅꯪꯕꯨ ꯍꯧꯖꯤꯛ ꯄ꯭ꯔꯞ ꯄ꯭ꯔꯞ ꯍꯥꯠꯇꯣꯛꯈ꯭ꯔꯗꯤ ꯅꯪ ꯀꯗꯥꯏꯗꯒꯤ ꯑꯋꯥꯕ ꯈꯥꯡꯒꯅꯤ? ꯅꯪꯒꯤ ꯂꯦꯝꯍꯧꯔꯤꯕ ꯅꯪꯒꯤ ꯅꯨꯃꯤꯠ ꯃꯁꯤꯡ ꯀꯌꯥ, ꯃꯤꯅꯤꯠ ꯀꯌꯥ, ꯄꯨꯡ ꯀꯌꯥꯗ ꯅꯪꯅ ꯅꯪꯒꯤ ꯅꯆꯥꯁꯤꯡ ꯑꯃꯗꯤ ꯅꯪꯒꯤ ꯅꯨꯄꯤꯕꯨ ꯅꯤꯡꯁꯤꯡꯗꯨꯅ ꯂꯩꯕꯗꯣ, ꯃꯗꯨ ꯅꯪꯒꯤ ꯑꯆꯧꯕ ꯅꯔꯥꯜꯒꯤꯀꯣ, ꯃꯗꯨ ꯆꯩꯔꯥꯛ ꯑꯣꯏꯒꯗꯧꯔꯤꯕꯅꯤ꯫ ꯒꯥꯡꯃꯩ, ꯊꯣꯛꯁꯤꯜꯂꯣ꯫ ꯐꯅꯤ, ꯁꯥꯔ꯫ ꯃꯁꯥꯅ ꯇꯧꯖꯈꯤꯕ ꯃꯁꯥꯒꯤ ꯃꯔꯥꯜꯅ ꯃꯄꯨꯡ ꯐꯥꯔꯗꯨꯅ ꯉꯁꯤꯗꯤ ꯌꯦꯡꯉꯨ, ꯀꯩꯁꯨꯝꯁꯪꯗ ꯂꯩꯕ ꯃꯇꯝꯗ ꯃꯍꯥꯛꯅ ꯋꯥꯒꯗꯧꯔꯤꯕꯁꯤ ꯌꯦꯡꯉꯨ꯫ ꯃꯥꯒꯤ ꯃꯊꯛꯇ ꯆꯥꯔꯖ ꯁꯤꯠ ꯅꯤꯡꯊꯤꯅ ꯊꯥꯡꯒꯠꯅꯕ ꯇꯧꯁꯤ꯫ ꯑꯗꯨꯒ ꯀꯣꯔꯠꯅ ꯀꯔꯤ ꯆꯩꯔꯥꯛ ꯄꯤꯔꯦ ꯍꯥꯏꯕꯗꯨ ꯌꯦꯡꯉꯁꯤ꯫ ꯐꯪꯅꯤ, ꯁꯥꯔ꯫ ꯂꯥꯛꯑꯣꯅꯦ, ꯂꯥꯛꯑꯣꯅꯦ꯫ ꯆꯥꯛ ꯏꯁꯤꯡꯗꯨꯕꯨ ꯂꯣꯏꯗ꯭ꯔꯤꯕꯣ? ꯊꯦꯡꯈ꯭ꯔꯦꯅꯦ ꯅꯪꯕꯣ꯫ ꯑꯁ, ꯅꯨꯃꯤꯗꯥꯡꯁꯦ ꯈꯤꯇꯪꯗꯤ ꯉꯟꯁꯤꯗ꯫ ꯑꯩꯅ ꯆꯠꯀꯗꯧꯔꯤꯁꯤ ꯌꯦꯡꯉꯨ, ꯍꯣꯇꯦꯜꯗꯅꯦꯃꯤ꯫ ꯁꯤ ꯁꯨꯝ ꯆꯥꯛꯇꯣ ꯈꯤꯇꯪ ꯆꯥꯈ꯭ꯔꯗꯤ ꯐꯩꯌꯦꯕ, ꯅꯠꯇ꯭ꯔꯗꯤ ꯍꯣꯇꯦꯜꯗ ꯆꯥꯔꯗꯤ ꯍꯣꯔꯦꯟ ꯑꯃꯨꯛ ꯑꯃꯗꯨ ꯈꯔ ꯄꯥꯏꯁꯟ, ꯑꯃꯗꯨ ꯈꯔ ꯄꯥꯏꯁꯟ ꯌꯥꯗꯦꯕ꯫ ꯍꯣꯏ, ꯂꯣꯏꯔꯦ, ꯂꯣꯏꯔꯦ, ꯄꯨꯝꯅꯃꯛ ꯂꯣꯏꯔꯕꯅꯤ ꯁꯦ꯫ ꯀꯔꯤꯒꯤꯅꯣ ꯌꯥꯝꯅ ꯄꯥꯈꯠꯂꯤꯗꯨꯕꯣ? ꯑꯁ, ꯄꯥꯈꯠꯄ ꯅꯠꯇꯦꯅꯦ, ꯍꯧꯖꯤꯛ ꯄꯨꯡ ꯌꯦꯡꯉꯨꯅꯦ꯫ ꯅꯪꯒꯤ ꯄꯨꯡ 8:30, 9 ꯇꯥꯗꯣꯔꯦꯕ꯫ ꯁꯤꯐꯥꯎ ꯆꯥꯛ ꯂꯣꯏꯗ꯭ꯔꯗꯤ ꯀꯃꯥꯏꯅ ꯇꯧꯅꯤ? ꯂꯣꯏꯔꯦ, ꯂꯣꯏꯔꯦ, ꯄꯨꯝꯅꯃꯛ ꯂꯣꯏꯔꯕꯅꯤ ꯁꯦ꯫ ꯃꯊꯦꯜ ꯈꯤꯇꯪ ꯌꯥꯝꯗꯅ ꯇꯧꯕꯅꯤ ꯁꯦ꯫ ꯍꯣꯏ, ꯍꯣꯏ, ꯐꯔꯦ, ꯐꯔꯦ꯫ ꯑꯗꯣ, ꯑꯩꯈꯣꯏ ꯔꯟꯖꯤꯠꯇꯨ ꯂꯥꯛꯑꯝꯕ꯭ꯔꯣ? ꯔꯟꯖꯤꯠ, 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 ꯔꯟꯖꯤꯠꯇꯨ ꯇꯤꯟꯅꯔꯅꯨ ꯀꯩꯗꯧꯒꯦ? ꯅꯣꯏ ꯔꯟꯖꯤꯠꯁꯦ ꯑꯩ ꯌꯥꯝ ꯍꯩꯅꯗꯦꯕ꯫ ꯀꯩꯅꯣ ꯃꯥꯅ ꯍꯥꯟꯅ ꯇꯧꯔꯤꯗꯨꯕꯣ? ꯃꯤ ꯑꯃꯁꯨ ꯍꯥꯠꯂꯨꯔꯦ, ꯖꯦꯜꯗ ꯂꯩꯔꯨꯔꯦ, ꯊꯣꯛꯂꯛꯑꯒ ꯑꯃꯨꯛ, ꯑꯁ, ꯅꯤꯁꯥ ꯄꯨꯁꯥ, ꯅꯝꯕꯔ 4 ꯈꯔ ꯆꯥ, ꯑꯩ ꯌꯥꯝꯅ ꯍꯩꯅꯗꯦꯃꯤ꯫ ꯃꯥꯒ ꯂꯣꯏꯅꯕꯗꯣ ꯑꯩ ꯌꯥꯝꯅ ꯇꯜꯂꯦꯕ꯫ ꯑꯗꯨꯒꯤ ꯅꯠꯇꯦꯗ, ꯃꯥ ꯂꯣꯏꯅꯔꯤꯗꯨꯗꯤ ꯑꯩ ꯄ꯭ꯔꯣꯒ꯭ꯔꯥꯝ ꯆꯠꯄꯗꯅꯦ, ꯃꯥ ꯂꯩꯔꯗꯤ ꯅꯨꯡꯉꯥꯏꯗꯅ꯫ ꯍꯥꯏꯕꯗꯤ ꯑꯩꯁꯨ ꯊꯦꯡꯅ ꯂꯥꯛꯏ, ꯃꯥ ꯌꯥꯎꯔꯗꯤ ꯑꯩꯁꯨ ꯈꯔ ꯐꯩꯅ ꯇꯧꯕꯩ ꯋꯥꯅꯤꯗ꯫ ꯑꯁ, ꯌꯥꯔꯦꯁꯦ, ꯃꯥꯒ ꯂꯣꯏꯅꯒꯅꯨꯁꯦ, ꯑꯩ ꯌꯥꯝꯅ ꯇꯜꯂꯦ꯫ ꯑꯩꯅꯦ, ꯃꯥ ꯏꯃꯨꯡꯁꯤꯗ ꯂꯥꯛꯄꯁꯦ ꯑꯩ ꯌꯥꯝ ꯍꯩꯅꯗꯦ ꯍꯥꯏꯁꯤꯅꯦ꯫ ꯅꯪꯅ ꯃꯁꯤꯗꯩꯗ ꯂꯨꯅ ꯇꯧꯔꯤꯅꯦꯅ, ꯃꯇꯦꯡ ꯄꯥꯡꯉꯤꯅꯦꯅ, ꯄꯩꯁꯥ ꯃꯇꯦꯡ ꯄꯥꯡꯉꯤ, ꯑꯗꯨ ꯇꯧꯏ, ꯊꯕꯛ ꯇꯧꯍꯟꯗꯣꯏꯅꯤ, ꯑꯗꯨ ꯇꯧꯗꯣꯏꯅꯤ, ꯑꯩ ꯌꯥꯝꯅ ꯄꯥꯝꯗꯦꯕ꯫ ꯑꯁ, ꯌꯥꯔꯦ, ꯀꯩꯗꯧꯔꯒꯦ? ꯑꯇꯩ ꯀꯅꯥꯁꯨ ꯅꯠꯇꯦ ꯀꯩꯅꯣ, ꯑꯩꯒꯤ ꯃꯔꯤ ꯃꯇꯥꯅꯤ, ꯑꯩꯒꯤ ꯔꯤꯂꯦꯇꯤꯚꯅꯤ, ꯅꯪ ꯈꯪꯉꯦꯗꯅ꯫ ꯃꯤ ꯑꯇꯣꯞꯄꯁꯨ ꯅꯠꯇꯦ꯫ ꯃꯥ ꯂꯩꯕꯗꯒꯤ ꯑꯩꯁꯨ ꯌꯦꯡꯉꯣ, ꯍꯣꯇꯦꯜꯗ ꯑꯩꯅ ꯗꯤꯖꯦ ꯈꯣꯡꯕꯅꯦꯅ ꯆꯠꯂꯤꯕ ꯈꯣꯠꯂꯤ ꯇꯧꯔꯤꯁꯦ ꯃꯥ ꯂꯩꯕꯒꯤꯅꯦꯃꯤ꯫ ꯃꯤ ꯂꯩꯔꯤꯁꯤꯡꯁꯤꯅ ꯑꯩꯉꯣꯟꯗ ꯒꯨꯟꯗꯥꯒ ꯇꯧ ꯉꯝꯄꯣꯠꯇꯦ꯫ ꯃꯥ ꯎꯕꯗꯕ ꯍꯥꯟꯅ ꯃꯤ ꯑꯃ ꯍꯥꯠꯂꯨꯔꯦꯒ ꯍꯥꯏꯕꯗꯨꯗ ꯀꯤꯗꯅꯕꯀꯣ, ꯀꯅꯥꯝꯇ ꯀꯥꯔꯟ ꯇꯥꯕꯖꯥꯠ ꯅꯠꯇꯦ꯫ ꯑꯁ, ꯑꯗꯨꯗꯅꯤꯁꯦ ꯑꯩꯅ ꯄꯥꯝꯗ꯭ꯔꯤꯁꯦ꯫ ꯌꯥꯔꯒꯗꯤ ꯃꯥ ꯂꯣꯏꯅꯒꯅꯣꯕ꯫ ꯁꯤ, ꯂꯣꯏꯅꯔꯣꯏ ꯍꯥꯏꯌꯣꯕ꯫ ꯃꯥ ꯌꯥꯎꯗꯅ ꯆꯠꯂꯣ꯫ ꯌꯨꯝꯁꯤꯗꯅꯦ ꯃꯥ ꯆꯪꯉꯛꯄꯗꯅꯦ, ꯑꯩꯗꯤ ꯇꯁꯦꯡꯅ ꯍꯥꯏꯖꯤꯅꯤꯀꯣ, ꯑꯩꯗꯤ ꯁꯤꯅꯤꯡꯕ ꯑꯃ ꯌꯥꯎꯖꯥꯠꯅꯤ꯫ ꯑꯁ, ꯌꯥꯔꯦꯁꯦ꯫ ꯑꯩꯈꯣꯏ ꯃꯔꯤ ꯃꯇꯥꯅꯦ, ꯑꯩꯒꯤꯁꯨ ꯃꯥꯏ ꯈꯤꯇ ꯌꯦꯡꯉꯣ ꯍꯥꯏꯕꯩ ꯋꯥꯅꯤ꯫ ꯅꯪꯅ ꯀꯔꯤꯅꯣꯃꯤ ꯑꯗꯨ ꯌꯥꯝ ꯅꯨꯡꯉꯥꯏꯇꯅ ꯇꯧꯔꯤꯗꯨꯕꯣ? ꯑꯁ, ꯈꯪꯗꯦꯁꯦ꯫ ꯑꯩꯗꯤꯅꯦ, ꯃꯥ ꯂꯣꯏꯅꯕꯁꯦ ꯑꯩ ꯁꯨꯡꯄꯥꯝ ꯄꯥꯝꯗꯦ꯫ ꯌꯨꯝꯁꯤꯗ ꯃꯥ ꯂꯥꯛꯄꯗꯅꯦ, ꯑꯩ ꯁꯨꯡꯄꯥꯝ ꯄꯥꯝꯗꯦ ꯍꯥꯏꯁꯤꯅꯦ꯫ ꯑꯗꯨꯕꯨ ꯐꯔꯦ ꯀꯩꯅꯣ, ꯎꯗꯕꯁꯨ ꯐꯅꯌꯥꯝ ꯀꯨꯏꯔꯦ꯫ ꯑꯗꯨꯕꯨ ꯉꯁꯤ ꯂꯥꯛꯀꯅꯦꯅ ꯍꯥꯏꯕꯅꯤ꯫ ꯂꯥꯛꯈ꯭ꯔꯕ꯭ꯔꯥ ꯂꯥꯛꯇꯕ꯭ꯔꯥ ꯑꯗꯨꯅꯤꯗ ꯑꯩꯅ ꯈꯪꯅꯤꯡꯉꯤꯗꯤ꯫ ꯑꯩꯗꯤꯅꯦ, ꯃꯥ ꯂꯥꯛꯄꯗꯣ ꯄꯥꯝꯗ꯭ꯔꯦ꯫ ꯃꯥ ꯂꯥꯛꯄꯗꯣ ꯄꯥꯝꯗ꯭ꯔꯦꯕ꯫ ꯃꯈꯣꯏꯒꯤ ꯃꯃꯥꯈꯣꯏꯅꯁꯨ ꯃꯥꯗꯣ ꯌꯨꯝꯗ ꯍꯜꯂꯛꯄꯗꯣ ꯄꯥꯝꯗ꯭ꯔꯦꯕ꯫ ꯌꯨꯝꯗꯒꯤ ꯄꯨꯔꯥ ꯇꯥꯟꯊꯣꯛꯈ꯭ꯔꯦ ꯍꯥꯏꯗꯥꯏꯅꯦ? ꯍꯣꯏꯅꯦ, ꯇꯥꯟꯊꯣꯛꯈ꯭ꯔꯦ ꯍꯥꯏꯕꯅꯤ꯫ ꯃꯃꯥꯗꯨ ꯀꯅꯥꯁꯨ ꯅꯠꯇꯦꯗꯅ, ꯏꯅꯦ ꯊꯣꯏꯅꯤ꯫ ꯑꯗꯣ, ꯑꯁ, ꯌꯥꯔꯦꯁꯦ, ꯇꯣꯛꯑꯁꯤꯁꯦ꯫ ꯃꯥ ꯂꯥꯛꯀꯅꯤ ꯍꯥꯏꯕꯗꯨꯗꯤ ꯂꯥꯛꯈ꯭ꯔꯕ꯭ꯔꯥꯅ ꯍꯪꯕꯩ ꯋꯥꯅꯤ꯫ ꯑꯗꯨ ꯂꯥꯛꯑꯗꯤ ꯆꯥꯛ ꯏꯁꯤꯡ ꯆꯥꯃꯤꯟꯅꯅꯤꯗꯅ꯫ ꯐꯔꯦ, ꯐꯔꯦꯁꯦ, ꯊꯤꯔꯣ, ꯑꯩ ꯊꯦꯡꯈ꯭ꯔꯦꯁꯦ꯫ ꯍꯣꯏ, ꯍꯣꯏ꯫ ꯂꯩꯕꯥꯛꯁꯦ ꯂꯣꯏꯔꯦꯗꯀꯣ, ꯀꯔꯤꯅꯣ ꯃꯅꯤꯄꯨꯔ ꯄꯨꯂꯤꯁꯀꯤ ꯃꯤꯡꯆꯠꯁꯦ ꯂꯩꯈꯥ ꯇꯥꯍꯟꯅꯕ ꯀꯟꯅ ꯍꯣꯠꯅꯔꯤ ꯁꯥꯏ ꯇꯧꯋꯦꯕ꯫ ꯑꯩꯈꯣꯏ ꯄꯨꯂꯤꯁꯁꯤꯡꯅ ꯀꯔꯤꯅꯣ ꯑꯗꯨ ꯇꯧꯗꯦ, ꯀꯔꯤ ꯃꯥꯡꯕꯒꯤꯁꯨ ꯑꯩꯈꯣꯏꯗ ꯑꯗꯨꯝ ꯇꯥꯟꯅꯕꯅꯤꯗꯣ꯫ ꯀꯔꯤꯅꯣ ꯈꯪꯗꯦ, ꯑꯗꯨꯕꯨ ꯐꯅꯌꯥꯝꯗꯤ ꯐꯥꯔꯒ ꯐꯅꯌꯥꯝꯗꯤ ꯃꯄꯨꯗ ꯁꯤꯟꯅꯕꯅꯤ, ꯑꯗꯨꯕꯨ ꯍꯨꯔꯥꯟꯕꯁꯤꯅ ꯀꯔꯤꯅꯣ ꯐꯅꯌꯥꯝ ꯌꯥꯝꯕꯅꯤꯅ ꯐꯅꯌꯥꯝ ꯐꯥꯔꯁꯨ ꯐꯅꯌꯥꯝ ꯊꯣꯛꯂꯛꯑꯦ ꯑꯗꯨꯝ꯫ ꯐꯅꯌꯥꯝ ꯑꯗꯨꯝ ꯍꯨꯔꯥꯜꯂꯦ, ꯐꯅꯌꯥꯝ ꯑꯗꯨꯝ ꯐꯥꯏ, ꯐꯅꯌꯥꯝ ꯑꯗꯨꯝ ꯄꯤ, ꯐꯅꯌꯥꯝ ꯑꯗꯨꯝ ꯒꯥꯔꯤꯁꯨ ꯂꯩ, ꯐꯅꯌꯥꯝ ꯑꯗꯨꯝ ꯐꯥꯔꯁꯨ ꯐꯅꯌꯥꯝ ꯑꯗꯨꯝ ꯍꯨꯔꯥꯜꯂꯦ꯫ ꯀꯔꯤꯅꯣ ꯈꯪꯗꯦ ꯍꯨꯔꯥꯟꯕꯁꯤꯡꯁꯤꯁꯨ꯫ ꯀꯔꯤꯅꯣ ꯈꯪꯗꯦꯅꯦ ꯃꯅꯤꯄꯨꯔꯒꯤ ꯇꯝꯄꯥꯛꯀꯤ ꯂꯝꯗ ꯑꯣꯏꯔꯤꯕ ꯀꯔꯤꯅꯣ? ꯃꯁꯤꯗ ꯂꯩꯔꯤꯕ ꯃꯤꯌꯥꯝ ꯑꯌꯥꯝꯕ ꯇꯉꯥꯏ ꯐꯗꯅ ꯃꯥꯅ ꯃꯥꯒꯤ ꯒꯥꯔꯤ ꯃꯆꯥ ꯑꯃꯃꯝꯗꯤ ꯂꯣꯏꯅ ꯂꯩꯔꯒ ꯁꯤꯖꯤꯟꯅꯗꯕ ꯌꯥꯗ꯭ꯔꯕ ꯃꯇꯝꯗꯨ ꯑꯣꯏꯔꯦ꯫ ꯀꯔꯤꯅꯣ, ꯚꯔꯥꯅ ꯃꯔꯣꯟ ꯑꯃ ꯇꯥꯡꯕꯅꯦ, ꯒꯥꯔꯤꯅ ꯃꯔꯣꯟ ꯑꯃ ꯆꯦꯟꯗꯕꯅꯦ꯫ ꯑꯣꯇꯣ ꯇꯣꯡꯕꯕꯨ ꯀꯔꯤꯅꯣ ꯁꯨꯃꯥꯏꯅ ꯊꯥꯛ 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 ꯊꯥꯛꯅꯤ꯫ ꯒꯥꯔꯤ ꯗ꯭ꯔꯥꯏꯚꯔꯗꯨꯗ, "ꯑꯁ, ꯒꯥꯔꯤ ꯗ꯭ꯔꯥꯏꯚꯔ, ꯅꯪꯒꯤ ꯒꯥꯔꯤꯁꯦ ꯑꯝꯇ ꯈꯥꯝꯕꯤꯌꯣ, ꯑꯩ ꯃꯐꯝꯗꯨꯗ ꯌꯧꯔꯝꯃꯒꯦ" ꯍꯥꯏꯕꯗꯨꯒ ꯆꯞ ꯃꯥꯟꯅꯕ ꯐꯤꯕꯝ ꯑꯁꯤꯗ ꯀꯔꯤꯅꯣ? ꯀꯅꯥꯗ ꯇꯥꯏꯅꯔꯨꯒꯅꯤ? ꯇꯥꯏꯅꯔꯨꯕ ꯌꯥꯕ ꯅꯠꯇꯦꯗ꯫ ꯀꯔꯤꯅꯣ, ꯂꯨꯄꯥ ꯂꯥꯈ 1ꯔꯣꯝ ꯄꯤꯕ ꯒꯥꯔꯤ ꯑꯃ ꯂꯩꯔꯤꯕꯁꯤ ꯁ꯭ꯇꯦꯠ ꯑꯁꯤꯒꯤ ꯄꯕ꯭ꯂꯤꯛ ꯇ꯭ꯔꯥꯟꯁꯄꯣꯔꯠ ꯁꯤꯁꯇꯦꯝꯗ ꯐꯦꯜ ꯑꯣꯏꯕꯗꯒꯤꯅꯤ ꯍꯥꯏꯕꯗ ꯀꯔꯤꯒꯤ ꯍꯥꯏꯔꯣꯏꯗꯣꯏꯅꯣ? ꯀꯅꯥꯒꯨꯝꯕ ꯑꯃꯅ ꯇꯉꯥꯏ ꯐꯗꯕ ꯄꯣꯠ ꯑꯃ ꯂꯩꯔꯦꯅ ꯈꯜꯂꯁꯤ, ꯃꯗꯨꯒꯤ ꯀꯤꯂꯣꯃꯤꯇꯔ 3-4 ꯂꯥꯞꯄ ꯃꯐꯝꯗꯨ ꯆꯠꯀꯦ ꯍꯥꯏꯔꯒꯗꯤ ꯃꯥꯁꯨ ꯆꯠꯅꯕꯒꯤ ꯄꯥꯝꯕꯩꯗꯨꯗꯤ ꯀꯔꯤꯅꯣ? ꯃꯗꯨ ꯆꯠꯅꯅꯕꯒꯤ ꯄꯥꯝꯕꯩꯗꯨꯗꯤ ꯁꯤꯇꯤ ꯕꯁ ꯂꯩꯇꯦ, ꯄꯦꯁꯦꯟꯖꯔ ꯄꯨꯕ ꯑꯣꯇꯣ ꯔꯤꯛꯁꯣꯁꯨ ꯂꯩꯇꯦ, ꯚꯔꯥꯁꯨ ꯇꯥꯡꯉꯤ, ꯂꯝꯕꯤꯁꯨ ꯐꯠꯇꯦ꯫ ꯑꯗꯨ ꯑꯣꯏꯔꯗꯤ ꯒꯥꯔꯤ ꯃꯆꯥ ꯑꯃꯇꯪ ꯂꯩꯔꯗꯤ ꯀꯔꯤꯅꯣ, ꯃꯁꯤ ꯑꯩꯈꯣꯏꯅ ꯑꯗꯨꯝ ꯂꯩꯖꯕ ꯌꯥꯏꯗꯅ꯫ ꯅꯨꯃꯤꯠ ꯇꯥꯔꯛꯄꯗꯗꯤ ꯀꯔꯤꯅꯣ, ꯂꯥꯏꯟ ꯑꯌꯥꯝꯕꯁꯨ ꯑꯣꯇꯣ ꯔꯤꯛꯁꯣꯁꯨ ꯆꯦꯟꯗꯦ, ꯒꯥꯔꯤꯁꯨ ꯆꯦꯟꯗꯦ꯫ ꯅꯨꯃꯤꯗꯥꯡꯒꯤ ꯄꯨꯡ 6-5 ꯇꯥꯈ꯭ꯔꯗꯤ ꯑꯗꯨꯝ ꯒꯥꯔꯤꯁꯨ ꯑꯃꯠꯇ ꯂꯩꯇꯕ꯫ ꯍꯧꯖꯤꯛꯇꯤ ꯀꯔꯤꯅꯣ, ꯑꯉꯥꯡꯁꯤꯡꯁꯨ ꯇ꯭ꯌꯨꯁꯟ ꯆꯠꯄ ꯊꯤꯟꯅꯅꯕꯒꯤ, ꯁ꯭ꯀꯨꯜ ꯀꯥꯅꯅꯕꯒꯤ ꯅꯠꯇ꯭ꯔ ꯊꯕꯛ ꯑꯃ ꯆꯠꯅꯅꯕꯒꯤꯗꯃꯛ ꯃꯤꯌꯥꯝꯅ ꯄꯕ꯭ꯂꯤꯛ ꯇ꯭ꯔꯥꯟꯁꯄꯣꯔꯠꯀꯤ ꯃꯇꯦꯡ ꯐꯪꯗ꯭ꯔꯕꯅꯤꯅ ꯇꯉꯥꯏ ꯐꯗꯕ ꯀꯔꯤꯅꯣ, ꯌꯨꯝꯗ ꯒꯥꯔꯤ ꯑꯃꯗꯤ ꯊꯝꯗꯕꯗꯤ ꯌꯥꯔꯛꯇ꯭ꯔꯦꯗꯅ꯫ ꯒꯥꯔꯤ ꯂꯣꯏꯕ ꯍꯥꯏꯕꯁꯤꯃꯛꯇꯕꯨ ꯀꯔꯤꯅꯣ, ꯄꯣꯠꯇꯨꯃ ꯂꯩꯕꯗ ꯁꯦꯜ ꯈꯔ ꯆꯪꯕꯗꯨ ꯑꯗꯨ ꯈꯛꯇꯒꯤ ꯋꯥ ꯅꯠꯇꯦꯕ꯫ ꯑꯗꯨꯕꯨ ꯃꯦꯟꯇꯦꯅꯦꯟꯁ ꯇꯧꯕ ꯑꯃꯁꯨꯡ ꯃꯗꯨꯒꯤ ꯃꯃꯜ ꯇꯥꯡꯂꯕ ꯄꯦꯇ꯭ꯔꯣꯜ ꯅꯨꯃꯤꯠ ꯈꯨꯗꯤꯡꯒꯤ ꯍꯥꯞꯇꯕꯁꯨ ꯌꯥꯗꯦꯗꯣ꯫ ꯑꯗꯨꯗꯁꯨ ꯅꯠꯇꯕꯅꯤꯅ, ꯑꯁ, ꯄꯥꯝꯕꯩ ꯑꯃꯠꯇ ꯂꯩꯇ꯭ꯔꯕꯅꯤꯅ ꯑꯍꯦꯟꯕ ꯁꯦꯟꯐꯝ ꯃꯌꯥꯝ ꯑꯃ ꯆꯥꯗꯤꯡ ꯇꯧꯔꯒ ꯒꯥꯔꯤ ꯂꯩꯅꯔꯤꯕꯅꯤꯅꯦ ꯇꯧꯔꯤꯁꯦ꯫ ꯀꯩꯗꯧꯔꯒꯦ ꯒꯥꯡꯃꯩ? ꯉꯁꯤꯅ ꯑꯃꯨꯛ ꯀꯔꯤ ꯇꯣꯄꯤꯛꯇ ꯇꯧꯔꯒꯦ? ꯑꯁ, ꯁꯟꯇꯣꯁ, ꯈꯕꯔ ꯌꯦꯡꯕ ꯌꯥꯗꯦꯗ, ꯒꯥꯔꯤ ꯍꯨꯔꯥꯜꯂꯦ, ꯒꯥꯔꯤ ꯍꯨꯔꯥꯜꯂꯦ, ꯒꯥꯔꯤ ꯑꯗꯨ ꯁꯣꯁꯤꯌꯦꯜ ꯃꯤꯗꯤꯌꯥꯗ ꯒꯥꯔꯤ ꯍꯨꯔꯥꯜꯂꯦ, ꯒꯥꯔꯤ ꯍꯨꯔꯥꯜꯂꯦ꯫ ꯀꯔꯤꯅꯣ, ꯄꯨꯂꯤꯁꯅ ꯐꯥꯕꯤꯗ꯭ꯔꯦ, ꯑꯗꯨ ꯇꯧꯗ꯭ꯔꯦ꯫ ꯐꯅꯌꯥꯝꯁꯨ ꯐꯥꯔꯒꯁꯨ ꯑꯗꯨꯝ ꯄꯤꯕꯅꯦ, ꯑꯗꯨꯕꯨ ꯀꯔꯤꯅꯣ ꯈꯪꯗꯦ, ꯍꯨꯔꯥꯟꯕꯁꯤꯁꯨ ꯀꯔꯤꯅꯣ, ꯀꯥꯡ ꯃꯆꯥ ꯄꯣꯛꯄꯗꯣ ꯅꯨꯡꯇꯤꯒꯤ ꯄꯣꯛꯄ꯭ꯔꯥ ꯈꯪꯗꯦꯅꯦ꯫ ꯀꯔꯤꯅꯣ ꯈꯪꯗꯦ, ꯑꯁ, ꯀꯅꯥꯒꯨꯝꯕꯅ ꯒꯥꯔꯤꯗꯨꯀꯣ ꯂꯣꯟ ꯂꯧꯔꯒ ꯂꯩꯖꯕꯁꯨ ꯌꯥꯎꯔꯤ, ꯃꯔꯟ ꯃꯊꯨꯝ ꯀꯥꯏꯊꯣꯛꯂ ꯂꯩꯖꯕꯁꯨ ꯌꯥꯎꯔꯤ, ꯃꯔꯨꯞ ꯃꯄꯥꯡ ꯐꯥꯎꯔꯛꯄꯗꯒꯤ ꯁꯦꯟꯐꯝꯁꯤꯡ ꯑꯗꯨꯅ ꯒꯥꯔꯤ ꯑꯃꯇꯪ ꯂꯩꯖꯕꯁꯨ ꯌꯥꯎꯔꯤ꯫ ꯀꯅꯥꯒꯨꯝꯕ ꯅꯨꯡꯉꯥꯏ ꯌꯥꯏꯐꯕ ꯏꯃꯨꯡꯒꯤ ꯃꯤꯁꯤꯡꯗꯤ ꯒꯥꯔꯤ ꯃꯆꯥ ꯅꯠꯇ꯭ꯔꯕꯁꯨ ꯑꯇꯩ ꯃꯈꯜ ꯀꯌꯥꯒꯤ ꯒꯥꯔꯤꯁꯤꯡꯁꯨ ꯂꯣꯏꯅ ꯇꯣꯡꯕ ꯌꯥꯎꯏꯗꯣ꯫ ꯂꯥꯏꯔꯕ ꯃꯤꯌꯥꯝꯗꯤ ꯀꯔꯤꯅꯣ, ꯒꯥꯔꯤ ꯑꯃꯈꯛ ꯂꯩꯅꯕ ꯍꯣꯠꯅꯕꯗ ꯏꯃꯨꯡꯗꯨꯗ ꯑꯗꯨꯛꯀꯤ ꯃꯇꯤꯛ ꯋꯥꯏꯑꯦꯕ꯫ ꯒꯥꯔꯤꯗꯨ ꯍꯨꯔꯥꯟꯕꯤꯈ꯭ꯔꯗꯤ ꯀꯔꯤꯅꯣ ꯌꯦꯡꯉꯨꯗꯅ꯫ ꯒꯥꯔꯤ ꯑꯗꯨꯁꯨ ꯌꯥꯝꯅ ꯂꯨꯅ ꯇꯧꯔꯝꯃꯤ, ꯇꯛꯊꯣꯛꯄꯒ ꯅꯥꯟꯊꯣꯛꯄꯒ꯫ ꯃꯈꯣꯡꯗ ꯈꯨꯅꯤꯡ ꯀꯥꯏꯕꯗꯤ ꯇꯛꯇꯦ꯫ ꯒꯥꯔꯤꯒꯤ ꯆꯀꯥ ꯃꯣꯠꯄꯗꯨꯗꯤ ꯀꯤꯀꯥ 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 ꯂꯣꯏꯅ ꯇꯛꯄꯅꯤ ꯃꯅꯤꯄꯨꯔꯒꯤ ꯃꯤꯌꯥꯝꯅ ꯂꯩꯕꯁꯤꯡꯁꯤꯗꯤ꯫ ꯃꯃꯥꯏꯗ ꯀꯔꯤꯗ ꯃꯉꯛꯁꯝꯗ ꯃꯣꯠꯄꯗꯨꯗꯤ ꯆꯥꯝꯊꯣꯛꯄ ꯈꯣꯠꯇꯣꯛꯄꯒꯤ ꯋꯥ ꯂꯩꯇꯦ꯫ ꯑꯗꯨꯕꯨ ꯃꯥꯒꯤ ꯒꯥꯔꯤꯒꯤꯗꯤ ꯃꯁꯥꯗꯤ ꯀꯤꯀꯥ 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 ꯇꯛꯀꯅꯤ꯫ ꯒꯥꯔꯤꯗ ꯇꯣꯡꯂꯤꯕ ꯃꯤꯗꯨꯗꯤ ꯃꯣꯠꯂꯁꯨ ꯌꯥꯏ, ꯒꯥꯔꯤꯗꯨꯗꯤ ꯐꯖꯗꯕ ꯌꯥꯗꯦꯗꯅ꯫ ꯑꯗꯨ ꯒꯥꯔꯤꯗꯨ ꯂꯨꯅ ꯇꯧꯖꯕꯒꯤ ꯃꯑꯣꯡꯗꯣ ꯍꯥꯏꯕꯅꯤꯗ꯫ ꯅꯪꯅ ꯍꯥꯏꯕꯁꯤ ꯃꯁꯩ ꯇꯧꯏꯕ꯫ ꯆꯨꯝꯅ ꯍꯥꯏꯔꯁꯨ ꯌꯥꯏ꯫ ꯈꯨꯅꯤꯡ ꯀꯥꯏꯕ ꯈꯨꯅꯤꯡ ꯇꯛꯇꯤ ꯒꯥꯔꯤ ꯆꯀꯥ ꯇꯛꯑꯦ ꯍꯥꯏꯗꯨꯕꯨ꯫ ꯃꯥꯅꯤꯅꯦ ꯀꯔꯤꯅꯣ, ꯑꯗꯨ ꯌꯥꯝꯅ ꯂꯨꯔꯤꯕꯗꯤꯀꯣ꯫ ꯑꯁꯨꯛ ꯋꯥꯅ ꯒꯥꯔꯤ ꯑꯗꯨ ꯂꯩꯔꯨꯔ ꯍꯨꯔꯥꯟꯕꯤꯈꯤꯕꯒꯤ ꯊꯧꯗꯣꯛꯁꯤꯗ ꯃꯤꯁꯤꯡ ꯑꯗꯨꯅ, "ꯑꯁ, ꯀꯔꯤꯅꯣ ꯃꯈꯣꯡ ꯇꯤꯡꯊꯣꯛ ꯇꯤꯡꯊꯣꯛꯇꯨꯅ, ꯀꯔꯤꯔꯥ?" ꯁꯤ ꯀꯞꯄ ꯌꯥꯎꯕꯅꯤ꯫ ꯀꯔꯤꯅꯣ, ꯅꯍꯥꯟ ꯅꯣꯡꯃꯗꯤ ꯂꯩꯀꯥꯏ ꯑꯃꯗ ꯀꯔꯤꯅꯣ, ꯃꯤ ꯁꯤꯔꯕꯣꯏ ꯅꯤꯡꯗꯅ ꯃꯌꯥꯝ ꯆꯦꯟꯁꯤꯟꯅ ꯆꯦꯟꯁꯤꯟꯅ ꯌꯦꯡ, ꯀꯔꯤꯅꯣ ꯍꯥꯏꯔꯦ, ꯋꯥ ꯋꯥ ꯀꯞꯄꯦꯀꯣ꯫ ꯑꯗꯨꯒꯗꯤ ꯃꯥꯗꯤ ꯒꯥꯔꯤ ꯍꯨꯔꯥꯟꯈꯤꯕꯒꯤ ꯀꯞꯄ ꯑꯣꯏꯔꯦ꯫ ꯑꯗꯨ ꯃꯄꯨꯗꯨꯅ ꯍꯥꯏ ꯃꯥꯅ, "ꯀꯔꯤꯅꯣ, ꯒꯥꯔꯤꯒꯤ ꯆꯦꯗꯣ ꯑꯩꯒꯤ ꯌꯨꯝꯗ ꯂꯩꯍꯧꯔꯦ, ꯍꯨꯔꯥꯟꯕꯗꯗꯤ ꯅꯪꯒꯤ ꯒꯥꯔꯤ ꯆꯦ ꯌꯥꯎꯈꯤꯗꯕꯅꯦ, ꯑꯩꯒꯤ ꯒꯥꯔꯤꯒꯤ ꯆꯦꯁꯤꯁꯨ ꯌꯥꯎꯅ ꯍꯨꯔꯥꯟꯕꯤꯌꯣ, ꯍꯦꯜꯃꯦꯠꯁꯨ ꯂꯩꯍꯧꯔꯦ, ꯍꯦꯜꯃꯦꯠꯁꯤꯁꯨ ꯅꯪ ꯍꯨꯔꯥꯟꯕꯤꯌꯣ, ꯍꯦꯜꯃꯦꯠ ꯌꯥꯎꯗꯅ ꯒꯥꯔꯤ ꯊꯧꯔꯗꯤ ꯅꯪ ꯅꯨꯡꯉꯥꯏꯔꯣꯏꯌꯦ꯫" ꯁꯨꯃꯥꯏꯅ ꯀꯞꯇꯨꯅ ꯂꯩꯔꯝꯕꯁꯨ ꯌꯥꯎꯋꯦ꯫ ꯅꯪꯅ ꯃꯔꯣꯜ ꯑꯃ꯫ ꯑꯁꯦꯡꯕꯅꯤꯅꯦ, ꯀꯔꯤꯅꯣꯅꯦ? ꯌꯨꯝꯒꯤ ꯃꯥꯡꯒꯣꯜꯗ ꯊꯝꯕ ꯒꯥꯔꯤ ꯑꯍꯤꯡꯗ ꯍꯨꯔꯥꯜꯂꯤꯁꯤ ꯀꯌꯥꯝ ꯌꯥꯝꯃꯦ꯫ ꯀꯅꯥꯃꯠꯇ ꯒꯥꯔꯤꯗꯣ ꯃꯥꯡꯒꯣꯜꯗ ꯑꯝꯇ ꯊꯝꯅꯗ꯭ꯔꯦ ꯍꯧꯖꯤꯛꯇꯤ꯫ ꯈꯔ ꯍꯨꯔꯥꯟ ꯆꯤꯟꯊꯤ ꯇꯧꯗꯕ ꯃꯐꯝꯗꯗꯤꯀꯣ, ꯑꯁ, ꯃꯥꯡꯒꯣꯜꯗ ꯒꯥꯔꯤ ꯊꯝꯕꯗ ꯑꯩꯅ ꯄꯥꯈꯠ ꯄꯤꯕꯁꯦ, ꯑꯁ, ꯀꯔꯤꯅꯣꯅꯦ, ꯈꯔ ꯑꯃꯗꯤ ꯊꯣꯡꯒꯥꯟ ꯃꯌꯥꯗ ꯂꯩꯕ, ꯀꯔꯤꯅꯣ, ꯃꯈꯣꯏꯒꯤ ꯁꯪꯒꯣꯏꯗꯒ ꯐꯤꯅ ꯀꯨꯞꯁꯜꯂ ꯊꯝꯕꯁꯨ ꯌꯥꯎꯋꯦ꯫ ꯁꯣꯏꯗꯅ ꯍꯨꯔꯥꯟꯕꯁꯤꯡꯅ ꯍꯨꯔꯥꯟꯈ꯭ꯔꯗꯧꯅꯦꯕ꯫ ꯍꯨꯔꯥꯟꯕꯁꯤꯡꯁꯤꯅ ꯃꯈꯣꯏꯒꯤ ꯏꯃꯨꯡꯗ ꯒꯥꯔꯤ ꯂꯩ ꯍꯥꯏꯕꯁꯦ ꯑꯌꯨꯛ ꯅꯨꯡꯊꯤꯟꯗ ꯆꯠꯂ ꯀꯣꯏꯌꯦꯡ ꯌꯦꯡꯕ꯭ꯔꯥ ꯈꯪꯗꯦ꯫ ꯄꯣꯠ ꯑꯃꯈꯛ ꯂꯩꯅꯅꯕꯒꯤ, ꯑꯁ, ꯀꯔꯤꯅꯣ, ꯉꯥꯏꯍꯥꯛꯇꯪ ꯈꯥꯝꯂꯒ ꯊꯝꯃꯝꯕꯗꯁꯨ ꯃꯄꯨꯗꯨꯅ ꯄꯣꯠ ꯂꯩꯔꯤꯉꯩꯗ ꯒꯥꯔꯤꯗꯣ ꯑꯗꯨꯝ ꯈꯨꯗꯛꯇ ꯊꯧꯈꯤꯕꯁꯨ ꯑꯗꯨꯝ ꯌꯥꯎꯔꯤꯅꯤꯅꯦ꯫ ꯂꯧ ꯎꯕ ꯃꯤꯅ ꯀꯔꯤꯅꯣ, ꯃꯥꯒꯤ ꯂꯧ ꯌꯦꯡꯕ ꯂꯥꯛꯄꯗ ꯂꯧ ꯃꯄꯥꯟꯗ ꯒꯥꯔꯤ ꯊꯝꯃꯝꯃꯦ, ꯑꯗꯨꯒ ꯂꯧ ꯄꯨꯗꯨꯅ ꯀꯔꯤꯅꯣ ꯂꯧ ꯃꯌꯥꯏꯗ ꯂꯩꯔꯦ, ꯑꯗꯨ ꯅꯨꯄꯥꯗꯨꯅ ꯒꯥꯔꯤ ꯊꯧꯔ ꯆꯠꯈ꯭ꯔꯦ꯫ ꯂꯧꯄꯨꯗꯨꯅ ꯂꯧꯕꯨꯛꯇꯒꯤ ꯀꯥꯈꯠꯅꯕ ꯍꯣꯠꯅꯕꯗꯗꯤ ꯍꯨꯔꯥꯟꯕꯗꯨꯗꯤ ꯑꯥ ꯌꯧꯈ꯭ꯔꯦ꯫ ꯑꯁ, ꯍꯧꯖꯤꯛꯇꯤ ꯀꯔꯤꯅꯣ, ꯒꯥꯔꯤ ꯍꯨꯔꯥꯟꯕꯒꯤ ꯚꯤꯗꯤꯑꯣ ꯐꯨꯇꯦꯖ ꯃꯌꯥꯝꯁꯤꯅ ꯁꯣꯁꯤꯌꯦꯜ ꯃꯦꯗꯤꯌꯥꯗ ꯀꯣꯏꯆꯥꯏ ꯆꯥꯏꯔꯦ꯫ ꯁꯟꯇꯣꯁ, CCTVꯒꯤ ꯅꯪ ꯑꯁꯦꯡꯕ ꯃꯔꯝ ꯈꯪꯉꯕ꯭ꯔꯣ? ꯈꯪꯗꯦ꯫ ꯀꯔꯤꯅꯣ? CCTVꯗꯤ ꯐꯠꯇꯕ ꯇꯧꯕ, ꯑꯗꯨꯒ ꯑꯩꯈꯣꯏꯗ ꯋꯤꯠꯅꯦꯁ ꯃꯌꯥꯝꯗꯣ CCTVꯅ ꯔꯦꯀꯣꯔꯗ ꯇꯧꯗꯣꯏꯅꯤ ꯀꯩꯅꯣ꯫ ꯑꯁ, ꯑꯗꯨ ꯈꯛꯇꯒꯤ ꯅꯠꯇꯦꯗ꯫ CCTV ꯍꯥꯏꯕꯗꯤꯀꯣ, CCTV ꯃꯇꯂꯕ ꯍꯨꯔꯥꯟꯕ ꯌꯦꯡꯅꯕ ꯍꯥꯏꯕꯅꯤ꯫ ꯍꯥ? ꯀꯩꯅꯣ ꯍꯨꯔꯥꯟꯕ ꯌꯦꯡꯅꯕ ꯍꯥꯏꯗꯤ? CCTVꯗꯤꯀꯣ, ꯃꯥꯗꯤ ꯀꯔꯤꯅꯣ, ꯍꯨꯔꯥꯟꯕꯗꯨꯅ ꯃꯇꯧ ꯀꯔꯝꯅ ꯍꯨꯔꯥꯜꯂꯤ, ꯃꯥꯅ ꯀꯃꯥꯏꯅ ꯄꯨꯈꯤꯅ ꯌꯥꯝꯅ ꯆꯥꯛꯅ ꯌꯦꯡꯍꯧꯅꯕ ꯃꯌꯥꯝꯗ ꯁꯨꯝ ꯎꯠꯅꯕꯅꯦꯕ꯫ CCTVꯗ ꯌꯦꯡꯂꯒ ꯉꯁꯤ ꯐꯥꯎꯕ ꯀꯅꯥ ꯐꯥꯏ ꯍꯥꯏꯕꯁꯦ ꯄꯥꯛ ꯇꯥꯗꯕꯅꯤ꯫ ꯀꯔꯤꯅꯣ, CCTVꯗ ꯎꯕ ꯃꯤꯗꯨꯗꯤ ꯀꯔꯤꯅꯣ, ꯃꯔꯤꯡ ꯃꯔꯥꯡꯒꯤ ꯃꯔꯤꯡ ꯃꯔꯥꯡ, ꯀꯅꯥꯅꯣꯁꯨ ꯈꯪꯗꯦ, ꯀꯔꯤꯅꯣꯁꯨ ꯈꯪꯗꯦ꯫ ꯍꯣꯏ, ꯀꯅꯥꯅꯣ ꯂꯩ ꯍꯨꯔꯥꯟꯕ ꯑꯃꯅꯤꯗꯤ ꯒꯝꯂꯥꯗ ꯀꯔꯤ ꯂꯩ ꯍꯨꯔꯥꯜꯂꯨꯕꯗ ꯑꯃꯨꯛ ꯊꯤꯜꯂꯛꯄꯁꯨ ꯌꯥꯎꯏꯀꯣ꯫ ꯑꯗꯨꯗꯤ ꯒꯥꯔꯤ ꯅꯝꯕꯔ ꯈꯪꯈꯤꯕꯗꯒꯤꯅꯤꯗ꯫ ꯀꯔꯤꯅꯣ, ꯍꯧꯖꯤꯛꯇꯤ CCTVꯗ ꯁꯣꯁꯤꯌꯦꯜ ꯃꯦꯗꯤꯌꯥꯗꯁꯨ ꯃꯌꯥꯝ ꯑꯃ ꯊꯥꯒꯠꯅꯔꯤ, ꯑꯗꯨꯕꯨ ꯍꯨꯔꯥꯟꯕꯗ ꯆꯦꯟꯅꯕ ꯃꯤꯑꯣꯏꯁꯤꯡꯗꯨ ꯄꯨꯂꯤꯁꯅ ꯐꯥꯕꯗꯤ ꯉꯝꯗꯦꯗꯅ꯫ ꯇꯁꯦꯡꯅ ꯍꯥꯏꯔꯕꯗ ꯄꯨꯂꯤꯁꯅ ꯐꯥꯕ ꯉꯝꯗꯕ꯭ꯔꯥ, ꯅꯠꯇ꯭ꯔꯒ ꯃꯈꯣꯏꯅ ꯐꯥꯔꯣꯏꯅ ꯐꯥꯗ꯭ꯔꯤꯕ꯭ꯔꯥꯅ ꯃꯤꯅ ꯃꯔꯥꯜ ꯁꯤꯕꯁꯨ ꯌꯥꯎꯏ꯫ ꯄꯨꯂꯤꯁ ꯑꯣꯏꯔꯨꯕꯅꯤꯅ ꯄꯨꯂꯤꯁꯀꯤ ꯃꯔꯝꯗ ꯉꯥꯡꯉꯛꯄꯗꯨꯗꯤ ꯈꯨꯗꯧ ꯁꯥꯎꯒꯠꯄꯒꯤ ꯋꯥꯅꯤꯗ꯫ ꯑꯁ, ꯑꯗꯨꯒꯤꯗꯤ ꯀꯔꯤꯁꯨ ꯈꯜꯂꯨꯅꯨꯁꯤ꯫ ꯑꯍꯜ ꯂꯃꯟꯁꯤꯡꯅ ꯍꯥꯏꯔꯤꯗꯨꯗꯤ, "ꯈꯨꯖꯥꯏ ꯃꯄꯨ ꯐꯥꯗꯣꯛ ꯇꯥꯏ" ꯍꯥꯏꯕꯒꯨꯝꯅ ꯅꯨꯡꯊꯤꯜ ꯄꯨꯕꯣꯞꯇ ꯅꯠꯇ꯭ꯔꯒ ꯅꯨꯃꯤꯗꯥꯡꯗ ꯍꯨꯔꯥꯟꯈꯤꯕ ꯒꯥꯔꯤꯁꯤꯡ ꯑꯗꯨꯒꯤ ꯈꯣꯡꯒꯨꯜ ꯂꯤꯕꯤꯅꯅꯕ ꯄꯨꯂꯤꯁꯇ ꯋꯥꯀꯠꯅꯩ꯫ ꯑꯗꯨꯕꯨ ꯄꯨꯂꯤꯁꯅ ꯆꯦꯛꯁꯤꯟꯗꯦ ꯍꯥꯏꯕꯒꯤ ꯃꯤꯆꯩ ꯇꯥꯕ, ꯑꯗꯨ ꯒꯥꯔꯤ ꯐꯪꯅꯕꯒꯤ ꯊꯕꯛꯇꯤ ꯅꯤꯡꯊꯤꯅ ꯂꯧꯈꯠꯄꯤꯗꯦꯅ ꯃꯌꯥꯝꯅ ꯍꯥꯏ꯫ ꯍꯨꯔꯥꯟꯕꯗꯨꯅ ꯂꯣꯠꯀꯦ ꯌꯥꯎꯅ ꯂꯣꯠꯈ꯭ꯔꯕꯗ ꯄꯨꯂꯤꯁꯅ ꯀꯗꯥꯏꯗ ꯊꯤꯔꯨꯗꯣꯏꯅꯣ? ꯃꯗꯨꯁꯨ ꯌꯥꯝꯅ ꯂꯨꯏ꯫ ꯑꯗꯨꯕꯨ ꯄꯨꯂꯤꯁꯅ ꯁꯨꯡꯐꯥꯃꯛꯇꯤ ꯐꯥꯗ꯭ꯔꯦ ꯍꯥꯏꯕꯗꯤ ꯌꯥꯗꯦ꯫ ꯍꯨꯔꯥꯟꯕꯒꯤ ꯇꯣꯉꯥꯟ ꯇꯣꯉꯥꯟꯕ ꯒꯦꯡ ꯈꯨꯄꯨ ꯀꯌꯥ ꯄꯨꯂꯞ ꯄꯨꯂꯞ ꯐꯥꯗꯅ ꯄꯨꯂꯤꯁꯅ ꯃꯤꯌꯥꯝꯗ ꯒꯥꯔꯤ ꯁꯤꯟꯅꯕꯁꯨ ꯀꯌꯥꯃꯔꯨꯝ ꯌꯥꯎꯔꯤꯕꯁꯤꯗꯤ꯫ ꯑꯗꯨꯕꯨ ꯍꯨꯔꯥꯟꯕꯁꯤꯡ ꯑꯗꯣ ꯄꯨꯂꯤꯁꯅ ꯐꯥꯅꯅꯕ ꯑꯗꯨꯝ ꯍꯣꯠꯅꯕꯅꯤ꯫ ꯆꯨꯝꯃꯤ, ꯄꯨꯂꯤꯁꯅ ꯈꯔ ꯍꯦꯟꯅ ꯍꯣꯠꯅꯔꯕꯗꯤ ꯃꯗꯣ ꯍꯦꯟꯅ ꯐꯥꯅꯅꯕ ꯊꯧꯗꯥꯡ ꯃꯁꯥꯒꯤ ꯇꯧꯐꯝ ꯊꯣꯛꯄ ꯇꯧꯕ ꯌꯥꯏ꯫ ꯍꯣꯏ, ꯄꯨꯂꯤꯁ ꯍꯥꯏꯕꯁꯤ ꯑꯃꯒꯤ ꯑꯃꯒ ꯂꯩꯔꯤꯕ ꯁ꯭ꯇꯦꯁꯟꯗ ꯂꯩꯔꯤꯕ ꯃꯗꯨꯒꯤ ꯊꯧꯗꯥꯡꯁꯤꯡ ꯑꯁꯤ ꯈꯔ ꯈꯔ ꯍꯟꯊꯅ ꯂꯧꯅꯕꯒꯤ ꯃꯑꯣꯡ ꯌꯥꯎꯕꯗꯨꯅꯅꯤ ꯃꯤꯌꯥꯝꯅ ꯂꯥꯟꯅ ꯎꯔꯛꯏꯁꯦ꯫ ꯑꯗꯨꯕꯨ ꯌꯥꯔꯤꯕ ꯃꯈꯩꯗꯤ ꯄꯨꯂꯤꯁꯅꯁꯨ ꯄꯨꯂꯤꯁꯀꯤ ꯃꯊꯧ ꯇꯧꯕ, ꯃꯤꯌꯥꯝꯅꯁꯨ ꯃꯁꯥꯒꯤ ꯆꯦꯛꯁꯤꯟꯐꯝ ꯊꯣꯛꯄ ꯆꯦꯛꯁꯤꯟꯕ꯫ ꯁꯝꯅ ꯍꯥꯏꯔꯕꯗ, ꯒꯥꯔꯤ ꯑꯃ ꯂꯩꯔꯕꯗꯤ, ꯒꯥꯔꯤꯗꯨ ꯂꯩꯔꯒꯗꯤ ꯒꯥꯔꯤꯗꯨꯒꯤ ꯏꯟꯁꯨꯔꯦꯟꯁ ꯍꯥꯏꯕꯁꯦ ꯌꯥꯎꯒꯗꯕꯅꯤ꯫ ꯏꯟꯁꯨꯔꯦꯟꯁ ꯌꯥꯎꯔꯕꯗꯤ ꯒꯥꯔꯤꯗꯨ ꯃꯥꯡꯈ꯭ꯔꯕꯁꯨ, ꯒꯥꯔꯤꯗꯨ ꯑꯍꯟꯕꯃꯛ ꯅꯠꯇ꯭ꯔꯁꯨ, ꯃꯥꯅ ꯂꯩꯔꯨꯕ ꯊꯥ ꯑꯗꯨꯗꯒꯤ ꯌꯦꯡꯂꯒ ꯅꯨꯃꯤꯠ ꯈꯥꯏꯗꯣꯛꯈ꯭ꯔꯒ ꯊꯥ 3-4 ꯁꯨꯔꯦꯅ ꯈꯜꯂꯣ, ꯑꯗꯨ ꯑꯣꯏꯔꯒꯗꯤ ꯊꯥ 3-4ꯗ ꯃꯥꯏ ꯃꯃꯜꯗꯨ ꯀꯌꯥ ꯄꯤꯒꯅꯤ? ꯆꯍꯤ ꯑꯃ ꯁꯨꯔꯦꯅ ꯈꯜꯂꯣ, ꯆꯍꯤ ꯑꯃꯗ ꯒꯥꯔꯤꯗꯨꯒꯤ ꯃꯃꯜ ꯀꯌꯥ ꯄꯤꯐꯝ ꯊꯣꯛꯏ ꯍꯥꯏꯔꯒ ꯃꯗꯣ ꯏꯟꯁꯨꯔꯦꯟꯁꯅ ꯒꯥꯔꯤ ꯑꯗꯨ ꯍꯟꯖꯜꯂꯦꯕ꯫ ꯑꯗꯨ ꯑꯣꯏꯔꯒꯗꯤ ꯌꯦꯡꯉꯨ, ꯑꯩꯈꯣꯏ ꯁꯤꯗꯗꯤ ꯒꯥꯔꯤ ꯑꯆꯧꯕ ꯂꯩ, ꯒꯥꯔꯤ ꯃꯆꯥ ꯂꯩ, ꯏꯟꯁꯨꯔꯦꯟꯁ ꯌꯥꯎꯕꯁꯤ ꯇꯉꯥꯏꯐꯗꯅ ꯒꯥꯔꯤ ꯑꯆꯧꯕ ꯅꯠꯇꯅ ꯍꯧꯖꯤꯛꯇꯤ ꯊꯣꯏꯅ ꯂꯩꯇꯦ꯫ ꯒꯥꯔꯤ ꯑꯆꯧꯕ ꯑꯍꯟꯕ ꯇꯣꯡꯉꯤꯕꯁꯤꯡ ꯑꯁꯤꯁꯨꯅꯦ, ꯆꯍꯤ ꯑꯃꯒꯤ ꯏꯟꯁꯨꯔꯦꯟꯁꯇꯨ ꯌꯥꯎꯔꯒ ꯃꯊꯪꯒꯤ ꯆꯍꯤꯗꯗꯤ ꯏꯟꯁꯨꯔꯦꯟꯁꯇꯨ ꯑꯗꯨꯝ ꯇꯣꯛꯊꯣꯛꯈ꯭ꯔꯦ꯫ ꯃꯗꯨꯗꯒꯤꯗꯤ ꯒꯥꯔꯤ ꯃꯥꯡꯉꯦ ꯍꯥꯏꯔꯅꯤ, ꯃꯥ ꯀꯔꯤꯝꯇ ꯐꯪꯅꯤꯡꯉꯥꯏ ꯂꯩꯇ꯭ꯔꯦ꯫ ꯏꯟꯁꯨꯔꯦꯟꯁ ꯌꯥꯎꯕꯗꯤ ꯒꯥꯔꯤ ꯈꯦꯠꯇꯠꯂꯦꯅ ꯈꯜꯂꯣ, ꯊꯦꯡꯖꯜꯂꯦꯅ ꯈꯜꯂꯣ, ꯏꯟꯁꯨꯔꯦꯟꯁꯅ ꯁꯦꯝꯒꯗꯧꯔꯤꯕꯅꯤ꯫ ꯑꯁ, ꯑꯗꯨꯗꯤ ꯌꯥꯝꯅ ꯐꯩꯅꯦꯀꯣ ꯁꯟꯇꯣꯁ꯫ ꯑꯩꯗꯤ ꯃꯗꯨꯒꯤ ꯒꯥꯔꯤ ꯑꯆꯧꯕꯒꯤ ꯅꯤꯌꯣꯝꯗꯨꯗꯤ ꯈꯪꯗꯦꯅꯦ꯫ ꯑꯁ, ꯑꯩꯗꯤ ꯍꯌꯦꯡ ꯀꯥꯔ ꯑꯃ ꯀꯔꯤꯅꯣ ꯇꯃꯦꯡꯂꯣꯡ ꯆꯠꯅꯕ ꯑꯩꯅ ꯂꯩꯔꯗꯤꯀꯣ, ꯑꯩꯗꯤ ꯆꯍꯤ ꯈꯨꯗꯤꯡꯒꯤ ꯑꯗꯨꯗꯤ ꯑꯩꯗꯤ ꯏꯟꯁꯨꯔꯦꯟꯁ ꯌꯥꯎꯕ ꯇꯥꯔꯦꯗꯅ꯫ ꯑꯗꯨꯅꯤꯅꯦ, ꯏꯟꯁꯨꯔꯦꯟꯁ ꯌꯥꯎꯔꯗꯤ ꯒꯥꯔꯤꯗꯨ ꯃꯥꯡꯈ꯭ꯔꯁꯨ, ꯃꯆꯥ ꯑꯣꯏꯔꯣ ꯑꯆꯧꯕ ꯑꯣꯏꯔꯣ, ꯒꯥꯔꯤꯗꯨ ꯐꯪꯒꯗꯧꯔꯤꯕꯅꯤ꯫ ꯃꯄꯨꯗꯨꯅ ꯃꯈꯣꯡ ꯊꯤꯟꯗꯅ ꯀꯞꯄꯤꯗꯨ ꯃꯍꯥꯛ ꯒꯥꯔꯤꯗꯨ ꯁꯦꯀꯦꯟ ꯍꯦꯟ ꯂꯩꯕ ꯅꯠꯇ꯭ꯔꯒ ꯏꯟꯁꯨꯔꯦꯟꯁ ꯌꯥꯎꯗꯕ ꯑꯗꯨꯒꯨꯝꯕ ꯀꯌꯥ ꯂꯩꯕꯗꯒꯤꯅꯤ꯫ ꯑꯁ, ꯑꯩ ꯉꯁꯤꯗꯤ ꯄꯔꯥ ꯑꯃ ꯐꯥꯔꯦꯗꯅ꯫ ꯌꯥꯝꯅ ꯅꯨꯡꯉꯥꯏꯀꯣ ꯅꯪꯒꯤ ꯉꯁꯤꯒꯤ ꯋꯥꯔꯤꯁꯦ꯫ ꯄꯨꯂꯤꯁꯀꯤ ꯊꯧꯗꯥꯡꯁꯦ ꯌꯥꯝꯅ ꯆꯥꯎꯏ꯫ ꯃꯤꯌꯥꯝꯕꯨ ꯏꯪ ꯇꯞꯅ ꯑꯃꯗꯤ ꯅꯨꯡꯉꯥꯏ ꯌꯥꯏꯐꯅ ꯂꯩꯍꯟꯕ ꯍꯥꯏꯕꯁꯦ ꯄꯨꯂꯤꯁꯀꯤ ꯊꯧꯗꯥꯡ꯫ ꯁꯨꯞꯅꯒꯤ ꯒꯥꯔꯤ ꯍꯨꯔꯥꯟꯕꯒꯤ ꯋꯥꯀꯠ ꯑꯃ ꯂꯥꯛꯄꯗ ꯒꯥꯔꯤ ꯑꯗꯨ ꯀꯗꯥꯏꯋꯥꯏꯗ ꯂꯩꯔꯝꯒꯗꯒꯦ ꯍꯥꯏꯕꯁꯤ ꯃꯤꯌꯥꯝꯅ ꯋꯥꯈꯜꯅ ꯁꯥꯒꯠꯂ ꯑꯗꯨꯝ ꯈꯪꯕ ꯉꯝꯂꯦ꯫ ꯇꯧꯕꯗꯗꯤ ꯒꯥꯔꯤ ꯑꯗꯨ ꯊꯤꯕ ꯆꯪꯕꯗ ꯃꯤꯆꯝ ꯃꯤꯌꯥꯝ ꯈꯨꯗꯣꯡꯆꯥꯗꯕ ꯀꯌꯥ ꯃꯥꯌꯣꯛꯅꯔꯤ꯫ ꯍꯧꯖꯤꯛꯇꯤ ꯍꯣꯟꯗꯥ ꯑꯦꯛꯇꯤꯚꯥ ꯑꯃꯁꯨꯡ ꯕꯨꯂꯦꯠ ꯃꯣꯇꯣꯔ ꯁꯥꯏꯀꯜ ꯑꯅꯤꯃꯛꯁꯤ ꯍꯨꯔꯥꯟꯕꯗꯤ ꯌꯥꯝꯅ ꯂꯥꯏꯕ ꯒꯥꯔꯤ ꯑꯃꯅꯤ꯫ ꯒꯥꯔꯤ ꯑꯆꯧꯕꯁꯨ ꯑꯗꯨꯝ ꯃꯉꯥꯏ꯫ ꯒꯥꯔꯤ ꯍꯨꯔꯥꯟꯕꯒꯤ ꯄꯥꯎꯗꯤ ꯑꯗꯨꯃꯛ ꯂꯩ꯫ ꯑꯌꯥꯝꯕꯅ ꯒꯥꯔꯤ ꯍꯨꯔꯥꯜꯂꯤꯁꯤ ꯑꯦꯛꯇꯤꯚꯥ ꯉꯥꯛꯇꯅꯤ ꯍꯨꯔꯥꯜꯂꯤꯁꯤ꯫ ꯑꯗꯨꯒ ꯃꯌꯥꯝꯅ ꯍꯥꯏꯅꯔꯤꯕ ꯕꯨꯂꯦꯠ ꯃꯣꯇꯣꯔ ꯁꯥꯏꯀꯜ, ꯃꯁꯤꯅꯤ ꯌꯥꯝꯅ ꯇꯣꯏꯅ ꯇꯥꯔꯛꯂꯤꯁꯤ꯫ ꯐꯤꯚꯝ ꯑꯁꯤꯗ ꯅꯣꯡꯃ ꯅꯣꯡꯃꯒꯤ ꯍꯦꯟꯖꯜꯂꯛꯇꯨꯅ ꯂꯥꯏꯔꯕ ꯀꯌꯥꯒꯤ ꯊꯃꯣꯏꯗꯤ ꯁꯣꯛꯍꯜꯂꯦ꯫ ꯊꯧꯗꯣꯛ ꯑꯁꯤꯅ ꯀꯔꯤꯒꯨꯝꯕ ꯃꯇꯝꯗ ꯒꯥꯔꯤ ꯍꯨꯔꯥꯟꯕ ꯑꯃ ꯁꯣꯏꯕꯗꯒꯤ ꯐꯥꯕꯗ ꯃꯣꯕ ꯂꯤꯟꯆꯤꯡꯗ ꯃꯤꯑꯣꯏ ꯑꯗꯨꯗ ꯇꯥꯏꯅꯗꯨꯅ ꯃꯌꯥꯝ ꯆꯪꯗꯨꯅ ꯃꯀꯣꯛ ꯊꯨꯒꯥꯏꯕꯤꯗꯨꯅ ꯃꯤꯌꯥꯝ ꯃꯥꯡꯗ ꯆꯩꯅ ꯌꯣꯠꯅ ꯀꯟꯗꯨꯅ ꯍꯥꯠꯄꯒꯤ ꯊꯧꯗꯣꯛ ꯀꯌꯥꯃꯔꯨꯝ ꯊꯣꯛꯂꯤꯕꯅꯤ꯫ ꯃꯁꯤꯗ ꯃꯤꯌꯥꯝ ꯄꯨꯝꯅꯃꯛꯀꯤ ꯃꯣꯕ ꯂꯤꯟꯆꯤꯡ ꯊꯣꯛꯅꯕꯒꯤ ꯑꯆꯧꯕ ꯊꯧꯗꯣꯛ ꯑꯗꯨꯒꯤ ꯗꯥꯏꯇ ꯑꯃꯁꯨ ꯑꯣꯏꯔꯤ꯫ ꯃꯈꯣꯏꯕꯨ ꯂꯥꯛꯁꯤꯟꯕꯗ ꯍꯥꯏꯕꯁꯤ ꯄꯨꯂꯤꯁꯅ ꯂꯥꯛꯁꯤꯟꯒꯗꯕꯅꯤ꯫ ꯑꯗꯨꯕꯨ ꯄꯨꯂꯤꯁꯅ ꯊꯦꯡꯅꯍꯧꯗꯕꯁꯨ ꯌꯥꯎꯏ꯫ ꯅꯣꯡ ꯐꯥꯗꯣꯛ ꯇꯥꯟꯖꯥ ꯆꯥꯕꯗꯒꯤ ꯒꯥꯔꯤ ꯍꯨꯔꯥꯟꯕ ꯐꯥꯕꯈꯛ ꯅꯠꯇꯅ ꯅꯨꯃꯤꯠ ꯈꯨꯗꯤꯡꯒꯤ ꯃꯈꯣꯏꯒꯨꯝꯕ ꯀꯌꯥꯁꯤ ꯐꯥꯅꯅꯕꯒꯤꯗꯃꯛ ꯑꯈꯟꯅꯕ ꯄꯨꯂꯤꯁꯀꯤ ꯇꯤꯝ ꯑꯃ ꯃꯊꯧ ꯇꯧꯍꯟꯕꯗꯤ ꯇꯉꯥꯏꯐꯗꯕꯅꯤ꯫ ꯑꯗꯨꯕꯨ ꯃꯁꯤꯗꯤ ꯍꯣꯝ ꯗꯤꯄꯥꯔꯠꯃꯦꯟꯠꯅ ꯇꯧꯔꯛꯀꯗꯕꯅꯤ꯫ ꯄꯨꯂꯤꯁ ꯑꯩꯈꯣꯏꯅ ꯇꯧꯅꯤꯡꯉꯦ ꯍꯥꯏꯗꯨꯅ ꯇꯧꯕꯁꯨ ꯌꯥꯗꯦ꯫ ꯃꯀꯣꯛ ꯊꯣꯡꯕ ꯄꯨꯂꯤꯁꯀꯤ ꯂꯩꯔꯤꯕ ꯍꯣꯝ ꯗꯤꯄꯥꯔꯠꯃꯦꯟꯠ ꯑꯗꯨꯒ ꯂꯩꯔꯤꯕꯁꯤꯡ ꯑꯁꯤꯅ ꯑꯁꯤꯒꯨꯝꯕ ꯄꯨꯂꯤꯁ ꯐꯣꯔꯁ, ꯍꯥꯏꯕꯗꯤ ꯒꯥꯔꯤ ꯍꯨꯔꯥꯟꯕ ꯈꯛꯇꯒꯤ ꯃꯔꯤ ꯂꯩꯅꯕ ꯄꯨꯂꯤꯁ ꯐꯣꯔꯁ ꯑꯃ ꯁꯦꯝꯃꯒ ꯍꯨꯔꯥꯟꯒꯜꯂꯤꯕ ꯃꯔꯨꯑꯣꯏꯅ ꯏꯝꯐꯥꯜ ꯃꯌꯣꯟ ꯑꯃꯗꯤ ꯈꯔ ꯈꯔ ꯗꯤꯁꯇ꯭ꯔꯤꯛ ꯗꯤꯁꯇ꯭ꯔꯤꯛꯀꯤ ꯂꯩꯔꯤꯕ ꯀꯩꯊꯦꯜ ꯃꯆꯥ ꯃꯆꯥ, ꯁꯤꯇꯤ ꯃꯆꯥ ꯃꯆꯥ ꯂꯩꯔꯤꯕꯁꯤꯡ ꯑꯁꯤꯗꯁꯨ ꯃꯤꯠꯌꯦꯡ ꯆꯪꯍꯟꯅꯕꯒꯤ ꯑꯗꯨꯒꯨꯝꯕ ꯗꯥꯏꯇ ꯑꯃꯗꯤ ꯂꯧꯐꯝ ꯊꯣꯛꯏ꯫ ꯑꯁ, ꯌꯥꯝꯅ ꯆꯨꯝꯃꯤꯅꯦ ꯀꯔꯤꯅꯣ ꯅꯪꯅ ꯍꯥꯏꯕꯗꯨꯕꯣ꯫ ꯃꯅꯤꯄꯨꯔ ꯄꯨꯂꯤꯁꯀꯤ ꯃꯀꯣꯛ ꯊꯣꯡꯕ ꯑꯣꯐꯤꯁꯥꯔꯁꯤꯡ ꯀꯣꯛ ꯆꯨꯡꯁꯤꯟꯅꯕꯤꯌꯣ꯫ ꯃꯌꯥꯏ ꯀꯥꯕ ꯗ꯭ꯔꯒ ꯐꯥꯕꯗ ꯃꯤꯠꯌꯦꯡ ꯊꯝꯕꯒꯨꯝꯅ ꯀꯔꯤꯅꯣ, ꯒꯥꯔꯤ ꯍꯨꯔꯥꯟꯕꯁꯤꯡꯁꯨ ꯐꯥꯅꯅꯕꯒꯤ ꯃꯤꯠꯌꯦꯡ ꯆꯪꯕꯤꯌꯣ, ꯁꯨꯝꯅ ꯍꯥꯏꯕ ꯇꯥꯔꯦꯅꯦ꯫ ꯃꯁꯤ ꯈꯛꯇ ꯅꯠꯇꯦ, ꯗ꯭ꯔꯒꯀꯤꯁꯨ ꯇꯣꯉꯥꯟ ꯇꯣꯉꯥꯟꯕ ꯗꯤꯁꯇ꯭ꯔꯤꯛ ꯈꯨꯗꯤꯡꯃꯛꯀꯤ ꯁꯦꯜ ꯊꯝꯗꯕ ꯌꯥꯗꯦ꯫ ꯗ꯭ꯔꯒꯀꯤꯁꯨ ꯗ꯭ꯔꯒ ꯑꯦꯗꯤꯛ ꯑꯣꯏꯔꯕꯁꯤꯡ ꯗꯤꯁꯇ꯭ꯔꯤꯛ ꯈꯨꯗꯤꯡꯃꯛꯀꯤ ꯗ꯭ꯔꯒ ꯀꯅꯥꯅ ꯆꯥꯔꯤꯕꯒꯦ, ꯗ꯭ꯔꯒ ꯆꯥꯕ ꯃꯤ ꯀꯌꯥꯝ ꯂꯩꯔꯤꯕꯒꯦ, ꯃꯈꯣꯏꯁꯤꯡ ꯑꯁꯤꯒꯤ ꯃꯁꯤꯡ ꯈꯪꯗꯣꯛꯂꯒ ꯃꯈꯣꯏꯒꯤ ꯂꯩꯐꯝ ꯆꯥꯐꯝ ꯁꯤꯟꯕꯤꯕꯒꯤ ꯃꯇꯝ ꯑꯣꯏ꯫ ꯅꯣꯡꯃꯒꯤ ꯆꯥꯅꯤꯡꯉꯥꯏ ꯂꯩꯇ꯭ꯔꯕ ꯌꯨꯝ ꯑꯃꯅ ꯃꯆꯥꯕꯨ ꯁꯦꯟꯇꯔ ꯑꯃꯗ ꯊꯝꯅꯅꯕꯒꯤ ꯄꯩꯁꯥ ꯂꯩꯇꯗꯨꯅ ꯈꯪꯅ ꯈꯪꯅ ꯃꯃꯥ ꯃꯄꯥꯅ ꯃꯆꯥꯁꯤꯡꯕꯨ ꯁꯦꯟꯇꯔꯗ ꯊꯝꯕ ꯉꯝꯗꯦ꯫ ꯍꯧꯖꯤꯛ ꯃꯅꯤꯄꯨꯔꯗ ꯗ꯭ꯔꯒ ꯌꯨꯖꯔ 14,000ꯒꯤ ꯃꯊꯛꯇ ꯍꯦꯟꯅ ꯂꯩ꯫ ꯃꯁꯤꯗꯤ ꯃꯁꯤꯡ ꯊꯤꯕꯗ ꯐꯪꯕ ꯈꯔ ꯈꯛꯇꯅꯤ꯫ ꯃꯁꯤꯡ ꯊꯤꯕꯗ ꯐꯪꯗꯕ ꯀꯌꯥ ꯃꯔꯨꯝꯁꯨ ꯂꯩꯔꯤꯕꯅꯤ꯫ ꯑꯁ, ꯁꯟꯇꯣꯁ, ꯅꯪꯗꯤ ꯃꯑꯣꯡ ꯃꯥꯟꯗꯅ ꯀꯔꯤꯅꯣ ꯔꯦꯀꯣꯔꯗꯀꯥꯁꯦ ꯌꯥꯝꯅ ꯂꯧꯔꯝꯃꯤꯅꯦ ꯅꯪꯗꯤ꯫ ꯑꯆꯨꯝꯕꯅꯤ ꯒꯥꯡꯃꯩ꯫ ꯉꯁꯤꯒꯤ ꯅꯍꯥꯁꯤꯡꯅ ꯃꯌꯥꯏ ꯀꯥꯕ ꯅꯤꯁꯥꯒꯤ ꯏꯄꯥꯛꯇ ꯂꯥꯏꯆꯨꯔꯛꯄ ꯌꯦꯡꯉꯨ꯫ ꯏꯟꯈꯠꯂꯛꯂꯤꯕ ꯀꯌꯥꯅ ꯃꯈꯣꯏꯒꯤ ꯇꯨꯡꯒꯤ ꯑꯁꯥꯗ ꯅꯍꯥꯛ ꯀꯔꯤ ꯑꯣꯏꯒꯅꯤ, ꯅꯍꯥꯛ ꯀꯔꯤ ꯇꯧꯒꯅꯤ ꯍꯥꯏꯕꯒꯤ ꯀꯔꯤꯒꯨꯝꯕ ꯄꯥꯟꯗꯝ ꯑꯃꯠꯇ ꯂꯩꯇꯅ ꯃꯣꯕꯥꯏꯜ ꯐꯣꯟ ꯑꯐꯕ ꯑꯃ ꯄꯥꯏꯗꯨꯅ, ꯒꯥꯔꯤ ꯐꯖꯕ ꯑꯃ ꯊꯧꯗꯨꯅ, ꯅꯤꯁꯥ ꯈꯔ ꯆꯥꯁꯤꯜꯂꯒ ꯑꯃꯗꯒꯤ ꯑꯃꯗ, ꯑꯃꯗꯒꯤ ꯑꯃꯗ ꯅꯣꯡꯉꯥꯟꯕꯗꯒꯤ ꯅꯨꯃꯤꯠ ꯇꯥꯐꯥꯎ ꯊꯧꯕ꯫ ꯑꯊꯦꯡꯕ ꯅꯨꯃꯤꯗꯥꯡ ꯋꯥꯏꯔꯝꯒꯤ ꯃꯇꯝꯗꯅ ꯃꯤꯒꯤ ꯀꯃꯦꯟꯠ ꯕꯣꯛꯁꯇ ꯆꯪꯉꯒ ꯐꯠꯇꯕ ꯋꯥꯍꯩ ꯍꯥꯏꯕ, ꯃꯤꯅ ꯊꯥꯒꯠꯂꯤꯕ ꯄꯣꯁꯠꯁꯤꯡꯗ ꯃꯆꯤꯟ ꯊꯤꯕ, ꯐꯖꯗꯕ, ꯇꯥꯕ ꯅꯨꯡꯉꯥꯏꯇꯕ ꯋꯥꯍꯩ ꯋꯥꯇꯥ ꯉꯥꯡꯕ, ꯑꯗꯨꯒ ꯃꯤ ꯑꯃꯗ ꯕꯨꯂꯤꯡ ꯇꯧꯕ, ꯍꯦꯔꯥꯁꯃꯦꯟꯠ ꯇꯧꯕ, ꯑꯁꯤꯒꯨꯝꯕ ꯀꯌꯥꯁꯦ ꯃꯈꯣꯏꯅ ꯁꯃꯥꯖ ꯑꯁꯤꯗ ꯃꯈꯣꯏꯒꯤ ꯗꯥꯏꯇ ꯀꯔꯤ ꯂꯥꯛꯀꯗꯧꯔꯤꯒꯦ? ꯑꯁ, ꯌꯥꯝꯅ ꯆꯣꯡꯈ꯭ꯔꯦꯗꯀꯣ ꯁꯟꯇꯣꯁ꯫ ꯅꯪꯒꯤ ꯋꯥꯔꯤꯁꯤꯗꯤ ꯑꯁꯦꯡꯕ ꯀꯔꯤꯅꯣ ꯃꯥꯏꯛꯇꯒ ꯍꯥꯏꯔꯒ ꯀꯔꯤꯅꯣ ꯃꯌꯥꯝ ꯄꯨꯝꯅꯃꯛꯇ ꯔꯦꯗꯤꯑꯣꯗꯒ ꯂꯥꯎꯊꯣꯛꯑꯗꯤ ꯀꯔꯤꯅꯣ ꯅꯍꯥꯁꯤꯡꯁꯤ ꯒ꯭ꯌꯥꯟ ꯇꯥꯒꯗꯕ ꯃꯥꯜꯂꯤꯗ꯫ ꯒꯥꯡꯃꯩ! ꯒꯥꯡꯃꯩ! ꯁꯥꯔ, ꯀꯔꯤ ꯍꯥꯏꯒꯦ, ꯁꯥꯔ? ꯍꯧꯖꯤꯛ ꯄꯥꯎ ꯑꯃ ꯂꯥꯛꯑꯦ꯫ ꯁꯥꯔ, ꯀꯔꯤ ꯄꯥꯎ, ꯁꯥꯔ? ꯏꯃꯨꯡ ꯑꯃꯗ ꯃꯁꯛ ꯈꯪꯗꯕ ꯃꯤ ꯑꯃꯅ ꯅꯣꯡꯃꯩꯅ ꯀꯥꯞꯂꯝꯂꯦ ꯍꯥꯏꯔꯤ꯫ ꯁꯥꯔ, ꯀꯅꯥ ꯀꯅꯥꯗꯅꯣ, ꯁꯥꯔ? ꯃꯇꯩ ꯃꯅꯥꯎ, ꯅꯨꯄꯥ ꯑꯃꯒ ꯅꯨꯄꯤ ꯑꯃꯒ꯫ ꯅꯨꯄꯤꯗꯨ ꯐꯤꯕꯝ ꯂꯨꯔꯦ ꯍꯥꯏꯔꯤ꯫ ꯒꯥꯔꯤ ꯊꯧꯗꯣꯔꯛꯑꯣ꯫ ꯑꯊꯨꯕ ꯃꯇꯝꯗ ꯑꯩꯈꯣꯏ ꯈꯔ ꯊꯨꯅ ꯆꯠꯅꯕ ꯇꯧꯁꯤ꯫ ꯐꯒꯅꯤ, ꯁꯥꯔ꯫ ꯑꯁ, ꯀꯔꯤꯅꯣꯅꯦ? ꯁꯟꯇꯣꯁ, ꯑꯩ ꯒꯥꯔꯤ ꯊꯧꯗꯣꯔꯛꯀꯦ, ꯂꯥꯛꯑꯣꯀꯣ꯫ ꯍꯣꯏ, ꯍꯣꯏ꯫ ꯑꯁ, ꯀꯩꯅꯣ ꯇꯧꯔꯤꯁꯤꯕꯣ? ꯍꯧꯖꯤꯛ ꯐꯥꯎꯕ ꯄꯨꯂꯤꯁ ꯂꯥꯛꯇ꯭ꯔꯤꯁꯤꯕꯣ? ꯄꯥꯎꯗꯤ ꯄꯤꯈ꯭ꯔꯕꯅꯤꯅꯦ꯫ ꯑꯁ, ꯉꯥꯏꯈꯣꯗ, ꯌꯧꯔꯛꯑꯅꯤꯗ꯫ ꯄꯥꯎ ꯄꯤꯈꯤꯗ ꯉꯥꯏꯔꯤ꯫ ꯀꯃꯥꯏꯅ ꯇꯧꯅꯤ ꯊꯧꯗꯣꯛꯁꯤꯕꯣ? ꯑꯥꯔꯖꯨꯟ ꯑꯁꯤꯅ ꯄꯨꯛꯆꯦꯞꯇ ꯈꯤꯇꯪ ꯄꯥꯜꯂꯦ, ꯑꯗꯨꯒ ꯃꯥꯒꯤ ꯅꯨꯄꯤꯁꯤꯗꯤ ꯅꯣꯡꯃꯩ ꯃꯔꯨ ꯑꯍꯨꯝ ꯃꯔꯤ ꯄꯥꯜꯂꯦ꯫ ꯏꯃꯨꯡꯗ ꯃꯈꯣꯏ ꯑꯅꯤ ꯆꯥꯛ ꯆꯥꯗꯅ ꯂꯩꯔꯤꯉꯩꯗ ꯃꯣꯏ ꯃꯤ ꯑꯅꯤ ꯑꯍꯨꯝ ꯂꯥꯛꯑꯦ ꯍꯥꯏꯕ꯭ꯔꯥ ꯀꯩꯅꯣ? ꯅꯣꯡꯃꯩꯅ ꯀꯥꯞꯄꯝꯕ ꯑꯣꯏꯔ ꯃꯥꯜꯂꯦ꯫ ꯑꯗꯨꯗꯤ ꯀꯩꯅꯣꯗꯤ, ꯑꯁꯤ ꯑꯥꯔꯖꯨꯟ ꯑꯁꯤꯗꯤ ꯍꯣꯁꯄꯤꯇꯥꯜ ꯄꯨꯗ ꯌꯥꯔꯣꯏꯗ꯭ꯔꯣ? ꯑꯁ, ꯄꯨꯛꯆꯦꯞꯇ ꯈꯤꯇꯪ ꯈꯦꯠꯄꯅꯤ ꯃꯥꯏꯁꯤꯕꯨꯗꯤ꯫ ꯑꯗꯨ ꯄꯨꯂꯤꯁ ꯂꯥꯛꯑꯒ ꯌꯦꯡ ꯇꯥꯔꯦꯗꯅ꯫ ꯑꯁ, ꯅꯨꯡꯉꯥꯏꯇꯦꯍꯦ ꯃꯥꯏ ꯅꯨꯄꯤꯁꯤꯗꯤ꯫ ꯂꯥꯛꯑꯦ, ꯂꯥꯛꯑꯦ, ꯄꯨꯂꯤꯁ ꯂꯥꯛꯑꯦ, ꯄꯨꯂꯤꯁ ꯂꯥꯛꯑꯦ꯫ ꯈꯥꯝꯃꯣ, ꯈꯥꯝꯃꯣ꯫ ꯁꯟꯇꯣꯁ, ꯃꯌꯥꯝꯁꯦ ꯈꯤꯇꯪ ꯇꯧꯊꯣꯛꯂꯣ꯫ ꯔꯥꯍꯨꯜ, ꯃꯌꯥꯝꯁꯦ ꯈꯤꯇꯪ ꯇꯧꯊꯣꯛ꯫ ꯐꯅꯤ, ꯁꯥꯔ꯫ ꯈꯤꯇꯪ ꯍꯟꯗꯣꯛꯁꯤ, ꯃꯌꯥꯝ꯫ ꯃꯌꯥꯝ, ꯈꯤꯇꯪ ꯍꯟꯗꯣꯛꯁꯤ꯫ ꯑꯩꯈꯣꯏ ꯁꯥꯔ ꯂꯩ, ꯃꯌꯥꯝ ꯈꯤꯇꯪ ꯍꯟꯗꯣꯛꯁꯤ꯫ ꯁꯥꯔ, ꯁꯣꯝ ꯆꯪꯁꯤꯟꯕꯤꯔꯣ, ꯁꯥꯔ꯫ ꯑꯁꯣꯛꯄꯗꯨꯅ? ꯁꯥꯔ, ꯑꯩꯅꯦ, ꯁꯥꯔ꯫ ꯁꯣꯝꯒꯤ ꯃꯤꯡ? ꯁꯥꯔ, ꯑꯥꯔꯖꯨꯟ꯫ ꯑꯗꯨꯗꯤ ꯅꯪꯒꯤꯗꯨ ꯀꯌꯥꯝ ꯊꯤ ꯁꯣꯛꯄ? ꯁꯥꯔ, ꯑꯩꯒꯤꯁꯦ ꯄꯨꯛꯆꯦꯞꯇ ꯁꯤꯗ ꯈꯦꯠꯈꯤꯕꯅꯤ꯫ ꯑꯗꯨ ꯑꯣꯏꯔꯁꯨ ꯍꯣꯁꯄꯤꯇꯥꯜ ꯆꯠꯇ ꯌꯥꯔꯣꯏ꯫ ꯑꯊꯨꯕ ꯃꯇꯝꯗ꯫ ꯑꯉꯥꯡꯁꯤꯡ, ꯑꯁꯤꯕꯁꯤ ꯄꯣꯁꯃꯣꯔꯇꯦꯝꯒꯤꯗꯃꯛ ꯌꯥꯝ ꯊꯨꯅ ꯊꯥꯗꯕ ꯌꯥꯔꯣꯏ꯫ ꯑꯗꯨꯒ ꯑꯥꯔꯖꯨꯟ ꯍꯥꯏꯔꯤꯕꯁꯤ ꯍꯣꯁꯄꯤꯇꯥꯜꯗ ꯄꯨꯗꯕ ꯌꯥꯔꯣꯏ꯫ ꯑꯗꯨꯕꯨ ꯑꯥꯔꯖꯨꯟ, ꯊꯧꯗꯣꯛꯁꯤꯒꯤ ꯃꯇꯥꯡꯗ ꯅꯉꯣꯟꯗ ꯍꯣꯁꯄꯤꯇꯥꯜ ꯆꯠꯇ꯭ꯔꯤꯉꯩꯗ ꯅꯉꯣꯟꯗ ꯁ꯭ꯇꯦꯠꯃꯦꯟ ꯑꯃ ꯂꯧꯒꯦ꯫ ꯀꯃꯥꯏꯅ ꯇꯧꯕꯅꯣ ꯊꯧꯗꯣꯛꯁꯤ? ꯁꯥꯔ, ꯊꯧꯗꯣꯛꯁꯦ ꯑꯩꯒꯤ ꯅꯨꯄꯤꯒ ꯑꯩꯒ ꯆꯥꯛ ꯆꯥꯅꯕ ꯇꯧꯔꯤꯉꯩꯗ, ꯃꯐꯝ ꯑꯁꯤꯗ ꯑꯩꯒꯤ ꯏꯅꯦꯒꯤ ꯃꯆꯥ ꯔꯟꯖꯤꯠ ꯃꯍꯥꯛ ꯆꯪꯂꯛꯈꯤ꯫ ꯀꯔꯤꯅꯣ ꯉꯁꯤꯁꯤꯕꯣ? ꯀꯔꯤ ꯏꯟꯖꯥꯡꯅꯣ ꯊꯣꯡꯉꯤꯁꯤꯕꯣ? ꯑꯩ ꯂꯥꯛꯀꯅꯤꯅ ꯏꯟꯖꯥꯡꯁꯦ ꯍꯦꯛꯇ ꯑꯁ ꯑꯍꯥꯎꯕ ꯊꯣꯡ ꯃꯥꯜꯂꯦꯗ꯫ ꯑꯩ ꯆꯪꯉꯛꯄ ꯇꯥꯏꯃꯤꯡꯁꯤꯗ ꯆꯞ ꯆꯥꯅ ꯍꯦꯛꯇ ꯄꯨꯊꯣꯔꯛꯄꯩ ꯋꯥꯅꯤꯗ꯫ ꯑꯁ, ꯍꯥꯏꯅꯔꯤꯉꯩꯁꯤꯗ ꯂꯥꯛꯑꯦ꯫ ꯑꯁꯤ ꯀꯩꯗꯧꯕ ꯂꯥꯛꯏꯅꯣꯕ ꯁꯤꯕꯣ? ꯃꯥꯅ ꯀꯩꯗꯧꯕ ꯂꯥꯛꯏꯅꯣꯕ? ꯀꯩꯅꯣ, ꯑꯩꯈꯣꯏꯒꯤ ꯏꯆꯦꯁꯦ ꯑꯩ ꯎꯕꯗ ꯌꯥꯝꯅ ꯏꯁꯧ ꯌꯥꯝ ꯂꯥꯡꯕꯒꯤ ꯃꯑꯣꯡ ꯃꯥꯜꯂꯤꯗ꯫ ꯀꯩ ꯍꯥꯏꯒꯦ ꯚꯥꯏ? ꯏꯆꯦꯁꯤꯕꯨ ꯑꯩ ꯎꯕꯗ, ꯀꯩꯁꯨ ꯈꯜꯂꯨꯅꯨ, ꯅꯣꯏ ꯅꯆꯦꯒꯤ ꯍꯧꯅꯕꯤ꯫ ꯂꯥꯎꯁꯦ, ꯁꯤ ꯐꯝꯃꯨ ꯂꯥꯎ, ꯆꯥꯁꯤ ꯂꯥꯎ꯫ ꯑꯩꯁꯨ ꯍꯣꯇꯦꯜꯗ ꯄ꯭ꯔꯣꯒ꯭ꯔꯥꯝ ꯆꯠꯇꯣꯔꯕꯅꯤ ꯂꯥꯎ꯫ ꯌꯥꯝ ꯀꯨꯏꯔꯦꯗ ꯑꯩꯁꯨ ꯂꯥꯛꯇꯕ꯫ ꯑꯗ ꯉꯁꯤꯗꯤ ꯏꯆꯦꯒꯤ ꯏꯕꯥꯏꯒ ꯀꯝꯗꯧꯒꯦꯅ ꯐꯠ ꯆꯪꯉꯛꯄꯩ ꯋꯥꯅꯤ꯫ ꯇꯟꯖꯥꯁꯤꯗ ꯑꯍꯥꯎꯕ ꯏꯟꯖꯥꯡ ꯑꯃ ꯊꯣꯡ ꯂꯩꯔꯝꯕꯩ ꯋꯥꯅꯤꯗ꯫ ꯑꯗꯣ, ꯆꯥꯅꯕ ꯇꯧꯔꯁꯤꯔꯣ? ꯑꯁ, ꯅꯪ ꯀꯩꯗꯧ ꯂꯥꯛꯏꯅꯣ? ꯅꯪ ꯁꯤꯗꯩꯗ ꯆꯪꯉꯛꯑꯅꯣꯅ ꯍꯥꯏꯔꯦ꯫ ꯅꯃꯥꯅꯁꯨ ꯅꯪꯗꯤ ꯌꯨꯝꯗ ꯆꯪꯍꯟꯗ꯭ꯔꯦꯅ ꯍꯥꯏꯔꯦ꯫ ꯀꯩꯗꯧꯕ ꯂꯥꯛꯏꯅꯣꯕ ꯅꯪ? ꯑꯦꯔꯥ ꯏꯆꯦ, ꯆꯥꯒꯦꯅ ꯐꯝꯗꯕꯗ ꯉꯥꯏꯔꯤ꯫ ꯏꯆꯦꯅ ꯍꯥꯟꯅ ꯇꯛꯈꯠꯂꯛꯏꯗꯨ ꯀꯃꯥꯏꯅ ꯇꯧꯔꯤꯅꯣ? ꯑꯦꯔꯥ ꯏꯆꯦ, ꯑꯩꯈꯣꯏꯒꯤ ꯏꯕꯥꯏꯅꯦꯁꯤ ꯀꯥꯎꯔꯕ꯭ꯔꯣ? ꯑꯩꯁꯨ ꯌꯨꯝ ꯑꯁꯤꯗ ꯏꯕꯥꯏꯒꯤ ꯌꯨꯝꯗ ꯂꯥꯛꯅꯤꯡ ꯂꯥꯛꯄ, ꯑꯩꯅ ꯃꯐꯝꯁꯦ ꯂꯩꯅꯤꯡ ꯂꯩꯕꯗ ꯏꯆꯦꯅ ꯑꯩꯉꯣꯟꯗ ꯂꯥꯟꯅ ꯈꯟꯒꯗꯕ ꯃꯔꯝ ꯂꯩꯇꯦ꯫ ꯏꯆꯦꯅ ꯉꯥꯡꯕ ꯍꯛꯁꯨ ꯂꯩꯇꯦ꯫ ꯀꯔꯤ? ꯌꯨꯝ ꯑꯁꯤꯕꯨ ꯅꯪꯒꯤꯔꯣ? ꯌꯨꯝ ꯑꯁꯤ ꯑꯩꯒꯤꯅꯤ꯫ ꯑꯩꯒꯤ ꯅꯨꯄꯥꯒꯤ꯫ ꯅꯪꯒꯤ ꯅꯨꯄꯥꯒꯤ ꯑꯣꯏꯔꯁꯨ ꯑꯩꯒꯤꯁꯨ ꯏꯕꯥꯏꯅꯤ꯫ ꯑꯩꯒꯤ ꯏꯕꯥꯏ꯫ ꯑꯗꯨꯒ ꯑꯩꯒꯤ ꯏꯃꯥꯗꯣ ꯏꯕꯥꯏꯒꯤ ꯃꯅꯦꯅꯤ꯫ ꯃꯗꯨ ꯀꯥꯎꯕꯤꯅꯨ꯫ ꯌꯥꯔꯦ, ꯌꯥꯔꯦ꯫ ꯃꯗꯨꯒꯤ ꯃꯔꯤꯗꯨꯗꯤꯅꯦ, ꯌꯥꯝ ꯂꯥꯞꯈ꯭ꯔꯕ ꯃꯔꯤꯅꯤ꯫ ꯏꯅꯦꯒꯤ ꯃꯆꯥ ꯑꯣꯏꯔꯁꯨꯅꯦ, ꯐꯠꯇ꯭ꯔꯕꯗꯤꯅꯦ, ꯃꯐꯝ ꯑꯁꯤ ꯆꯪꯕꯒꯤ ꯃꯊꯧ ꯇꯥꯗꯦ꯫ ꯏꯅꯦꯗꯣ ꯑꯩꯈꯣꯏꯁꯨ ꯌꯥꯝꯅ ꯅꯨꯡꯁꯤ꯫ ꯅꯪꯕꯨ ꯍꯦꯛ ꯄꯣꯛꯂꯤꯕ ꯏꯅꯦꯗꯣ, ꯅꯪꯒꯤ ꯅꯃꯥꯗꯣ, ꯑꯗꯨꯅ ꯅꯪ ꯆꯪꯍꯟꯗ꯭ꯔꯕꯅꯤ꯫ ꯌꯨꯝꯗ ꯅꯪ ꯂꯩꯍꯟꯗ꯭ꯔꯕ꯫ ꯊꯥ 10ꯃꯨꯛꯁꯤ ꯅꯪ ꯀꯔꯥꯏ ꯂꯩꯔꯨꯒꯦꯕ? ꯍꯥ? ꯊꯥ 10ꯁꯦ ꯀꯔꯥꯏ ꯂꯩꯔꯨꯒꯦ? ꯅꯌꯨꯝꯗ ꯂꯩꯕ ꯐꯪꯗ꯭ꯔꯕ, ꯅꯌꯨꯝꯗꯒꯤ ꯇꯥꯟꯊꯣꯛꯄ ꯅꯪꯅ ꯃꯐꯝꯁꯤꯗ ꯀꯩꯗꯧꯕꯩ ꯆꯪꯉꯛꯏꯅꯣꯕ? ꯅꯪꯅꯦ, ꯅꯪ ꯂꯝꯆꯠ ꯁꯥꯖꯠ ꯌꯥꯝꯅ ꯐꯠꯇꯦꯕ꯫ ꯃꯤ ꯍꯥꯠꯄ, ꯅꯝꯕꯔ 4 ꯆꯥꯕ, ꯒꯨꯂꯤ ꯆꯥꯕ ꯅꯪꯅ ꯃꯐꯝꯁꯤ ꯆꯪꯉꯒ ꯑꯩꯒꯤ ꯏꯃꯨꯡ ꯊꯨꯒꯥꯏꯅꯕ ꯇꯧ ꯌꯥꯕ꯭ꯔꯣ? ꯑꯁ, ꯌꯥꯔꯦ, ꯀꯩꯗꯧꯒꯦ ꯅꯪꯕꯣ? ꯑꯁ, ꯅꯪꯅ ꯃꯔꯣꯜ ꯑꯃ꯫ ꯀꯤꯔꯟ, ꯌꯥꯔꯦ, ꯁꯤ ꯂꯥꯎ꯫ ꯌꯥꯔꯦ, ꯂꯥꯎꯕ꯫ ꯇꯣꯛꯑꯁꯦ, ꯆꯥꯛꯁꯤ ꯆꯥꯅꯕ ꯇꯧꯁꯤ꯫ ꯌꯥꯔꯦ, ꯃꯈꯣꯏ ꯇꯥꯃꯣꯅ ꯀꯔꯤꯒꯤ ꯁꯧꯒꯠꯂꯤꯅꯣꯕ? ꯑꯁ, ꯀꯔꯤꯅꯣ ꯅꯪꯕꯣ? ꯐꯔꯁꯨ ꯐꯠꯇ꯭ꯔꯁꯨ ꯃꯔꯤ ꯃꯇꯥꯅꯤ꯫ ꯂꯥꯎꯁꯦ, ꯂꯥꯎ, ꯆꯥꯁꯤ ꯂꯥꯎꯁꯦ꯫ ꯌꯥꯔꯦ ꯚꯥꯏ, ꯑꯩ ꯆꯥꯛ ꯆꯥꯔꯔꯣꯏ꯫ ꯑꯗꯨꯕꯨ ꯑꯩꯕꯨ ꯎꯁꯤꯠꯇꯕ ꯑꯩꯈꯣꯏ ꯏꯆꯦ ꯑꯁꯤ ꯉꯁꯤꯗꯤ ꯑꯩꯅ ꯂꯣꯏꯁꯤꯜꯂꯝꯃꯒꯦ꯫ ꯍꯦ, ꯀꯩꯅꯣ ꯇꯧꯔꯤꯗꯨꯕꯣ? ꯍꯦ, ꯍꯦ! ꯍꯦ, ꯀꯩꯅꯣ ꯇꯧꯔꯤꯗꯨꯕꯣ? ꯑꯁ, ꯀꯩꯅꯣ ꯃꯤ? ꯔꯟꯖꯤꯠ, ꯔꯟꯖꯤꯠ! ꯏꯕꯥꯏ, ꯑꯩꯕꯨ ꯋꯥꯔꯧꯕ ꯌꯥꯗꯦ꯫ ꯏꯕꯥꯏꯕꯨꯁꯨ, ꯏꯕꯥꯏꯕꯨꯁꯨ꯫ ꯍꯦ, ꯇꯧꯅꯨ, ꯇꯧꯅꯨ, ꯇꯧꯅꯨ꯫ ꯂꯩꯖꯍꯧꯔꯣ꯫ ꯑꯃꯨꯛ ꯍꯟꯅ ꯌꯨꯝ ꯑꯁꯤꯗ ꯑꯩ ꯆꯪꯂꯣꯏ꯫ ꯑꯩ ꯆꯠꯂꯦ꯫ ꯔꯟꯖꯤꯠ! ꯔꯟꯖꯤꯠ! ꯀꯔꯤꯅꯣ? ꯀꯤꯔꯟ! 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 ꯍꯦ, ꯀꯤꯔꯟ! ꯀꯤꯔꯟ! ꯍꯧꯒꯠꯂꯣ! ꯍꯧꯒꯠꯂꯣ, ꯀꯤꯔꯟ! ꯍꯧꯒꯠꯂꯣ! ꯀꯔꯤꯅꯣ ꯇꯧꯔꯤꯁꯤꯕꯣ? ꯀꯤꯔꯟ, ꯍꯧꯒꯠꯂꯣ! ꯑꯁꯨꯝꯅ ꯁꯥꯔ, ꯃꯗꯨꯗꯒꯤ ꯂꯩꯀꯥꯏ ꯃꯤꯌꯥꯝ ꯆꯪꯁꯤꯜꯂꯛꯈꯤ꯫ ꯑꯗꯨꯒ ꯄꯨꯂꯤꯁꯇ ꯄꯥꯎ ꯄꯤꯈꯤꯕꯅꯤ ꯁꯥꯔ꯫ ꯑꯩꯒꯤ ꯏꯁꯦꯟꯅꯨꯄꯥ ꯔꯟꯖꯤꯠ, ꯃꯍꯥꯛ ꯅꯣꯡꯃꯩꯅ ꯀꯥꯞꯂꯝꯂꯒ ꯑꯗꯨꯃꯛ ꯆꯦꯟꯈ꯭ꯔꯦ꯫ ꯑꯣ, ꯑꯗꯨꯗꯤ ꯑꯗꯣꯝꯒꯤ ꯏꯁꯦꯟꯅꯨꯄꯥ ꯔꯟꯖꯤꯠꯀꯤ ꯑꯦꯗ꯭ꯔꯦꯁ, ꯃꯥꯒꯤ ꯃꯣꯕꯥꯏꯜ ꯅꯝꯕꯔ ꯑꯩꯈꯣꯏꯗ ꯄꯤꯕꯤꯔꯣ꯫ ꯃꯍꯥꯛꯀꯤ ꯈꯣꯡꯒꯨꯜ ꯂꯤꯕ ꯇꯥꯔꯦ꯫ ꯊꯧꯗꯣꯛ ꯑꯁꯤ ꯑꯗꯣꯝꯅ ꯑꯁꯦꯡꯕ ꯑꯣꯏꯅ ꯍꯥꯏꯕ ꯇꯥꯔꯒꯗꯤ ꯃꯍꯥꯛꯄꯨ ꯐꯥꯒꯠꯂꯒ ꯊꯣꯛꯂꯤꯕ ꯊꯧꯗꯣꯛ ꯑꯁꯤꯒꯤꯗꯃꯛ ꯃꯉꯣꯟꯗ ꯁꯣꯏꯗꯅꯃꯛ ꯆꯩꯔꯥꯛ ꯄꯤꯅꯕ ꯍꯣꯠꯅꯒꯦ꯫ ꯁꯥꯔ, ꯁꯤꯗ ꯂꯩꯖꯔꯦ꯫ ꯁꯤ ꯃꯥꯒꯤ ꯑꯦꯗ꯭ꯔꯦꯁꯅꯤ꯫ ꯑꯣꯀꯦ, ꯑꯗꯨꯗꯤ ꯅꯪꯁꯨ ꯍꯣꯁꯄꯤꯇꯥꯜꯗ ꯆꯠꯅꯕ ꯇꯧꯁꯤ꯫ ꯑꯗꯨꯒ ꯅꯪꯒꯤ ꯅꯨꯄꯤ ꯊꯋꯥꯏ ꯌꯥꯎꯗ꯭ꯔꯦ꯫ ꯃꯍꯥꯛꯀꯤ ꯄꯣꯁꯃꯣꯔꯇꯦꯝ ꯂꯣꯏꯔꯕ ꯃꯇꯨꯡꯗ ꯊꯋꯥꯏ ꯌꯥꯎꯗ꯭ꯔꯕ ꯍꯛꯆꯥꯡ ꯃꯊꯧ ꯃꯉꯝꯒꯤꯗꯃꯛ꯫ ꯑꯗꯨꯕꯨ ꯅꯍꯥꯛꯁꯨ ꯐꯥꯔꯁ ꯑꯦꯗ ꯄꯤꯗꯕ ꯌꯥꯔꯣꯏ꯫ ꯄꯨꯛꯆꯦꯞꯇ ꯄꯥꯜꯂꯤꯕꯗꯣ ꯃꯗꯨ ꯌꯦꯡꯗꯕ ꯌꯥꯔꯣꯏ꯫ ꯐꯅꯤ ꯁꯥꯔ꯫ ꯃꯌꯥꯝ, ꯈꯤꯇꯪ ꯊꯣꯛꯁꯤ ꯃꯌꯥꯝ꯫ ꯃꯌꯥꯝ ꯈꯤꯇꯪ ꯊꯣꯛꯁꯤ꯫ ꯑꯁꯤꯕꯁꯤ ꯄꯣꯁꯃꯣꯔꯇꯦꯝꯒꯤꯗꯃꯛ, ꯑꯗꯨꯒ ꯑꯁꯣꯛꯄ ꯑꯔꯖꯨꯟꯕꯨꯅ ꯍꯣꯁꯄꯤꯇꯥꯜꯗ ꯄꯨꯅꯅꯕꯒꯤꯗꯃꯛ꯫ ꯈꯔ ꯊꯨꯔꯣ, ꯑꯉꯥꯡꯁꯥ ꯈꯔ ꯊꯨꯔꯣ꯫ ꯌꯦꯁ ꯁꯥꯔ꯫ ꯃꯗꯨꯒꯤ ꯑꯉꯥꯡꯗꯨꯅ ꯀꯗꯥꯏꯗ ꯆꯠꯂꯤꯕꯅꯣꯁꯨ ꯈꯪꯗꯦ꯫ ꯃꯃꯥ ꯃꯄꯥꯅ ꯍꯥꯏꯕ ꯏꯟꯗꯕ ꯍꯥꯏꯗꯨꯅꯤ꯫ ꯃꯥꯅ ꯐꯔꯗꯤ ꯏꯃꯨꯡ ꯑꯁꯤꯒꯤ ꯃꯇꯦꯡ ꯄꯥꯡꯗꯅ ꯀꯔꯤꯅꯣ ꯀꯔꯤꯅꯣ ꯈꯖꯤꯛꯇꯁꯨ ꯇꯧꯕ ꯌꯥꯏꯗꯅ꯫ ꯑꯗꯨꯕꯨ ꯌꯨꯝꯒꯤ ꯃꯇꯦꯡ ꯄꯥꯡꯒꯅꯤ ꯍꯥꯏꯕ ꯋꯥꯈꯟꯗꯤ ꯂꯩꯇ꯭ꯔꯦ꯫ ꯃꯍꯥꯛꯅ ꯃꯤ ꯍꯥꯠꯂꯨꯔꯒ ꯖꯦꯜꯗ ꯂꯩꯔꯨꯕ ꯃꯗꯨꯕꯨ ꯀꯅꯥꯅ ꯌꯥꯒꯗꯧꯔꯤꯕꯅꯣ? ꯏꯆꯥ ꯀꯧꯕꯅꯤꯅ ꯅꯨꯡꯉꯥꯏꯇꯦꯗꯣ꯫ ꯉꯁꯤ ꯐꯅ ꯌꯥꯝꯅ ꯀꯨꯏꯁꯜꯂꯦ꯫ ꯊꯥ 7, 8, 10ꯃꯨꯛ ꯁꯨꯖꯜꯂꯛꯑꯕꯕꯨ ꯌꯨꯝꯗꯁꯨ ꯂꯩꯇꯦ꯫ ꯀꯗꯥꯏꯗꯕꯨ ꯂꯩꯔꯤꯅꯣꯕ? ꯑꯐꯕ ꯊꯕꯛ ꯇꯧ ꯍꯥꯏꯕꯗꯤ ꯌꯥꯗꯦꯅꯦ꯫ ꯃꯤ ꯍꯥꯠꯂꯨꯔꯒ ꯃꯥꯅ ꯌꯨꯝꯗ ꯂꯩꯒꯦ, ꯃꯗꯨꯗꯒꯤ ꯇꯥꯟꯊꯣꯛꯈꯤꯕꯅꯤꯗꯅ꯫ ꯃꯥꯅ ꯌꯨꯝ ꯑꯁꯤꯗꯗꯤ ꯑꯃꯨꯛ ꯆꯪꯗꯗꯅ, ꯑꯔꯖꯨꯟ ꯍꯣꯏꯒꯤ ꯌꯨꯝꯗ ꯈꯔ ꯑꯃꯨꯛ ꯂꯩ, ꯑꯃꯒꯤ ꯌꯨꯝꯗ ꯈꯔ ꯑꯃꯨꯛ ꯂꯩ꯫ ꯍꯧꯖꯤꯛꯅ ꯀꯅꯥꯒꯤ ꯌꯨꯝꯗ ꯂꯩꯔꯤꯅꯣ ꯈꯪꯗꯦꯅꯦ ꯃꯥꯕꯨ꯫ ꯀꯔꯤꯅꯣ? ꯒꯥꯔꯤ ꯑꯃ ꯊꯧꯖꯤꯜꯂꯛꯏꯁꯤꯅ ꯀꯅꯥ? ꯑꯦ, ꯄꯨꯂꯤꯁꯅꯤꯅꯦꯍꯦ꯫ ꯍꯩꯃꯥ, ꯃꯤ ꯑꯃꯃꯨꯛ ꯍꯥꯠꯂꯕ ꯖꯥꯠꯂꯥ? ꯃꯤ ꯑꯃꯃꯨꯛ ꯍꯥꯠꯂꯕ ꯖꯥꯠꯂꯥ? ꯏꯕꯨꯡꯉꯣ ꯑꯩꯈꯣꯏ, ꯀꯔꯤ ꯂꯩꯕꯒꯦ? ꯏꯃꯥ, ꯀꯩꯅꯣꯝꯇ ꯍꯪꯖꯒꯦ꯫ ꯌꯨꯝ ꯑꯁꯤꯕꯨ ꯔꯟꯖꯤꯠꯀꯤ? ꯃꯥꯅꯤ, ꯃꯥꯅꯤ꯫ ꯔꯟꯖꯤꯠꯀꯤ ꯌꯨꯝꯅꯤ꯫ ꯀꯔꯤ ꯑꯃꯨꯛ ꯇꯧꯔꯦ? ꯀꯅꯥ ꯑꯃꯨꯛ ꯍꯥꯠꯂꯦ? ꯑꯣ, ꯏꯃꯥ, ꯍꯥꯟꯅꯁꯨ ꯃꯤ ꯍꯥꯠꯄꯒꯤ ꯃꯍꯥꯛ ꯖꯦꯜꯗ ꯂꯩꯔꯨꯕ ꯑꯣꯏꯔ ꯃꯥꯜꯂꯦ꯫ ꯑꯗꯨꯒ ꯈꯔꯁꯨ ꯃꯥꯁꯤ ꯑꯣꯛꯇꯕ ꯑꯣꯏꯔ ꯃꯥꯜꯂꯦ꯫ ꯏꯕꯨꯡꯉꯣ, ꯑꯣꯛꯇꯕꯗꯤ ꯀꯔꯤ ꯍꯪꯉꯨꯅꯤ? ꯑꯣꯛꯇꯕꯗꯒꯤꯅꯤꯅꯦꯍꯦ ꯅꯈꯣꯏꯅ ꯃꯥꯕꯨ ꯊꯤꯕ ꯂꯥꯛꯏꯗꯣ꯫ ꯃꯥꯗꯤ ꯌꯨꯝꯗ ꯂꯩꯇꯦ꯫ ꯃꯥꯗꯤ ꯉꯁꯤꯗꯒꯤ ꯊꯥ 9-10ꯒꯤ ꯃꯃꯥꯡꯗ ꯑꯩꯅ ꯌꯨꯝꯗ ꯆꯪꯉꯛꯄ ꯌꯥꯔꯣꯏ ꯍꯥꯏꯗꯅ ꯑꯩꯅ ꯇꯥꯟꯊꯣꯛꯈ꯭ꯔꯦ꯫ ꯃꯗꯨꯗꯒꯤ ꯑꯩꯅ ꯇꯥꯕꯗ ꯃꯃꯥꯡꯗꯗꯤ ꯃꯍꯥꯛ ꯑꯔꯖꯨꯟ ꯈꯣꯏ ꯏꯃꯨꯡꯗ ꯍꯦꯛ ꯍꯦꯛ ꯂꯩ, ꯑꯔꯖꯨꯟꯒ ꯊꯕꯛ ꯍꯦꯛ ꯍꯦꯛ ꯆꯠꯃꯤꯟꯅꯩ ꯍꯥꯏꯕꯅꯤ꯫ ꯑꯔꯖꯨꯟꯒꯤ ꯌꯨꯝꯗꯣ ꯑꯩꯒꯤ ꯏꯄꯥꯝ꯫ ꯑꯗꯨꯕꯨ ꯑꯔꯖꯨꯟꯒ ꯈꯔ ꯈꯔ ꯂꯣꯏꯅꯕꯗꯨꯅ ꯃꯥ ꯒ꯭ꯌꯥꯟ ꯇꯥꯔꯛꯀꯗ꯭ꯔꯥ ꯍꯥꯏꯅ ꯈꯟꯕꯅꯤ꯫ ꯃꯤ ꯍꯥꯠꯂꯨꯔꯕꯅꯤꯅ ꯖꯦꯜꯗ ꯃꯇꯦꯛ ꯈꯔ ꯂꯩꯔꯨꯔꯦ꯫ ꯃꯗꯨꯗꯒꯤ ꯊꯣꯔꯛꯂꯒ ꯃꯥ ꯌꯨꯝꯗ ꯂꯩꯅꯦꯅ ꯂꯥꯛꯄꯗꯨꯗꯅꯦ, ꯏꯃꯥꯅ ꯇꯥꯟꯈ꯭ꯔꯕꯅꯤꯅꯦ꯫ ꯃꯥꯗꯤ ꯌꯨꯝꯗ ꯂꯩꯇꯦ꯫ ꯀꯅꯥ ꯑꯃꯨꯛ ꯀꯔꯤ ꯇꯧꯔꯦ? ꯍꯟꯗꯛꯃꯨꯛꯅ ꯃꯥꯅ ꯀꯔꯤ ꯇꯧꯔꯒꯦ? ꯏꯃꯥ, ꯑꯗꯣꯝꯒꯤ ꯏꯆꯥꯅꯨꯄꯥꯅ ꯑꯗꯣꯝꯅ ꯍꯥꯏꯕꯤꯔꯤꯕ ꯑꯔꯖꯨꯟ ꯍꯥꯏꯔꯤꯕꯗꯨꯒꯤ ꯅꯨꯄꯤ ꯀꯤꯔꯟ ꯅꯣꯡꯃꯩꯅ ꯀꯥꯞꯇꯨꯅ ꯍꯥꯠꯂꯝꯃꯤ꯫ ꯍꯥ? ꯀꯔꯤꯅꯣ ꯍꯥꯏꯁꯤꯕꯣ? ꯑꯩꯈꯣꯏꯒꯤ ꯑꯔꯖꯨꯟꯒꯤ ꯅꯨꯄꯤꯕꯨ ꯅꯣꯡꯃꯩꯅ ꯀꯥꯞꯇꯨꯅ ꯍꯥꯠꯂꯕ? ꯃꯥꯅꯤ, ꯏꯃꯥ꯫ ꯑꯗꯨꯒ ꯑꯔꯖꯨꯟꯕꯨꯁꯨ ꯅꯣꯡꯃꯩꯅ ꯀꯥꯞꯄꯅꯤ꯫ ꯑꯔꯖꯨꯟꯗꯤ ꯁꯤꯅꯤꯡꯆꯤꯠꯇꯒꯤ ꯍꯤꯡꯍꯧꯔꯦ꯫ ꯑꯗꯨꯕꯨ ꯏꯃꯥ, ꯑꯗꯣꯝꯒꯤ ꯏꯆꯥꯅꯨꯄꯥ ꯔꯟꯖꯤꯠꯇꯤ ꯊꯤꯕ ꯈꯪꯗ꯭ꯔꯤ꯫ ꯃꯍꯥꯛꯀꯤ ꯃꯣꯕꯥꯏꯜ ꯅꯝꯕꯔ, ꯑꯗꯨꯒ ꯏꯀꯣꯟ ꯀꯣꯟꯅ ꯏꯃꯥꯗ ꯐꯣꯟ ꯇꯧꯔꯛꯄ ꯂꯩꯔꯕꯗꯤ? ꯂꯩꯇꯦ ꯏꯕꯨꯡꯉꯣ, ꯑꯩꯉꯣꯟꯗ ꯐꯣꯟ ꯇꯧꯔꯛꯄ ꯂꯩꯇꯦ꯫ ꯃꯥꯒꯤ ꯅꯝꯕꯔꯗꯤꯅꯦ, ꯁꯦ, ꯁꯤꯗꯩꯗ ꯍꯥꯟꯅ ꯇꯧꯕ ꯑꯃꯗꯤ ꯂꯩ꯫ ꯑꯗꯨꯒꯅꯦ, ꯏꯀꯣꯟ ꯀꯣꯟꯅ ꯃꯥꯅ ꯐꯣꯟ ꯇꯧꯔꯛꯄ ꯂꯩꯇꯦ꯫ ꯀꯗꯥꯏꯗ ꯂꯩꯔꯤꯅꯣ ꯍꯥꯏꯕꯁꯨ ꯈꯪꯗꯦꯅꯦ꯫ ꯏꯃꯥ, ꯃꯍꯥꯛꯀꯤ ꯅꯝꯕꯔꯕꯨꯗꯤ ꯑꯔꯖꯨꯟꯗꯒꯤ ꯂꯧꯔꯦ꯫ ꯑꯗꯨꯕꯨ ꯏꯃꯥ, ꯅꯝꯕꯔ ꯑꯁꯤꯗꯤ ꯁ꯭ꯋꯤꯆ ꯑꯣꯐ ꯂꯩ꯫ ꯏꯃꯥ, ꯑꯁꯦꯡꯕ ꯍꯥꯏꯕꯤꯌꯨ꯫ ꯃꯃꯥꯅ ꯃꯆꯥꯕꯨ ꯀꯟꯈꯠꯅꯤꯡꯕ, ꯃꯃꯥꯅ ꯃꯆꯥꯕꯨ ꯅꯨꯡꯁꯤꯕꯗꯤ ꯏꯃꯥ, ꯃꯗꯨ ꯑꯩꯈꯣꯏ ꯂꯣꯏꯅ ꯈꯪꯖꯩ꯫ ꯑꯗꯣꯝꯒꯤ ꯏꯆꯥ ꯐꯅ ꯌꯥꯝ ꯐꯠꯇ꯭ꯔꯕꯁꯨ, ꯏꯃꯥꯅ ꯁꯣꯏꯗꯅ ꯂꯣꯠꯁꯤꯟꯕ ꯑꯣꯏꯔꯝꯂꯕꯗꯤ ꯀꯅꯥꯅ ꯈꯪꯒꯅꯤ ꯏꯃꯥ? ꯏꯕꯨꯡꯉꯣ, ꯑꯩꯅ ꯂꯣꯠꯁꯤꯟꯕ ꯀꯔꯤꯃꯠꯇ ꯂꯩꯇꯦ꯫ ꯑꯁꯦꯡꯕꯅꯦ ꯑꯩꯅ ꯍꯥꯏꯔꯤꯕꯁꯤ꯫ ꯃꯥꯗꯤ ꯌꯨꯝ ꯑꯁꯤꯗ ꯂꯥꯛꯇꯕ ꯊꯥ 10ꯃꯨꯛ ꯐꯥꯔꯕꯅꯤꯅꯦ ꯏꯕꯨꯡꯉꯣ꯫ ꯑꯩꯅ ꯌꯨꯝ ꯑꯁꯤꯗꯅꯦ ꯊꯥ 10ꯒꯤ ꯃꯃꯥꯡꯗ ꯌꯨꯝ ꯑꯁꯤꯗ ꯆꯪꯉꯛꯄ ꯌꯥꯔꯣꯏ, ꯌꯨꯝꯗ ꯂꯩꯕ ꯌꯥꯔꯣꯏ, ꯃꯤ ꯍꯥꯠꯄ ꯅꯪꯗꯤ ꯌꯨꯝꯗ ꯆꯪꯉꯛꯄ ꯌꯥꯔꯣꯏ ꯍꯥꯏꯗꯅ ꯑꯩꯅ ꯃꯥꯕꯨ ꯇꯥꯟꯈ꯭ꯔꯕꯅꯤꯅꯦ꯫ ꯃꯗꯨ ꯅꯨꯃꯤꯠ ꯑꯗꯨꯗꯒꯤ ꯑꯃꯨꯛ ꯍꯟꯅ ꯌꯨꯝ ꯑꯁꯤꯗ ꯃꯍꯥꯛ ꯆꯪꯉꯛꯇꯦ꯫ ꯎꯔꯦꯗꯅ, ꯃꯍꯥꯛꯅ ꯌꯦꯡꯉꯨꯅꯦ, ꯑꯔꯖꯨꯟꯒꯤ ꯅꯨꯄꯤ ꯍꯥꯠꯂꯤꯕ, ꯑꯔꯖꯨꯟꯗ ꯅꯣꯡꯃꯩ ꯀꯥꯞꯄ ꯉꯝꯂꯤꯕꯗꯨꯅꯤꯅꯦ꯫ ꯃꯗꯨ ꯑꯐꯕ ꯅꯠꯇꯦ, ꯑꯐꯕ ꯅꯠꯇꯦ꯫ ꯃꯄꯣꯛꯁꯤꯃꯒꯤ ꯃꯥ ꯑꯐꯕ ꯃꯤ ꯍꯥꯏꯕꯗꯨ ꯑꯣꯏꯔꯔꯣꯏꯗꯕꯅꯤꯅꯦ, ꯏꯕꯨꯡꯉꯣ꯫ ꯀꯔꯤꯅꯣꯅꯦ ꯃꯥꯅ ꯑꯔꯖꯨꯟꯒꯤ ꯅꯨꯄꯤ ꯍꯥꯠꯂꯤ ꯍꯥꯏꯔꯤꯕ, ꯑꯗꯨꯒ ꯑꯔꯖꯨꯟꯗꯁꯨ ꯃꯥꯅ ꯅꯣꯡꯃꯩꯅ ꯀꯥꯞꯄꯦ ꯍꯥꯏꯔꯤꯗꯨꯕꯨ ꯀꯔꯤꯅꯣ ꯍꯥꯏꯕꯅꯦꯃꯤ ꯃꯥꯅ ꯇꯧꯔꯤꯗꯨꯕꯣ? ꯐꯔꯦ ꯏꯃꯥ, ꯑꯗꯨꯗꯤ ꯀꯔꯤꯒꯨꯝꯕ ꯌꯨꯝ ꯑꯁꯤꯗ ꯑꯗꯣꯝꯒꯤ ꯏꯆꯥꯅꯨꯄꯥ ꯂꯥꯛꯄ ꯇꯥꯔꯒꯗꯤ, ꯏꯃꯥ, ꯑꯩꯈꯣꯏꯗ ꯁꯣꯏꯗꯅ ꯄꯥꯎ ꯄꯤꯕꯤꯌꯨ꯫ ꯑꯗꯨꯒ ꯏꯃꯥꯁꯦ, ꯃꯁꯤꯅ ꯑꯩꯈꯣꯏ ꯄꯨꯂꯤꯁꯀꯤ ꯅꯝꯕꯔ꯫ ꯁꯤꯗꯩꯗ ꯑꯣꯏꯔꯕꯁꯨ ꯏꯃꯥꯅ ꯀꯣꯜ ꯇꯧꯕꯤꯌꯨ꯫ ꯃꯍꯥꯛ ꯍꯦꯛ ꯂꯥꯛꯄ ꯃꯇꯝꯗ ꯑꯩꯈꯣꯏꯗ ꯄꯥꯎ ꯄꯤꯕꯤꯌꯨ꯫ ꯃꯍꯥꯛ ꯂꯣꯠꯀꯦ ꯌꯥꯎꯅ ꯂꯣꯠꯂꯕꯁꯨ ꯑꯩꯈꯣꯏꯅ ꯃꯥꯕꯨ ꯅꯝꯗꯨꯅ ꯄꯨꯊꯣꯛꯀꯅꯤ꯫ ꯑꯗꯨꯒ ꯏꯃꯥ, ꯃꯍꯥꯛꯅ ꯅꯣꯡꯃꯩꯅ ꯀꯥꯞꯂꯤꯕ ꯅꯨꯄꯤ ꯀꯤꯔꯟꯗꯤ ꯇꯥꯏꯕꯪ ꯊꯥꯗꯣꯛꯇꯨꯅ ꯆꯠꯈ꯭ꯔꯦ꯫ ꯃꯍꯥꯛꯀꯤ ꯃꯄꯨꯔꯣꯏꯕꯗꯤ ꯍꯣꯁꯄꯤꯇꯥꯜꯗ ꯂꯩ꯫ ꯏꯃꯥ, ꯑꯗꯣꯝꯒꯤꯗꯤ ꯃꯔꯤ ꯃꯇꯥꯅꯤ꯫ ꯑꯗꯨꯅ ꯋꯥꯐꯝ ꯑꯁꯤ ꯑꯗꯣꯝꯒꯤ ꯏꯃꯨꯡꯒꯤ ꯊꯧꯗꯣꯛꯅꯤ ꯈꯟꯕꯒ ꯂꯣꯏꯅꯅ ꯏꯃꯥꯅ ꯋꯥꯐꯝ ꯑꯁꯤ ꯂꯣꯠꯁꯤꯟꯕꯤꯗꯅꯕ꯫ ꯏꯕꯨꯡꯉꯣ, ꯑꯩ ꯀꯔꯤꯃꯠꯇ ꯂꯣꯠꯂꯣꯏ꯫ ꯑꯩꯒꯤ ꯏꯆꯥꯗꯣ ꯑꯩꯅ ꯃꯐꯝ ꯈꯪꯂꯕꯗꯤꯅꯦ, ꯁꯣꯏꯗꯅꯃꯛꯀꯤ, ꯁꯣꯏꯗꯅꯃꯛꯀꯤ ꯅꯈꯣꯏꯗ ꯄꯥꯎ ꯄꯤꯒꯅꯤ, ꯏꯕꯨꯡꯉꯣ꯫ ꯐꯔꯦ, ꯐꯔꯦ, ꯏꯃꯥ, ꯑꯗꯨꯗꯤ ꯑꯩꯈꯣꯏ ꯑꯃꯨꯛ ꯆꯠꯂꯨꯈꯤꯒꯦ꯫ ꯁꯥꯔ, ꯍꯧꯖꯤꯛꯇꯤ ꯀꯔꯤꯅꯣ? ꯅꯨꯄꯥꯁꯤ ꯃꯥ ꯀꯗꯥꯏꯗ ꯂꯣꯠꯇꯨꯅ ꯂꯩꯔꯝꯒꯅꯤ, ꯁꯥꯔ? ꯃꯤ ꯍꯥꯠꯄ ꯃꯤꯅꯗꯤ, ꯒꯥꯡꯃꯩ, ꯂꯣꯠꯄ ꯇꯥꯕꯅꯤ꯫ ꯄꯨꯂꯤꯁꯅ ꯈꯪꯗꯅꯕꯅꯦꯅ ꯆꯦꯜꯂꯝꯃꯅꯤ꯫ ꯃꯔꯝꯗꯤ ꯃꯥꯅ ꯃꯍꯥꯛꯀꯤ ꯃꯕꯥꯏ ꯑꯔꯖꯨꯟꯕꯨꯗꯤ ꯁꯣꯛꯍꯜꯂꯒ ꯊꯝꯃꯝꯕꯅꯤ꯫ ꯑꯔꯖꯨꯟꯅ ꯃꯥꯒꯤ ꯃꯃꯤꯡ ꯁꯣꯏꯗꯅꯃꯛꯀꯤ ꯍꯥꯏꯔꯛꯀꯅꯤ ꯍꯥꯏꯁꯤ ꯃꯥꯅ ꯈꯪꯉꯤ꯫ ꯑꯗꯨꯅ ꯀꯦꯁ ꯑꯁꯤꯗ ꯃꯍꯥꯛꯄꯨ ꯄꯨꯂꯤꯁꯅ ꯀꯣꯏꯊꯤ ꯊꯤꯔꯛꯀꯅꯤ ꯍꯥꯏꯁꯤ ꯈꯪꯉꯝꯒꯅꯤ꯫ ꯍꯥꯟꯅꯁꯨ ꯃꯤ ꯍꯥꯠꯂꯨꯕꯅꯤꯅ, ꯃꯤ ꯑꯃꯨꯛ ꯍꯥꯠꯂꯨꯔꯕ ꯃꯤꯅ ꯃꯇꯨꯡꯗ ꯃꯤ ꯑꯃꯨꯛ ꯍꯥꯠꯄ ꯍꯥꯏꯁꯤ ꯑꯔꯨꯕ ꯊꯕꯛ ꯅꯠꯇꯦ꯫ ꯁꯥꯔ, ꯀꯔꯤꯅꯣ ꯃꯥꯒꯤꯁꯤꯕꯨ? ꯖꯦꯜꯗ ꯑꯗꯨꯝ ꯂꯩꯍꯟꯕ ꯌꯥꯗꯕ ꯖꯥꯠꯂ? ꯃꯤ ꯍꯥꯠꯂꯨꯕ ꯃꯤꯁꯤꯕꯨ ꯑꯃꯨꯛ ꯊꯣꯛꯍꯜꯂꯤꯁꯤꯕꯨ ꯀꯔꯤꯅꯣ? ꯒꯥꯡꯃꯩ, ꯀꯔꯤꯒꯨꯝꯕ ꯔꯨꯜ ꯑꯃꯗꯤ ꯇꯣꯉꯥꯟ ꯇꯣꯉꯥꯟꯕ ꯀꯣꯔꯠꯀꯤ ꯅꯤꯌꯣꯝ ꯈꯔꯗꯤ ꯂꯩ꯫ ꯃꯗꯨꯗ ꯑꯃꯨꯛ ꯊꯣꯛꯂꯛꯄꯁꯨ ꯌꯥꯎ꯫ ꯑꯗꯨꯕꯨ ꯃꯈꯣꯏꯒꯨꯝꯕꯁꯤꯗꯤ ꯑꯃꯨꯛ ꯍꯟꯅ ꯊꯥꯗꯣꯛꯇꯕꯅ ꯐꯔꯦ꯫ ꯁꯥꯔ, ꯑꯁ, ꯀꯔꯤꯅꯣ? ꯃꯥꯅ ꯀꯔꯤꯅꯣ, ꯃꯤ ꯑꯃꯨꯛ ꯍꯥꯠꯂꯨꯔꯦ, ꯖꯦꯜꯗ ꯑꯃꯨꯛ ꯆꯪꯉꯦ꯫ ꯍꯟꯗꯛꯀꯤ ꯑꯃꯨꯛ ꯍꯥꯠꯂꯦ, ꯃꯥ ꯍꯟꯗꯛ ꯑꯃꯨꯛ ꯖꯦꯜ ꯆꯪꯉꯦ ꯈꯜꯂꯣ, ꯁꯥꯔ꯫ ꯑꯗꯒꯤ ꯃꯥ ꯑꯃꯨꯛ ꯖꯦꯜ ꯃꯅꯨꯡꯗ ꯂꯩꯔꯅꯤ, ꯑꯃꯨꯛ ꯊꯥꯗꯣꯔꯛꯑꯅꯤꯀꯣ, ꯁꯥꯔ꯫ ꯑꯗꯒꯤꯗꯤ ꯑꯃꯨꯛꯁꯨ ꯀꯔꯤꯅꯣ, ꯊꯥꯗꯣꯛꯄ ꯈꯨꯗꯤꯡꯒꯤ ꯃꯤ ꯑꯃꯃꯝ ꯁꯨꯝ ꯍꯥꯠꯂꯗꯤ, ꯑꯃꯨꯛꯁꯨ ꯖꯦꯜꯗ ꯑꯃꯨꯛ ꯆꯪꯕ, ꯑꯃꯨꯛꯁꯨ ꯑꯃꯨꯛ ꯊꯥꯗꯣꯛꯄ, ꯃꯤ ꯑꯃꯨꯛ ꯍꯥꯠꯄ, ꯑꯃꯨꯛ ꯖꯦꯜꯗ ꯑꯃꯨꯛ ꯆꯪꯕ, ꯑꯃꯨꯛ ꯊꯥꯗꯣꯛꯄ꯫ ꯀꯔꯤꯅꯣ, ꯁꯥꯔ, ꯑꯗꯨꯃꯥꯏꯅ ꯁꯨꯝ ꯇꯧ ꯂꯩꯔꯗꯤ ꯃꯥꯗꯤ, ꯑꯁ, ꯊꯥꯗꯣꯛꯄ ꯈꯨꯗꯤꯡꯒꯤ ꯃꯤꯁꯦ ꯐꯅꯌꯥꯝ ꯌꯥꯝꯒꯅꯤꯅꯦ ꯃꯥꯅ ꯍꯥꯠꯀꯗꯧꯔꯤꯁꯦ, ꯁꯥꯔ꯫ ꯒꯥꯡꯃꯩ, ꯑꯗꯨꯗꯤ ꯌꯥꯕ ꯅꯠꯇꯦꯗ꯫ ꯍꯟꯗꯛꯀꯤꯁꯤꯗ ꯃꯍꯥꯛ ꯖꯦꯜꯗ ꯆꯪꯈ꯭ꯔꯗꯤ ꯑꯃꯨꯛ ꯍꯟꯅ ꯊꯣꯛꯂꯛꯑꯣꯏ꯫ ꯑꯗꯨꯕꯨ ꯃꯥꯅ ꯀꯗꯥꯏꯗ ꯂꯣꯠꯇꯨꯅ ꯂꯩꯔꯤꯕ? ꯁꯟꯇꯣꯁ꯫ ꯁꯔ꯫ ꯃꯍꯥꯛꯀꯤ ꯅꯝꯕꯔꯗꯨ ꯁꯔꯚꯤꯂꯦꯟꯁꯇ ꯊꯝꯕ ꯅꯠꯇ꯭ꯔꯥ? ꯁꯔ, ꯁꯔꯚꯤꯂꯦꯟꯁꯇ ꯊꯝꯃꯤ, ꯁꯔ꯫ ꯑꯗꯨꯒ ꯅꯝꯕꯔ ꯑꯗꯨ ꯑꯗꯨꯃꯛ ꯁ꯭ꯋꯤꯆ ꯑꯣꯐ? ꯁꯔ, ꯅꯝꯕꯔ ꯑꯗꯨ ꯁ꯭ꯋꯤꯆ ꯑꯣꯐ ꯑꯗꯨꯝ ꯂꯩ꯫ ꯑꯦꯅꯤꯋꯦ, ꯃꯍꯥꯛꯅ ꯁ꯭ꯋꯤꯆ ꯑꯣꯐ ꯑꯣꯏꯈꯤꯕꯗꯨ ꯂꯥꯁ ꯂꯣꯀꯦꯁꯟ ꯀꯗꯥꯏꯗꯅꯣ ꯍꯥꯏꯕꯗꯨ ꯈꯪꯅꯅꯕ ꯍꯣꯠꯅꯁꯤ꯫ ꯑꯗꯨꯒ ꯃꯍꯥꯛꯀꯤ ꯂꯥꯁ ꯂꯣꯀꯦꯁꯟ ꯑꯣꯏꯈꯤꯕ ꯃꯐꯝ ꯑꯗꯨꯗꯒꯤ ꯃꯍꯥꯛꯀꯤ ꯈꯣꯡꯒꯨꯜ ꯂꯤꯅꯅꯕ ꯑꯩꯈꯣꯏꯒꯤ ꯏꯟꯐꯣꯔꯃꯔ ꯊꯥꯗꯧ꯫ ꯐꯅꯤ, ꯁꯔ꯫ ꯒꯥꯔꯤ ꯊꯧꯔꯣ꯫ ꯍꯧꯖꯤꯛꯅ ꯑꯃꯨꯛ ꯑꯥꯔꯖꯨꯟꯒꯤ ꯃꯅꯥꯛꯇ ꯑꯃꯨꯛ ꯆꯠꯁꯤ꯫ ꯑꯥꯔꯖꯨꯟ ꯑꯃꯨꯛ ꯎꯅꯔꯁꯤ꯫ ꯐꯅꯤ, ꯁꯔ꯫ ꯊꯧꯔꯣ, ꯊꯧꯔꯣ꯫ ꯀꯤꯔꯟ, ꯅꯨꯡꯉꯥꯏꯅ ꯅꯪ ꯇꯥꯏꯕꯪ ꯃꯄꯨꯒꯤ ꯃꯅꯥꯛꯇ ꯅꯨꯡꯉꯥꯏꯅ ꯂꯩꯌꯨꯀꯣ꯫ ꯅꯪꯗꯤ ꯑꯩꯕꯨ ꯊꯥꯗꯣꯛꯇꯨꯅ ꯆꯠꯈ꯭ꯔꯦ꯫ ꯑꯩꯗꯤ ꯑꯗꯨꯃꯛ ꯂꯩꯍꯧꯔꯦ꯫ ꯀꯌꯥꯗ ꯐꯠꯇ꯭ꯔꯤꯕ, ꯀꯌꯥꯗ ꯐꯠꯇ꯭ꯔꯤꯕ ꯔꯟꯖꯤꯠ꯫ ꯄꯨꯂꯤꯁ꯫ ꯁꯔ, ꯂꯦꯡꯁꯤꯟꯕꯤꯔꯣ, ꯁꯔ꯫ ꯂꯦꯡꯁꯤꯟꯕꯤꯔꯣ, ꯁꯔ꯫ ꯑꯔꯖꯨꯟ, ꯑꯅꯥꯕ ꯀꯌꯥꯝ ꯐꯔꯦ, ꯀꯝꯗꯧꯔꯦ? ꯀꯔꯤ ꯀꯔꯤ ꯄ꯭ꯔꯣꯕ꯭ꯂꯦꯝ ꯂꯩꯔꯤ? ꯁꯔ, ꯌꯨꯝꯗ ꯑꯗꯨꯝ ꯂꯩꯔꯕꯁꯨ ꯌꯥꯅꯤ ꯍꯥꯏꯗꯅ ꯌꯨꯝꯗ ꯂꯩꯔꯤꯕꯁꯤꯅꯤ꯫ ꯅꯍꯥꯛꯀꯤ ꯅꯁꯦꯟꯅꯨꯄꯥ ꯔꯟꯖꯤꯠ, ꯃꯍꯥꯛꯀꯤ ꯈꯣꯡꯒꯨꯜ ꯂꯤꯕ ꯆꯠꯂꯨꯔꯦ꯫ ꯑꯗꯣꯝꯒꯤ ꯏꯅꯦꯗꯨꯁꯨ ꯑꯩꯈꯣꯏ ꯎꯅꯔꯦ꯫ ꯁꯔ, ꯏꯅꯦꯁꯨ ꯂꯥꯛꯑꯝꯃꯤ, ꯁꯔ꯫ ꯑꯁꯤꯕ ꯍꯪꯕ ꯂꯥꯛꯑꯝꯃꯤ꯫ ꯑꯣ, ꯑꯗꯨꯗꯤ ꯃꯍꯥꯛ ꯌꯨꯝꯗ ꯂꯥꯛꯏ ꯂꯥꯛꯇꯦ ꯍꯥꯏꯕꯗꯤ? ꯁꯔ, ꯍꯧꯖꯤꯛ ꯐꯥꯎꯒꯤꯗꯤ ꯃꯍꯥꯛ ꯌꯨꯝꯗ ꯂꯥꯛꯇꯦ꯫ ꯏꯅꯦꯅ ꯑꯩꯉꯣꯟꯗ ꯑꯣꯏꯗꯕ ꯉꯥꯡꯉꯨ꯫ ꯌꯨꯝꯗꯗꯤ ꯃꯍꯥꯛ ꯂꯥꯛꯇꯦ ꯍꯥꯏꯔꯤ꯫ ꯑꯣ, ꯑꯗꯨ ꯔꯟꯖꯤꯠꯅ ꯀꯔꯤ ꯃꯔꯝꯒꯤꯅꯣ ꯃꯥꯅ ꯑꯁꯤꯒꯨꯝꯕ ꯂꯝꯕꯤꯁꯤꯗ ꯃꯥꯅ ꯈꯣꯡ ꯊꯥꯈ꯭ꯔꯤꯁꯤ ꯀꯔꯤꯒꯤꯅꯣ? ꯁꯔ, ꯑꯍꯥꯟꯕꯗꯗꯤ ꯐꯠꯇꯕ ꯁꯪꯒ, ꯒꯨꯂꯤ ꯆꯥꯕ, ꯅꯤꯁꯥ ꯆꯥꯕ, ꯁꯦꯜ ꯄꯥꯏꯔꯛꯇꯕꯅꯤꯅ ꯃꯤꯒꯤ ꯃꯄꯣꯠ ꯃꯆꯩ ꯃꯨꯟꯕ, ꯀꯩꯔꯣꯜ ꯂꯩꯀꯥꯏꯗꯒꯤ ꯄꯣꯠ ꯆꯩ ꯍꯨꯔꯥꯟꯕ, ꯃꯗꯨꯗꯒꯤ ꯅꯤꯁꯥ ꯄꯨꯁꯥ ꯆꯥꯗꯨꯅ ꯃꯈꯣꯏ ꯒ꯭ꯔꯨꯞ ꯑꯃ ꯁꯦꯝꯗꯨꯅ ꯂꯩꯕꯅꯤ꯫ ꯈꯔ ꯂꯩꯔꯒꯗꯤ ꯅꯣꯡꯃ ꯈꯠꯅ ꯆꯩꯅꯕꯒꯤ ꯊꯧꯗꯣꯛ ꯑꯃ ꯊꯣꯛꯈꯤ꯫ ꯈꯠꯅ ꯆꯩꯅꯕꯗꯨꯗꯒꯤ ꯃꯍꯥꯛꯅ ꯈꯨꯠ ꯊꯥꯕꯗ ꯃꯃꯥꯟꯅꯕ ꯑꯃ ꯁꯤꯈꯤ꯫ ꯃꯃꯥꯟꯅꯕ ꯁꯤꯕꯗꯨꯒꯤ ꯋꯥꯍꯧꯗꯨꯗꯒꯤ ꯃꯍꯥꯛ ꯖꯦꯜꯗ ꯃꯇꯝ ꯈꯔ ꯂꯩꯈꯤ, ꯑꯗꯨꯕꯨ ꯖꯦꯜꯗꯒꯤ ꯊꯣꯔꯛꯈꯤ꯫ ꯖꯦꯜꯗꯒꯤ ꯊꯣꯔꯛꯂꯕ ꯃꯇꯨꯡꯗ ꯃꯉꯣꯟꯗ ꯑꯩꯅ ꯄꯥꯎꯇꯥꯛ ꯀꯌꯥ ꯄꯤꯈꯤ꯫ ꯃꯥꯒꯤꯗꯃꯛꯇ ꯑꯩ ꯀꯔꯤꯅꯣ ꯁꯦꯟ ꯊꯣꯛꯀꯗꯕ ꯀꯔꯕꯥꯔ ꯑꯃ ꯇꯧꯕꯗ ꯃꯇꯦꯡ ꯄꯥꯡꯒꯦ ꯍꯥꯏꯗꯨꯅ ꯑꯩꯅꯁꯨ ꯌꯥꯝ ꯀꯟꯅ ꯍꯥꯏꯈꯤ꯫ ꯑꯗꯨꯕꯨ ꯃꯍꯥꯛ ꯑꯩꯅ ꯉꯥꯡꯕꯗꯤ ꯈꯔ ꯈꯔ ꯇꯥꯏ꯫ ꯑꯗꯨꯕꯨ ꯁꯥꯔ, ꯌꯨꯝ ꯑꯁꯤꯗ ꯃꯍꯥꯛ ꯃꯤ ꯍꯥꯠꯂꯨꯔꯕꯅꯤꯅ ꯌꯨꯝ ꯑꯁꯤꯗ ꯍꯦꯛ ꯍꯦꯛ ꯂꯥꯛꯄꯗ, ꯑꯗꯨꯒ ꯃꯍꯥꯛꯀꯤ ꯃꯃꯥꯟꯅꯕ ꯈꯔꯒ ꯍꯦꯛ ꯌꯨꯝꯁꯤꯗ ꯆꯪꯉꯛꯄ ꯃꯇꯝꯗ ꯑꯩꯒꯤ ꯅꯨꯄꯤ ꯀꯤꯔꯟꯅ ꯌꯥꯝꯅ ꯁꯥꯎꯏ꯫ ꯃꯍꯥꯛ ꯀꯔꯤꯒꯤ ꯌꯨꯝ ꯑꯁꯤꯗ ꯆꯪꯍꯜꯂꯤꯕꯅꯣ ꯍꯥꯏꯗꯨꯅ ꯃꯥꯒ ꯉꯥꯏꯍꯥꯛ ꯂꯩꯇ ꯉꯥꯏꯍꯥꯛ ꯂꯩꯇ ꯃꯔꯩ ꯑꯗꯨꯃꯛ ꯇꯧꯅꯩ꯫ ꯅꯨꯃꯤꯠ ꯑꯗꯨꯒꯤ ꯊꯣꯛꯈꯤꯕ ꯊꯧꯗꯣꯛ ꯑꯗꯨꯁꯨ ꯃꯈꯣꯏ ꯑꯅꯤ ꯀꯥꯕꯣꯛ ꯀꯥꯕꯣꯛ ꯂꯥꯎꯅꯔꯒ ꯈꯠꯅꯔꯒ ꯑꯗꯨꯝ ꯇꯣꯛꯈꯤꯗ꯭ꯔꯥ ꯍꯥꯏꯗꯨꯅ ꯈꯟꯕ꯫ ꯑꯗꯨꯕꯨ ꯅꯨꯃꯤꯠ ꯑꯗꯨꯗꯤ ꯀꯗꯥꯏꯗꯒꯤꯅꯣ ꯃꯥꯅ ꯅꯣꯡꯃꯩ ꯑꯃ ꯄꯨꯔꯛꯇꯨꯅ ꯍꯦꯛꯇ ꯃꯐꯝ ꯑꯁꯤꯗ ꯅꯣꯡꯃꯩꯅ ꯀꯥꯞꯈꯤꯕꯗꯒꯤ ꯑꯩꯗꯤ ꯇꯁꯦꯡꯅ ꯑꯇꯨꯝꯅ ꯅꯣꯡꯃꯩꯅ ꯀꯥꯞꯀꯅꯤ ꯍꯥꯏꯕ ꯈꯟꯈꯤ꯫ ꯑꯗꯨꯕꯨ ꯃꯈꯣꯏ ꯑꯅꯤꯒꯤ ꯊꯧꯗꯣꯛ ꯑꯗꯨꯗ ꯈꯥꯝꯂꯨꯕ ꯑꯩꯕꯨ ꯑꯣꯟꯁꯤꯟꯗꯨꯅ ꯑꯩꯁꯨ ꯄꯨꯛꯆꯦꯞꯇ ꯃꯥꯅ ꯅꯣꯡꯃꯩꯅ ꯀꯥꯞꯇꯨꯅ ꯆꯠꯈ꯭ꯔꯤꯕꯁꯤꯅꯤ, ꯁꯥꯔ꯫ ꯑꯣ, ꯑꯗꯣꯝꯅꯁꯨ ꯃꯥꯒꯤꯗꯃꯛ ꯃꯇꯦꯡ ꯄꯥꯡꯕ, ꯑꯗꯣꯝꯒꯁꯨ ꯂꯩꯃꯤꯟꯅꯕ, ꯑꯗꯨꯒ ꯌꯥꯝꯅ ꯅꯛꯅꯕ ꯑꯗꯣꯝꯒꯤ ꯏꯅꯦꯒꯤ ꯃꯆꯥꯁꯨ ꯑꯣꯏꯕ, ꯑꯗꯨꯒ ꯑꯣꯟꯁꯤꯜꯂꯒ ꯑꯗꯣꯝ ꯐꯥꯎꯕꯗ ꯅꯣꯡꯃꯩꯅ ꯀꯥꯞꯂꯤꯕꯁꯤꯅꯗꯤ, ꯑꯦꯅꯤꯋꯦ, ꯃꯤ ꯍꯥꯠꯄ ꯉꯝꯕꯅꯤꯅ ꯃꯗꯨꯒꯤ ꯀꯩꯁꯨ ꯆꯤꯡꯅꯅꯤꯡꯉꯥꯏ ꯂꯩꯇꯦ꯫ ꯁꯥꯔ, ꯃꯥꯅ ꯃꯤ ꯍꯥꯠꯂꯒ ꯖꯦꯜꯗ ꯆꯪꯈꯤꯕ ꯃꯇꯝ ꯑꯗꯨꯗꯅꯤ ꯑꯩꯅ ꯀꯤꯔꯟꯒ ꯂꯨꯍꯣꯡꯈꯤꯕꯁꯨ꯫ ꯑꯗꯨꯕꯨ ꯁꯥꯔ, ꯃꯍꯥꯛꯅ ꯖꯦꯜꯗꯒꯤ ꯆꯍꯤ 1 ꯂꯩꯔꯒ ꯊꯣꯛꯂꯛꯄ ꯃꯇꯝꯗ ꯃꯍꯥꯛ ꯌꯨꯝ ꯑꯁꯤꯗ ꯆꯪꯂꯛꯄꯗ ꯑꯩꯒꯤ ꯅꯨꯄꯤꯒ ꯇꯠꯇꯅ ꯃꯔꯩ ꯌꯦꯠꯅꯗꯨꯅ ꯑꯁꯨꯝꯅ ꯍꯦꯛ ꯍꯦꯛ ꯁꯥꯎꯅꯩ꯫ ꯑꯔꯖꯨꯟ, ꯃꯍꯥꯛꯅ ꯂꯣꯠꯇꯨꯅ ꯀꯗꯥꯏ ꯐꯥꯎꯕ ꯀꯌꯥꯝ ꯀꯨꯏꯅ ꯂꯣꯠꯀꯅꯤ? ꯃꯍꯥꯛ ꯁꯣꯏꯗꯅꯃꯛꯀꯤ ꯇꯥꯏꯕꯪꯄꯥꯟ ꯑꯁꯤꯗ ꯍꯤꯡꯗꯨꯅ ꯂꯩꯔꯕꯗꯤ ꯁꯣꯏꯗꯅ ꯑꯩꯈꯣꯏꯒꯤ ꯈꯨꯠꯇ ꯇꯥꯒꯅꯤ꯫ ꯊꯥꯖꯧ, ꯃꯥꯅ ꯃꯤ ꯍꯥꯠꯂꯒ ꯅꯨꯡꯉꯥꯏꯅ ꯂꯩꯕꯗꯤ ꯌꯥꯔꯣꯏ꯫ ꯑꯍꯥꯟꯕꯗ ꯃꯃꯥꯟꯅꯕ ꯑꯃ ꯍꯥꯠꯂꯦ, ꯍꯧꯖꯤꯛꯅ ꯑꯃꯨꯛ ꯑꯗꯣꯝꯒꯤ ꯂꯣꯏꯅꯕꯤ꯫ ꯃꯍꯥꯛꯀꯤ ꯈꯣꯡꯒꯨꯜ ꯑꯩꯈꯣꯏꯅ ꯌꯥꯝꯅ ꯀꯟꯅ ꯂꯤꯔꯤ꯫ ꯑꯗꯨꯒ ꯍꯧꯖꯤꯛ ꯐꯥꯎꯕꯗꯤ ꯃꯍꯥꯛꯀꯤ ꯈꯣꯡꯒꯨꯜ ꯑꯩꯈꯣꯏꯅ ꯂꯤꯕꯗ ꯀꯔꯤꯒꯨꯝꯕ ꯑꯃꯠꯇ ꯐꯪꯗ꯭ꯔꯤ꯫ ꯀꯅꯥꯅꯣ? ꯉꯥꯏꯈꯣ꯫ ꯍꯜꯂꯣ, ꯃꯣꯍꯤ, ꯀꯩ ꯂꯩꯔꯦ? ꯁꯥꯔ, ꯀꯩꯅꯣꯝꯇ ꯍꯥꯏꯖꯒꯦ꯫ ꯁꯥꯔꯕꯨ ꯍꯧꯖꯤꯛ ꯀꯗꯥꯏꯗ ꯂꯩꯕꯤꯒꯦ? ꯑꯩ ꯍꯧꯖꯤꯛ ꯊꯧꯗꯣꯛ ꯑꯗꯨꯒꯤ ꯃꯇꯥꯡꯗ ꯑꯥꯔꯖꯨꯟꯒꯤ ꯌꯨꯝꯗ ꯑꯥꯔꯖꯨꯟꯒ ꯋꯥꯔꯤ ꯁꯥꯟꯅꯔꯤ꯫ ꯁꯥꯔ, ꯇꯨꯃꯤꯟꯅ ꯋꯥ ꯑꯝꯇ ꯍꯥꯏꯖꯒꯦꯕ, ꯁꯥꯔ꯫ ꯍꯥꯏꯌꯨ, ꯍꯥꯏꯌꯨ꯫ ꯁꯥꯔ, ꯑꯩꯅ ꯌꯥꯝꯅ ꯀꯟꯅ ꯊꯤꯖꯕꯗ ꯍꯧꯖꯤꯛꯀꯤ ꯔꯟꯖꯤꯠ ꯍꯥꯏꯔꯤꯗꯨ, ꯃꯥꯒꯤꯗꯤ ꯀꯔꯤꯒꯨꯝꯕ ꯈꯣꯡꯒꯨꯜ ꯑꯃꯠꯇ ꯂꯤꯕ ꯐꯪꯗ꯭ꯔꯦ, ꯁꯥꯔ꯫ ꯑꯗꯨꯕꯨ ꯁꯥꯔ, ꯑꯩꯅ ꯇꯥꯖꯕꯗ ꯍꯧꯖꯤꯛꯀꯤ ꯑꯥꯔꯖꯨꯟ ꯍꯥꯏꯗꯨꯒ ꯃꯥꯒꯤ ꯅꯨꯄꯤ ꯂꯩꯈꯤꯗ꯭ꯔꯕꯤ ꯀꯤꯔꯟꯒ ꯌꯥꯝꯅ ꯇꯠꯇꯅ ꯈꯠꯅꯕ ꯆꯩꯅꯕ ꯃꯣꯏ ꯏꯃꯨꯡꯗ ꯊꯣꯛꯑꯦꯅ ꯀꯩꯔꯣꯜ ꯂꯩꯀꯥꯏꯒꯤ ꯃꯤꯅ ꯍꯥꯏꯔꯦ, ꯁꯥꯔ꯫ ꯀꯔꯤꯒꯤ ꯈꯠꯅꯔꯤꯅꯣꯗꯤ ꯈꯪꯗꯦ꯫ ꯁꯥꯔ, ꯑꯗꯨꯗꯤ ꯃꯥꯅ ꯃꯥꯒꯤ ꯅꯨꯄꯤꯒ ꯈꯠꯅꯔꯤꯁꯤꯒꯤ ꯃꯔꯝꯁꯤ ꯀꯔꯤꯅꯣ ꯍꯥꯏꯕ ꯑꯦꯡꯒꯜ ꯑꯃꯗꯤ ꯊꯤꯕ ꯌꯥꯒꯗ꯭ꯔꯥ ꯈꯜꯂꯤ꯫ ꯃꯣꯍꯤ, ꯑꯩꯈꯣꯏꯁꯨ ꯌꯥꯝꯅ ꯀꯟꯅ ꯍꯣꯠꯅꯔꯤ꯫ ꯑꯗꯨꯒ ꯅꯪꯁꯨ ꯅꯪꯒꯤ ꯊꯕꯛꯇꯣ ꯐꯖꯅ ꯇꯧ꯫ ꯅꯪꯒꯤ ꯃꯅꯥ ꯐꯖꯅ ꯂꯩꯒꯅꯤ꯫ ꯁꯥꯔ, ꯁꯣꯏꯗꯅ ꯑꯗꯨꯕꯨꯗꯤ ꯂꯧꯗꯧ ꯂꯩꯔꯦ, ꯁꯥꯔ꯫ ꯑꯇꯩꯗ, ꯁꯥꯔ, ꯑꯔꯖꯨꯟꯒ ꯀꯤꯔꯟꯒ ꯌꯥꯝ ꯇꯠꯇꯅ ꯈꯠꯅꯩ ꯍꯥꯏꯔꯤꯗꯣ, ꯁꯥꯔ꯫ ꯑꯗꯨꯕꯨꯗꯤ, ꯑꯦꯅꯤꯋꯦ, ꯑꯩ ꯀꯣꯟꯅ ꯍꯥꯏꯔꯒꯦ꯫ ꯅꯪ ꯌꯥꯝꯅ ꯀꯨꯞꯅ ꯊꯤꯖꯤꯜꯂꯨ꯫ ꯁꯣꯏꯗꯅꯃꯛꯀꯤ ꯄꯥꯎ ꯂꯩꯔꯕꯗꯤ ꯑꯩꯉꯣꯟꯗ ꯊꯨꯅ ꯍꯥꯏꯔꯛꯀꯗꯕꯅꯤꯀꯣ꯫ ꯁꯥꯔ, ꯑꯩ ꯌꯥꯝꯅ ꯀꯟꯅ ꯈꯣꯝꯖꯤꯟꯖꯔꯤ, ꯁꯥꯔ꯫ ꯑꯗꯨꯒ, ꯁꯥꯔ, ꯀꯩꯔꯣꯜ ꯂꯩꯀꯥꯏꯒꯤ ꯃꯣꯏ ꯃꯤꯁꯤꯡꯗ ꯍꯪꯕꯅꯤ꯫ ꯌꯥꯝꯅ ꯇꯠꯇꯅ ꯈꯠꯅꯩ꯫ ꯀꯔꯤꯒꯤ ꯈꯠꯅꯔꯤꯅꯣ ꯍꯥꯏꯗꯤ ꯁꯨꯡꯈꯪ ꯈꯪꯗꯕ꯫ ꯉꯨꯔꯨ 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 ꯉꯪꯅꯕ꯫ ꯑꯗꯨꯝ ꯈꯠꯅꯕꯁꯦ, ꯁꯥꯔ, ꯈꯔ ꯀꯨꯏꯔꯦ ꯍꯥꯏꯔꯤꯌꯦ, ꯁꯥꯔ꯫ ꯐꯔꯦ, ꯐꯔꯦ, ꯃꯣꯍꯤ꯫ ꯐꯣꯟꯗꯣ ꯊꯝꯃꯣ꯫ ꯐꯔꯦ, ꯐꯔꯦ, ꯁꯥꯔ꯫ ꯑꯩ ꯃꯈꯥ ꯇꯥꯕ ꯄꯥꯎ ꯑꯃꯨꯛ ꯄꯤꯖꯔꯛꯀꯦ, ꯁꯥꯔ꯫ ꯊꯝꯃꯣ, ꯊꯝꯃꯣ꯫ ꯑꯔꯖꯨꯟ꯫ ꯁꯥꯔ꯫ ꯑꯗꯣꯝꯒꯤ ꯅꯨꯄꯤꯒ ꯑꯗꯣꯝꯒ ꯌꯥꯝꯅ ꯇꯠꯇꯅ ꯈꯠꯅꯩ ꯍꯥꯏꯔꯤꯁꯤ ꯑꯇꯣꯞꯄ ꯀꯔꯤ ꯃꯔꯝ ꯂꯩ? ꯍꯥꯏꯕꯗꯤ ꯅꯈꯣꯏ ꯑꯅꯤꯒꯤ ꯄ꯭ꯔꯣꯕ꯭ꯂꯦꯝ, ꯑꯗꯨꯒ ꯍꯧꯖꯤꯛꯇꯤ ꯃꯍꯥꯛꯅ ꯂꯩꯈꯤꯗ꯭ꯔꯕꯅꯤꯅ ꯅꯈꯣꯏ ꯑꯅꯤꯒꯤ ꯄ꯭ꯔꯥꯏꯚꯦꯠ ꯑꯣꯏꯕ ꯋꯥ ꯑꯣꯏꯔꯕꯁꯨ ꯑꯩꯈꯣꯏꯗ ꯍꯥꯏꯗꯕ ꯌꯥꯗ꯭ꯔꯦ꯫ ꯀꯔꯤ ꯃꯔꯝꯒꯤꯅꯣ ꯅꯈꯣꯏ ꯑꯅꯤ ꯌꯥꯝ ꯇꯠꯇꯅ ꯈꯠꯅꯩ ꯍꯥꯏꯁꯦ? ꯁꯥꯔ, ꯃꯗꯨꯗꯤ ꯍꯧꯖꯤꯛꯀꯤ ꯃꯇꯥꯡꯗꯨꯅꯤ, ꯔꯟꯖꯤꯠꯀꯤ ꯃꯇꯥꯡ ꯉꯥꯛꯇꯅꯤ꯫ ꯔꯟꯖꯤꯠꯅ ꯌꯨꯝ ꯑꯁꯤꯗ ꯆꯪꯕꯗꯣ ꯃꯥꯅ ꯄꯥꯝꯗꯕ꯫ ꯑꯩꯅꯗꯤ ꯑꯩꯒꯤ ꯏꯅꯦꯒꯤ ꯃꯆꯥꯅꯤꯅ ꯌꯨꯝꯗ ꯆꯪꯕꯗꯨ ꯀꯔꯤꯁꯨ ꯀꯥꯏꯗꯦꯅ ꯍꯥꯏꯕ꯫ ꯃꯁꯤꯅ ꯃꯔꯝ ꯑꯣꯏꯔꯒ ꯏꯕꯥꯅꯤꯁꯦ ꯌꯥꯝ ꯇꯠꯇꯅ ꯈꯠꯅꯩ꯫ ꯁꯥꯔ, ꯑꯩꯗꯤ ꯍꯣꯇꯦꯜꯗꯁꯨ ꯗꯤꯖꯦ ꯈꯣꯡꯗꯅ ꯑꯩꯗꯤ ꯁꯦꯜ ꯇꯥꯟꯖꯕꯅꯤꯗꯣ꯫ ꯑꯩꯒꯤ ꯕꯤꯖꯤꯅꯦꯁ ꯑꯁꯤꯗ ꯃꯍꯥꯛꯁꯨ ꯈꯔ ꯈꯔ ꯍꯦꯛ ꯑꯩꯅ ꯄꯨꯕꯅꯤ꯫ ꯏꯅꯦꯒꯤ ꯃꯆꯥꯅꯤꯅ ꯃꯤ ꯑꯃꯒ ꯍꯥꯠꯂꯨꯔꯦ꯫ ꯃꯗꯨꯒꯤ ꯃꯇꯨꯡꯗꯒꯤꯗꯤ ꯃꯥꯁꯨ ꯑꯐꯕ ꯂꯝꯕꯤ ꯑꯃꯗ ꯂꯥꯛꯅꯅꯕ ꯑꯩꯅ ꯌꯥꯝꯅ ꯀꯟꯅ ꯍꯣꯠꯅꯕ꯫ ꯃꯁꯤꯅ ꯃꯔꯝ ꯑꯣꯏꯔꯒ ꯑꯩꯒꯤ ꯅꯨꯄꯤꯅ ꯀꯔꯤꯒꯤ ꯃꯥꯒ ꯆꯠꯃꯤꯟꯅꯔꯤꯕꯅꯣ? ꯀꯔꯤꯒꯤ ꯃꯥꯒ ꯊꯕꯛ ꯄꯨꯜꯂꯤ? ꯃꯍꯥꯛ ꯑꯩꯈꯣꯏꯗ ꯀꯔꯤꯒꯤ ꯄꯨꯁꯜꯂꯛꯏꯕꯅꯣ? ꯀꯔꯤꯒꯤ ꯆꯪꯉꯛꯏꯕꯅꯣ? ꯃꯁꯤꯅ ꯃꯔꯝ ꯑꯣꯏꯔꯒ ꯏꯕꯥꯅꯤ ꯌꯥꯝꯅ ꯇꯠꯇꯅ ꯈꯠꯅꯩ꯫ ꯑꯦꯅꯤꯋꯦ, ꯅꯈꯣꯏ ꯑꯅꯤꯅ ꯈꯠꯅꯔꯤꯗꯨ ꯃꯗꯨꯒꯤꯁꯨ ꯑꯣꯏꯔꯝꯕ ꯌꯥꯏ꯫ ꯑꯗꯨꯕꯨ ꯅꯈꯣꯏ ꯑꯅꯤꯅ ꯌꯥꯝꯅ ꯇꯠꯇꯅ ꯈꯠꯅꯩ ꯍꯥꯏꯔꯤꯕꯁꯤ ꯀꯩꯔꯣꯜ ꯂꯩꯀꯥꯏꯅꯁꯨ ꯂꯣꯏꯅ ꯈꯪꯏ꯫ ꯁꯥꯔ, ꯑꯗꯨꯒꯨꯝꯕ ꯀꯔꯤꯃꯠꯇ ꯂꯩꯇꯦ, ꯁꯥꯔ꯫ ꯑꯩꯕꯨ ꯊꯥꯖꯕꯤꯌꯨ, ꯁꯥꯔ꯫ ꯑꯦꯅꯤꯋꯦ, ꯅꯍꯥꯛꯀꯤ ꯐꯣꯟ ꯅꯝꯕꯔ ꯑꯗꯨꯒ ꯅꯪꯒꯤ ꯀꯤꯔꯟꯒꯤ ꯅꯝꯕꯔ, ꯃꯗꯨ ꯑꯩꯈꯣꯏꯗ ꯑꯃꯨꯛꯇ ꯄꯤꯕ ꯇꯥꯔꯦ꯫ ꯁꯥꯔ, ꯀꯔꯤ ꯃꯇꯥꯡꯒꯤ? ꯃꯗꯨꯒꯤꯗꯤ ꯀꯩꯁꯨ ꯈꯟꯕꯤꯔꯨꯅꯨ꯫ ꯑꯗꯣꯝꯒꯤ ꯅꯝꯕꯔ ꯑꯃꯗꯤ ꯑꯗꯣꯝꯒꯤ ꯅꯨꯄꯤꯒꯤ ꯅꯝꯕꯔ, ꯅꯝꯕꯔ ꯑꯗꯨ ꯑꯩꯈꯣꯏꯅ ꯆꯤꯡꯊꯣꯛꯑꯒ CDR record, call details record ꯑꯩꯈꯣꯏꯅ ꯆꯤꯡꯊꯣꯛꯀꯗꯧꯔꯤꯕꯅꯤ꯫ ꯑꯗꯨꯒ ꯃꯤꯍꯥꯠ ꯑꯁꯤꯒ ꯀꯔꯤ ꯃꯔꯤ ꯂꯩꯅꯩ ꯍꯥꯏꯕꯗꯨ ꯑꯩꯈꯣꯏꯅ ꯀꯨꯞꯅ ꯑꯃꯨꯛ ꯊꯤꯖꯤꯟꯒꯗꯧꯔꯤꯕꯅꯤ꯫ ꯁꯥꯔ, ꯔꯟꯖꯤꯠꯅ ꯑꯩꯒꯤ ꯃꯥꯡꯃꯛꯇꯗ ꯅꯣꯡꯃꯩꯅ ꯀꯥꯞꯄꯁꯤꯕꯨ ꯁꯥꯔ, ꯃꯁꯤꯕꯨ ꯊꯥꯖꯕꯤꯗ꯭ꯔꯤꯕ꯭ꯔꯥ? ꯔꯟꯖꯤꯠ ꯅꯠꯇꯕ ꯑꯇꯣꯞꯄ ꯃꯤꯍꯥꯠꯄ ꯑꯃ? ꯅꯣ, ꯅꯣ, ꯅꯣ꯫ ꯔꯟꯖꯤꯠꯅ ꯍꯥꯠꯂꯤ ꯑꯃꯁꯨꯡ ꯍꯥꯠꯇꯦ ꯍꯥꯏꯕꯒꯤ ꯋꯥ ꯅꯠꯇꯦꯗ꯫ ꯔꯟꯖꯤꯠꯅ ꯍꯥꯠꯄ ꯑꯣꯏꯔꯒꯁꯨ, ꯔꯟꯖꯤꯠ, ꯅꯈꯣꯏꯒꯤ ꯐꯣꯟ ꯅꯝꯕꯔ ꯑꯁꯤꯒ ꯀꯔꯤ ꯃꯔꯤ ꯂꯩꯅꯩ? ꯅꯪꯒꯤ ꯅꯨꯄꯤꯒꯤ ꯅꯝꯕꯔ ꯑꯁꯤꯒ ꯀꯔꯤ ꯃꯔꯤ ꯂꯩꯅꯩ? ꯃꯗꯨ ꯄꯨꯝꯅꯃꯛꯇꯨ ꯑꯩꯈꯣꯏꯅ ꯌꯦꯡꯁꯤꯟꯒꯗꯧꯔꯤꯕꯅꯤ꯫ ꯀꯗꯥꯏ? ꯅꯪꯒꯤ ꯅꯝꯕꯔ ꯑꯃꯗꯤ ꯅꯪꯒꯤ ꯅꯨꯄꯤꯒꯤ ꯅꯝꯕꯔ꯫ ꯁꯥꯔ, ꯁꯤꯗ ꯂꯩꯖꯔꯦ꯫ ꯁꯤ ꯅꯠꯇꯕ ꯑꯇꯣꯞꯄ ꯅꯝꯕꯔꯗꯤ ꯄꯥꯏꯗꯦꯀꯣ? ꯁꯥꯔ, ꯅꯝꯕꯔ ꯁꯤ ꯈꯛꯇꯅꯤ꯫ ꯑꯣꯀꯦ, ꯍꯧꯖꯤꯛꯀꯤ ꯃꯇꯝꯗꯗꯤ ꯃꯤ ꯑꯃꯅ ꯁꯤꯝ ꯑꯃ ꯅꯠꯇ꯭ꯔꯒ ꯑꯅꯤ, ꯐꯣꯟ ꯑꯃ ꯅꯠꯇ꯭ꯔꯒ ꯑꯅꯤ, ꯃꯁꯦ ꯍꯧꯖꯤꯛ ꯃꯇꯝꯗ ꯄꯥꯏꯅꯩ꯫ ꯑꯦꯅꯤꯋꯦ, ꯑꯇꯣꯞꯄ ꯄꯥꯏꯗ꯭ꯔꯤꯀꯣ? ꯁꯥꯔ, ꯁꯤꯒꯤ ꯅꯝꯕꯔ ꯑꯅꯤꯁꯤ ꯈꯛꯇꯅꯤ꯫ Thank you. ꯌꯥꯝ ꯅꯨꯡꯉꯥꯏꯔꯦ꯫ ꯅꯍꯥꯛꯁꯨ ꯌꯥꯝ ꯊꯨꯅ ꯐꯒꯠꯄ ꯑꯣꯏꯔꯣ꯫ ꯑꯗꯨꯒ ꯔꯟꯖꯤꯠꯀꯤ ꯈꯣꯡꯒꯨꯟ ꯑꯩꯈꯣꯏꯅ ꯌꯥꯝꯅ ꯊꯨꯅ ꯃꯥꯕꯨ ꯊꯤꯔꯒ ꯐꯥꯅꯅꯕ ꯌꯥꯝꯅ ꯀꯟꯅ ꯍꯣꯠꯅꯔꯤ꯫ ꯑꯃꯔꯣꯝꯗ, ꯀꯦꯁ ꯑꯁꯤꯗ ꯑꯇꯣꯞꯄ ꯀꯔꯝꯕ ꯃꯥꯏꯑꯣꯟ ꯑꯃꯗ ꯆꯠꯄ ꯌꯥꯕꯒꯦ ꯍꯥꯏꯕꯗꯣ ꯑꯩꯈꯣꯏꯅ ꯊꯤꯕ ꯌꯥꯕꯁꯨ ꯊꯤꯈꯤ꯫ ꯐꯔꯦ, ꯑꯗꯨꯗꯤ ꯑꯩꯈꯣꯏ ꯆꯠꯅꯕ ꯇꯧꯈꯤ꯫ ꯐꯅꯤ, ꯁꯥꯔ꯫ ꯑꯉꯥꯡꯁꯨ ꯂꯥꯛꯑꯣ, ꯆꯠꯁꯤ ꯂꯥꯛꯑꯣ꯫ ꯀꯔꯤꯅꯣ, ꯁꯥꯔ? ꯉꯁꯥꯏ ꯃꯈꯩꯗꯤ ꯑꯇꯣꯞꯄ ꯃꯤ ꯑꯃꯗ ꯑꯃꯨꯛ ꯆꯤꯡꯅꯕ ꯃꯥꯜꯂꯤ, ꯁꯥꯔ꯫ ꯁꯥꯔꯒꯤ ꯋꯥꯉꯥꯡꯗꯨꯗꯤ, ꯁꯥꯔ, ꯑꯃꯨꯛ ꯀꯔꯤꯅꯣ ꯃꯉꯣꯟꯗ ꯑꯃꯨꯛ ꯆꯤꯡꯅꯕ ꯃꯥꯟꯕꯒꯤ ꯃꯑꯣꯡ꯫ ꯒꯥꯡꯃꯩ, ꯑꯩꯈꯣꯏꯒꯤ ꯏꯊꯧꯅꯤ꯫ ꯑꯩꯈꯣꯏꯗꯤ ꯍꯤꯔꯝ ꯑꯃ ꯅꯠꯇ꯭ꯔꯒ ꯑꯃꯗ ꯊꯥꯖꯗꯨꯅ ꯂꯩꯕ ꯌꯥꯗꯦ꯫ ꯑꯃꯗ ꯑꯃꯨꯛ ꯆꯤꯡꯅꯕ, ꯑꯃꯗ ꯑꯃꯨꯛ ꯆꯤꯡꯅꯕ꯫ ꯀꯦꯁ ꯑꯁꯤꯒꯤ ꯀꯔꯤꯒꯨꯝꯕ ꯀ꯭ꯂꯨ ꯑꯃꯠꯇ ꯑꯩꯈꯣꯏꯗ ꯂꯩꯇ꯭ꯔꯤ꯫ ꯑꯩꯈꯣꯏꯗ ꯂꯩꯔꯤꯕ ꯀ꯭ꯂꯨ ꯍꯥꯏꯕꯕꯨ ꯃꯃꯤꯠꯅ ꯎꯍꯧꯕ ꯑꯔꯖꯨꯟꯅ ꯍꯥꯏꯕꯗ ꯃꯍꯥꯛꯀꯤ ꯃꯁꯦꯟ ꯅꯨꯄꯥ ꯔꯟꯖꯤꯠꯅ ꯃꯍꯥꯛꯀꯤ ꯅꯨꯄꯤꯕꯨ ꯀꯥꯞꯄꯤ ꯍꯥꯏꯕꯁꯤꯅꯤ꯫ ꯑꯗꯨꯕꯨ ꯔꯟꯖꯤꯠꯇꯤ ꯃꯌꯨꯝꯗꯁꯨ ꯂꯩꯇꯦ꯫ ꯊꯕꯛ ꯑꯁꯤ ꯔꯟꯖꯤꯠꯅ ꯄꯥꯡꯊꯣꯛꯂꯕ ꯃꯇꯨꯡꯗ ꯃꯍꯥꯛꯅ ꯀꯗꯥꯏ ꯂꯩꯔꯤꯕ? ꯔꯟꯖꯤꯠꯅ ꯃꯐꯝ ꯑꯁꯤꯗꯒꯤ ꯃꯍꯥꯛꯄꯨ ꯍꯥꯠꯂꯝꯂꯒ ꯂꯣꯠꯈ꯭ꯔꯕ꯭ꯔꯥ? ꯔꯟꯖꯤꯠꯅ ꯂꯣꯠꯂꯒꯗꯤ ꯀꯗꯥꯏꯋꯥꯏꯗ ꯂꯣꯠꯀꯅꯤ? ꯊꯤꯕ ꯇꯥꯕꯅꯤ꯫ ꯆꯠꯂꯣ, ꯒꯥꯔꯤ ꯊꯧꯔꯣ꯫ ꯐꯒꯅꯤ, ꯁꯥꯔ꯫ ꯑꯩꯒꯤ ꯅꯨꯄꯤꯕꯨ ꯍꯥꯠꯈ꯭ꯔꯒ ꯂꯣꯠꯇꯨꯅ ꯂꯩꯈ꯭ꯔꯕ ꯔꯟꯖꯤꯠꯄꯨ ꯐꯥꯕꯒꯤ ꯃꯍꯨꯠꯇ ꯑꯣꯟꯁꯤꯜꯂꯒ ꯑꯩꯒꯤ ꯅꯨꯄꯤꯒ ꯑꯩꯒ ꯈꯠꯅꯕꯒꯤ ꯃꯔꯝꯗ ꯏꯟꯁꯄꯦꯛꯇꯔꯁꯤꯅ ꯑꯃꯨꯛ ꯑꯩꯉꯣꯟꯗ ꯑꯃꯨꯛ ꯑꯣꯟꯁꯤꯜꯂꯝꯃꯤ꯫ ꯑꯩꯉꯣꯟꯗ ꯆꯤꯡꯅꯔꯤꯕ ꯍꯥꯏꯕꯗꯨ ꯑꯣꯏꯔ ꯃꯥꯜꯂꯤ꯫ ꯑꯣꯍ, ꯑꯁꯦꯡꯕ ꯃꯤꯍꯥꯠꯄꯕꯨꯗꯤ ꯐꯥꯕ ꯉꯝꯗ꯭ꯔꯒ ꯑꯩꯉꯣꯟꯗ ꯑꯃꯨꯛ ꯑꯣꯟꯁꯤꯟꯗꯨꯅ ꯆꯤꯡꯅꯔꯤꯕ꯫ ꯑꯩꯕꯨ ꯑꯔꯥꯟꯕ ꯑꯃꯨꯛ ꯇꯥꯍꯟꯅꯕ ꯍꯣꯠꯅꯔꯤ꯫ ꯑꯩꯒꯤꯗꯤ ꯑꯆꯨꯝꯕ ꯉꯥꯛꯇꯅꯤ, ꯑꯁꯦꯡꯕ ꯉꯥꯛꯇꯅꯤ꯫ ꯑꯗꯨꯒ ꯑꯩꯕꯨ ꯄꯨꯂꯤꯁꯅ ꯆꯤꯡꯅꯈ꯭ꯔꯕ꯭ꯔꯥ? ꯃꯈꯣꯏꯅ ꯑꯩꯕꯨ ꯀꯔꯤ ꯍꯥꯏꯅ ꯈꯟꯈ꯭ꯔꯕꯅꯣ? ꯑꯁ, ꯁꯥꯈ꯭ꯔꯦꯗꯀꯣ, ꯁꯥꯈ꯭ꯔꯦꯗꯀꯣ꯫ ꯏꯪꯕ ꯃꯇꯝꯗꯅ ꯄꯨꯡꯏꯪ ꯏꯪꯕ, ꯍꯟꯗꯛꯇꯤ ꯀꯔꯤꯅꯣ? ꯑꯥꯗ ꯀꯔꯤꯁꯨ ꯎꯟ ꯇꯥꯕꯒ ꯈꯣꯠꯄꯒ ꯃꯅꯤꯄꯨꯔꯒꯤ ꯆꯤꯡꯒꯤ ꯃꯐꯝ ꯈꯔꯗꯁꯨ ꯑꯗꯨꯝ ꯇꯧꯏꯀꯣ꯫ ꯑꯗꯨꯒ ꯀꯔꯤꯅꯣ, ꯖꯨꯀꯣ ꯚꯦꯂꯤꯗꯁꯨ ꯎꯟ ꯇꯥꯕꯒꯤ ꯎꯟ ꯃꯄꯥꯛ ꯃꯄꯥꯛꯇ ꯇꯨꯔꯦꯟꯒꯤ ꯃꯊꯛꯇ, ꯎꯟꯒꯤ ꯃꯊꯛꯇ ꯃꯤꯅ ꯆꯠꯂꯤ꯫ ꯍꯧꯖꯤꯛ ꯀꯔꯤꯅꯣ? ꯑꯩꯈꯣꯏꯒꯤ ꯁ꯭ꯇꯦꯠ ꯑꯁꯤꯗ ꯂꯩꯔꯤꯕ ꯃꯍꯧꯁꯥꯒꯤ ꯈꯜ ꯀꯥꯏꯊꯔꯛꯇꯨꯅ ꯏꯟꯚꯥꯏꯔꯟꯃꯦꯟꯠꯀꯤ ꯑꯣꯏꯕ ꯐꯤꯕꯝꯁꯦ ꯍꯥꯏꯅꯤꯡꯉꯥꯏ ꯂꯩꯇꯅ ꯅꯣꯡꯃ ꯅꯣꯡꯃꯒꯤ ꯁꯣꯠꯆꯜꯂꯛꯂꯤꯌꯦ꯫ ꯁꯣꯠꯆꯜꯂꯛꯂꯤꯕ ꯏꯟꯚꯥꯏꯔꯟꯃꯦꯟꯠꯀꯤ ꯐꯤꯕꯝ ꯑꯁꯤ ꯀꯟꯅꯕ ꯍꯣꯠꯅꯕꯗ ꯑꯩꯈꯣꯏ ꯄꯨꯝꯅꯃꯛꯀꯤ ꯊꯧꯗꯥꯡ ꯆꯪꯉꯤꯀꯣ, ꯂꯩꯕꯥꯛ ꯃꯆꯥ ꯁꯥ꯫ ꯏꯟꯚꯥꯏꯔꯟꯃꯦꯟꯠꯁꯤ ꯀꯔꯝꯅ ꯀꯟꯒꯅꯤ ꯑꯃꯗꯤ ꯀꯔꯤ ꯊꯧꯗꯥꯡ ꯂꯧꯒꯗꯒꯦ ꯍꯥꯏꯕꯗꯨꯗꯤ ꯈꯕꯔꯗ ꯑꯃꯗꯤ ꯔꯦꯗꯤꯑꯣꯗ, ꯇꯤꯚꯤꯗ ꯑꯗꯨꯝ ꯉꯥꯡꯕ ꯑꯗꯨꯝ ꯇꯧꯏ꯫ ꯀꯔꯤꯅꯣ, ꯃꯤꯌꯥꯝ ꯄꯨꯝꯅꯃꯛꯇꯤ ꯚꯥꯞꯇꯤ ꯁꯨꯡꯇꯥ ꯇꯥꯗꯦ, ꯒ꯭ꯌꯥꯟꯗꯤ ꯁꯨꯡꯇꯥ ꯇꯥꯗꯦ꯫ ꯀꯔꯤꯅꯣ, ꯀꯃꯥꯏꯅ ꯍꯥꯏꯕꯁꯤꯁꯨ ꯅꯈꯣꯏꯗꯤ ꯑꯗꯨꯝ ꯀꯥꯟꯊꯣꯛ ꯀꯥꯟꯊꯣꯛꯑ ꯇꯥꯔꯒꯗꯕꯅꯤ ꯈꯪꯉꯤ꯫ ꯅꯈꯣꯏ ꯁꯣꯝꯗ ꯍꯥꯏ ꯍꯨ ꯍꯥ ꯇꯧꯔꯤꯉꯩꯗꯀꯣ ꯀꯔꯤꯁꯨ ꯇꯥꯔꯣꯏ ꯈꯪꯉꯤꯕꯅꯦ ꯑꯩꯅ ꯂꯣꯏꯅꯃꯛ, ꯂꯣꯏꯅ ꯈꯪꯉꯦꯕ꯫ ꯀꯔꯤꯅꯣ, ꯑꯩꯈꯣꯏ ꯄꯨꯂꯤꯁ ꯑꯣꯏꯔꯁꯨ ꯑꯩꯈꯣꯏꯅ ꯏꯟꯚꯥꯏꯔꯟꯃꯦꯟꯠꯀꯤ ꯃꯔꯝꯗ ꯉꯥꯡꯉꯤꯁꯤ ꯈꯔ ꯑꯗꯨꯝ ꯇꯥꯕ ꯐꯩ꯫ ꯉꯁꯤꯃꯛ ꯁ꯭ꯇꯦꯠ ꯑꯁꯤꯒꯤ ꯁꯪꯂꯤꯕ, ꯀꯔꯤꯅꯣ, ꯑꯁꯤꯒꯤ ꯏꯁꯪ ꯁꯪꯅ ꯂꯩꯔꯝꯕ ꯆꯤꯡꯁꯥꯡ ꯅꯥꯄꯣꯝꯁꯤꯡ ꯑꯁꯤ ꯅꯣꯡꯃ ꯅꯣꯡꯃꯒꯤ ꯃꯔꯨ ꯀꯣꯛꯁꯤꯜꯂꯛꯄꯗ ꯅꯠꯇꯅ, ꯇꯝꯄꯥꯛꯀꯤ ꯃꯐꯝꯗ ꯀꯔꯤꯅꯣ ꯍꯧꯔꯝꯕ ꯃꯃꯜ ꯌꯥꯝꯂꯕ ꯎ ꯋꯥꯁꯤꯡ ꯅꯣꯡꯃ ꯅꯣꯡꯃꯒꯤ ꯃꯁꯤꯡ ꯍꯟꯊꯔꯛꯂꯤꯗꯅꯀꯣ꯫ ꯑꯩꯈꯣꯏ ꯃꯤꯑꯣꯏꯕꯅ ꯏꯟꯚꯥꯏꯔꯟꯃꯦꯟꯠꯀꯤ ꯐꯤꯕꯝ ꯑꯁꯤ ꯀꯟꯅꯕ ꯍꯣꯠꯅꯕꯒꯤ ꯊꯧꯗꯥꯡ ꯋꯥꯠꯄꯗꯒꯤ ꯎꯔꯛꯂꯤꯕ ꯐꯤꯕꯝꯅꯤ ꯍꯥꯏꯕꯁꯤꯕꯨ ꯂꯥꯟꯕ꯭ꯔꯣ, ꯂꯩꯕꯥꯛ ꯃꯆꯥ ꯁꯥ? ꯂꯥꯜꯂꯝꯃꯣꯏꯗ꯫ ꯁ꯭ꯇꯦꯠ ꯑꯁꯤꯗ ꯁꯣꯛꯆꯤꯜꯂꯛꯂꯤꯕ ꯏꯟꯚꯥꯏꯔꯟꯃꯦꯟꯠꯀꯤ ꯐꯤꯕꯝ ꯑꯁꯤꯕꯨ ꯀꯔꯤꯅꯣ? ꯀꯅꯥꯅ ꯀꯟꯒꯗꯧꯔꯤꯕꯅꯣ? ꯁꯔꯀꯥꯔꯅ ꯀꯟꯒꯗꯕ꯭ꯔꯣ? ꯀꯅꯥꯅ ꯀꯟꯒꯗꯕꯅꯣ? ꯂꯅꯥꯏ ꯂꯨꯞꯅ ꯀꯟꯒꯗꯕ꯭ꯔꯥ? ꯁꯤ ꯑꯩꯈꯣꯏ ꯃꯌꯥꯝꯅ ꯄꯨꯂꯞ ꯒ꯭ꯌꯥꯟ ꯇꯥꯗ꯭ꯔꯗꯤ ꯁꯨꯡꯌꯥ ꯌꯥꯔꯣꯏ ꯍꯧꯖꯤꯛ ꯂꯩꯔꯤꯁꯦ꯫ ꯂꯧꯈꯠꯂꯛꯂꯤꯕ ꯊꯕꯛꯁꯤꯡ ꯑꯁꯤ ꯃꯤꯌꯥꯝꯅ ꯒ꯭ꯌꯥꯟ ꯇꯥꯗ꯭ꯔꯗꯤꯀꯣ, ꯀꯔꯤꯝ ꯀꯥꯟꯅꯔꯣꯏ꯫ ꯈꯪꯕ ꯋꯥꯠꯄ꯫ ꯀꯔꯤꯅꯣ, ꯍꯥꯀꯨꯝ ꯎ ꯊꯥꯕ ꯃꯐꯝꯗꯨꯗ ꯑꯗꯨꯝ ꯐꯨꯛꯇꯣꯛꯑꯒ ꯍꯟꯗꯛꯁꯨ ꯑꯃ ꯊꯥꯔ ꯀꯔꯤ ꯇꯧꯗꯣꯏꯅꯣ? ꯍꯥꯀꯨꯝ ꯊꯥꯕ ꯎꯗꯨꯗꯤ ꯍꯧꯁꯨ ꯍꯧꯗꯦ, ꯑꯗꯨꯝ ꯁꯤꯁꯨ ꯁꯤꯈ꯭ꯔꯦ꯫ ꯃꯊꯪꯗ ꯑꯃꯨꯛ ꯂꯥꯛꯄꯗ ꯀꯩꯅꯣ, VIPꯗꯨꯅ ꯀꯗꯥꯏꯅꯣ, ꯍꯥꯟꯅꯒꯤ ꯊꯥꯐꯝꯗꯨ ꯀꯗꯥꯏꯅꯣ ꯍꯥꯏꯔ ꯍꯥꯟꯅꯒꯤ ꯊꯥꯐꯝꯗꯨꯗ ꯀꯤꯠ ꯅꯝꯒꯅꯤ꯫ ꯀꯔꯤꯅꯣ, ꯏꯁꯤꯡꯁꯨ ꯆꯥꯏꯗꯦ, ꯍꯧꯗꯦ ꯍꯧꯍꯟꯗꯦ, ꯊꯥꯕ ꯈꯛꯇ꯫ ꯐꯣꯇꯣ ꯀꯥꯞꯄꯒꯤ ꯐꯣꯇꯣ ꯄꯣꯁ ꯇꯧꯕꯗꯨꯅꯗꯤ ꯌꯥꯔꯣꯏꯌꯦ, ꯂꯩꯕꯥꯛ ꯃꯆꯥ ꯁꯥ꯫ ꯏꯟꯚꯥꯏꯔꯟꯃꯦꯟꯠ ꯀꯟꯕ ꯍꯥꯏꯕꯁꯦ ꯃꯤꯄꯨꯝ ꯈꯨꯗꯤꯡꯃꯛꯀꯤꯀꯣ ꯊꯧꯗꯥꯡ ꯑꯗꯨꯝ ꯆꯪꯉꯤ꯫ ꯀꯔꯤꯅꯣ, ꯂꯨꯍꯣꯡꯕ ꯃꯌꯥꯗ ꯑꯗꯨꯝ ꯕꯣꯔꯅ ꯀꯩꯅꯥꯅ ꯎ ꯋꯥ ꯊꯥꯕꯗꯨꯗꯤ ꯌꯥꯝꯅ ꯐꯖꯩꯀꯣ꯫ ꯃꯊꯪ ꯆꯍꯤꯗ ꯎꯗꯣ ꯍꯧꯔꯦ ꯍꯥꯏꯅ ꯐꯣꯇꯣ ꯀꯥꯞꯄꯗꯤ ꯌꯥꯎꯗꯦ꯫ ꯃꯅꯤꯄꯨꯔꯒꯤ ꯁꯔꯀꯥꯔꯅ ꯀꯔꯤꯅꯣ, ꯁꯤ ꯋꯦꯠꯂꯦꯟ ꯑꯃꯁꯨꯡ ꯄꯥꯠ ꯀꯟꯅꯅꯕꯒꯤ ꯑꯦꯛ ꯆꯠꯅꯔꯕꯁꯨ ꯊꯕꯛꯇ ꯅꯤꯡꯊꯤꯅ ꯑꯣꯟꯊꯣꯛꯄ ꯉꯝꯗꯕꯅꯤꯅ ꯀꯔꯤꯅꯣ, ꯂꯤꯂꯥꯒꯤ ꯄꯨꯂꯤꯁꯀꯨꯝꯕ ꯑꯗꯨꯝ ꯑꯣꯏ꯫ ꯃꯔꯨꯑꯣꯏꯅ ꯑꯩꯈꯣꯏ ꯃꯤꯑꯣꯏꯕꯅ ꯍꯤꯡꯕꯗ ꯁꯤꯖꯤꯟꯅꯔꯤꯕ ꯄ꯭ꯂꯥꯁꯇꯤꯛꯀꯤ ꯄꯣꯠꯂꯝꯁꯤꯡ ꯑꯁꯤ ꯐꯠꯇ ꯍꯥꯎꯗꯤꯁꯤꯡ ꯃꯐꯝ ꯆꯥꯅ ꯍꯨꯟꯗꯣꯛꯄ ꯀꯅꯥꯕꯨ ꯌꯥꯎꯔꯤꯒꯦ? ꯁꯣꯔꯣꯛ ꯃꯇꯥꯏꯗ ꯑꯃꯨꯛꯇ ꯌꯦꯡꯉꯨꯅꯦ꯫ ꯂꯤꯂꯣꯡꯒꯤ ꯃꯇꯥꯏꯗꯒꯤ ꯑꯗꯨꯝ ꯆꯠꯈꯤꯕꯗ ꯆꯠꯈꯤꯕꯗ ꯀꯛꯆꯤꯡꯒꯤ ꯀꯔꯤꯅꯣ, ꯑꯩꯈꯣꯏꯒꯤ ꯀꯥꯟꯆꯤꯄꯨꯔꯒꯤ ꯃꯄꯥꯗ ꯂꯩꯕ ꯂꯩꯕꯥꯛꯁꯤꯡ ꯑꯗꯨꯗ ꯄꯛꯄ ꯆꯦꯔꯪ ꯃꯌꯥꯝꯗꯨ ꯀꯅꯥꯅ ꯍꯨꯟꯗꯣꯛꯄꯅꯣ ꯑꯗꯨꯕꯨ? ꯍꯨꯏꯅ ꯍꯨꯟꯗꯣꯛꯄꯗꯤ ꯑꯣꯏꯔꯝꯃꯣꯏꯌꯦ꯫ ꯆꯥꯛ ꯆꯥꯕ, ꯐꯤ ꯁꯦꯠꯄ, ꯁꯅꯥ ꯁꯤꯕ ꯐꯖꯕ, ꯐꯤꯔꯣꯟ ꯁꯦꯠꯄ, ꯋꯥꯈꯜ ꯈꯟꯕ ꯃꯤ ꯉꯥꯛꯇꯅ ꯑꯗꯨꯝ ꯍꯨꯟꯗꯣꯛꯄ ꯑꯣꯏꯔꯝꯒꯅꯤꯗ꯫ ꯃꯤꯅ ꯍꯨꯟꯗꯣꯛꯇꯗꯤ ꯀꯅꯥꯅ ꯍꯨꯟꯗꯣꯛꯀꯅꯤ? ꯃꯁꯤꯗꯤ ꯀꯔꯤꯁꯨ ꯅꯠꯇꯦꯗ꯫ ꯂꯣꯛꯇꯥꯛꯇ ꯇꯥꯔꯤꯕ ꯑꯁꯤꯗ ꯏꯁꯤꯡꯗ ꯆꯦꯟꯊꯔꯛꯂꯤꯕ ꯃꯌꯥꯝ ꯄꯨꯝꯅꯃꯛ ꯑꯁꯤ ꯇꯨꯔꯦꯟꯗ ꯂꯥꯛꯏꯕ, ꯅꯝꯕꯨꯜ ꯇꯨꯔꯦꯟꯗ ꯂꯥꯛꯏꯕ ꯄ꯭ꯂꯥꯁꯇꯤꯛ ꯃꯌꯥꯝꯁꯤꯕꯨ ꯀꯔꯤꯅꯣ? ꯑꯁꯤꯕꯨ ꯍꯨꯏꯅ ꯍꯨꯟꯗꯣꯛꯄ ꯑꯣꯏꯔꯝꯒꯗ꯭ꯔꯅꯦ? ꯀꯔꯤꯁꯨ ꯀꯥꯟꯗꯕ ꯋꯥꯅꯤꯗ꯫ ꯃꯌꯥꯝꯅ ꯒ꯭ꯌꯥꯟ ꯇꯥꯗ꯭ꯔꯤꯉꯩ ꯁꯨꯡꯌꯥ ꯌꯥꯔꯣꯏ꯫ ꯍꯦꯟꯅ ꯏꯟꯚꯥꯏꯔꯟꯃꯦꯟꯠꯀꯤ ꯐꯤꯕꯝ ꯁꯣꯛꯆꯤꯜꯂꯛꯂꯤꯕ ꯑꯁꯦ ꯀꯔꯤꯅꯣ ꯈꯟꯅꯒꯗꯕꯅꯦ꯫ ꯄ꯭ꯂꯥꯁꯇꯤꯛꯀꯤ ꯄꯣꯠꯂꯝꯁꯤꯡ ꯑꯁꯦ ꯂꯝꯕꯤ ꯁꯣꯔꯣꯛ ꯅꯠꯇ꯭ꯔꯒ ꯌꯨꯝꯒꯤ ꯑꯀꯣꯏꯕꯗ ꯑꯃꯗꯤ ꯁ꯭ꯇꯦꯠ ꯑꯁꯤꯒꯤ ꯃꯔꯨꯑꯣꯏꯕ ꯇꯨꯔꯦꯜꯁꯤꯡꯗ ꯐꯠꯇ ꯍꯥꯎꯗꯤ ꯍꯨꯟꯗꯣꯛꯄꯅꯅꯤ꯫ ꯀꯔꯤꯅꯣ, ꯃꯍꯧꯁꯥꯒꯤ ꯐꯤꯕꯝꯗ ꯍꯦꯟꯅ ꯁꯣꯛꯆꯤꯜꯂꯛꯂꯤꯕꯁꯤ ꯃꯌꯥꯝ ꯀꯔꯤꯝꯇ ꯈꯪꯗ꯭ꯔꯕꯣ? ꯃꯥꯂꯦꯝꯒꯤ ꯀꯔꯤꯅꯣ ꯑꯇꯥꯡꯕ ꯐ꯭ꯔꯦꯁ ꯀꯔꯤ ꯋꯥꯇꯔ ꯂꯦꯛ ꯑꯃ ꯑꯣꯏꯔꯤꯕ ꯀꯔꯤ ꯂꯣꯛꯇꯥꯛ ꯄꯥꯠ ꯑꯁꯤ ꯅꯝꯕꯨꯜ ꯇꯨꯔꯦꯜ ꯑꯃꯗꯤ ꯏꯝꯐꯥꯜ ꯇꯨꯔꯦꯜ ꯌꯥꯎꯅ ꯄꯥꯠ ꯑꯁꯤꯒꯤ ꯇꯤꯟꯐꯝ ꯑꯣꯏꯔꯤꯕ ꯇꯨꯔꯦꯜ ꯑꯁꯤꯗꯒꯤ ꯄꯨꯊꯔꯛꯄ ꯄ꯭ꯂꯥꯁꯇꯤꯛꯀꯤ ꯄꯣꯠꯂꯝꯁꯤꯡ ꯐꯠꯇ ꯍꯥꯎꯗꯤꯁꯤꯡꯅ ꯅꯣꯡꯃ ꯅꯣꯡꯃꯒꯤ ꯏꯁꯤꯡ ꯃꯣꯠꯁꯤꯜꯂꯛꯄꯗ ꯅꯠꯇꯅ ꯀꯔꯤꯅꯣ ꯄꯥꯠ ꯑꯁꯤꯕꯨ ꯈꯣꯡꯅꯨꯡꯁꯨ ꯅꯣꯡꯃ ꯅꯣꯡꯃꯒꯤ ꯊꯦꯟꯒꯠꯂꯛꯂꯤꯌꯦ꯫ ꯑꯁ, ꯊꯨꯝꯍꯤ ꯆꯦꯟꯗꯕ, ꯑꯗꯨ ꯇꯧꯗꯕ, ꯑꯗꯥ ꯇꯧꯗꯕ ꯁꯩꯊꯥꯗꯅ ꯏꯁꯩ ꯁꯛꯇꯅ ꯇꯧꯔꯤ꯫ ꯈꯔ ꯂꯩꯔꯗꯤ ꯄꯨꯝꯆꯥꯏ ꯆꯥꯏꯔꯅꯤ ꯃꯤꯌꯥꯝꯅ꯫ ꯀꯅꯥꯅ ꯃꯥꯡꯍꯟꯒꯗꯣꯔꯤꯅꯣ? ꯃꯅꯤꯄꯨꯔ ꯃꯤꯌꯥꯝꯅ ꯃꯥꯡꯍꯟꯒꯗꯣꯔꯤꯕ꯫ ꯃꯤꯒꯤ ꯃꯄꯥꯟ ꯂꯝꯗꯒꯤ ꯂꯥꯛꯑꯒ ꯃꯤꯅ ꯃꯥꯡꯍꯟꯒꯗꯕ ꯅꯠꯇꯦ꯫ ꯑꯩꯈꯣꯏꯅ ꯃꯥꯡꯍꯟꯒꯗꯣꯔꯤꯕ꯫ ꯃꯅꯤꯄꯨꯔꯗ ꯂꯩꯕ ꯃꯤꯌꯥꯝ, ꯆꯤꯡꯃꯤ ꯇꯝꯃꯤ ꯄꯨꯂꯞ, ꯀꯔꯤ ꯀꯔꯥ, ꯃꯩꯇꯩ ꯅꯨꯡꯇꯩ ꯄꯨꯂꯞ ꯌꯥꯎꯔꯒꯅꯤ꯫ ꯃꯅꯤꯄꯨꯔ ꯁꯔꯀꯥꯔꯒꯤ ꯀꯔꯤꯅꯣ ꯂꯣꯛꯇꯥꯛ ꯗꯤꯕꯂꯞꯃꯦꯟ ꯑꯣꯊꯣꯔꯤꯇꯤꯒꯤ ꯃꯈꯥꯗ ꯂꯣꯛꯇꯥꯛ ꯄꯥꯠꯀꯤ ꯐꯤꯕꯝ ꯑꯁꯤꯕꯨ ꯀꯟꯅꯅꯕ ꯂꯨꯄꯥ ꯀ꯭ꯔꯣꯔ ꯀꯌꯥ ꯀꯌꯥ ꯊꯥꯗꯗꯨꯅ ꯐꯨꯝꯗꯤ ꯁꯦꯡꯕ ꯑꯃꯗꯤ ꯂꯣꯛꯇꯥꯛ ꯈꯣꯡꯅꯨꯡ ꯇꯧꯊꯣꯛꯂꯕꯁꯨ ꯃꯗꯨꯒꯤ ꯀꯔꯤꯅꯣ ꯀꯥꯟꯅꯕ ꯑꯃꯠꯇ ꯐꯪꯗꯦꯅꯦ ꯂꯩꯕꯥꯛ ꯃꯆꯥ ꯁꯥ꯫ ꯏꯟꯚꯥꯏꯔꯟꯃꯦꯟ ꯀꯟꯅꯕ ꯍꯣꯠꯅꯕꯗ ꯏꯁꯥ ꯏꯁꯥꯅ ꯒ꯭ꯌꯥꯟ ꯇꯥꯕ ꯆꯪꯉꯦꯀꯣ꯫ ꯑꯗꯨꯒ ꯏꯃꯨꯡ ꯃꯅꯨꯡꯗ ꯂꯩꯔꯤꯕ ꯃꯤ ꯑꯁꯤ ꯁꯃꯥꯖꯇ ꯂꯩꯕ ꯃꯤꯄꯨꯝ ꯈꯨꯗꯤꯡꯃꯛꯅ ꯒ꯭ꯌꯥꯟ ꯇꯥꯕꯁꯨ ꯆꯪꯉꯦ꯫ ꯃꯇꯝ ꯑꯗꯨꯗ ꯏꯟꯚꯥꯏꯔꯟꯃꯦꯟꯒꯤ ꯐꯤꯕꯝ ꯑꯁꯦ ꯁꯣꯛꯍꯟꯕꯗ ꯀꯔꯤꯅꯣ ꯃꯤꯌꯥꯝꯅ ꯈ꯭ꯋꯥꯏꯗꯒꯤ ꯃꯔꯨ ꯑꯣꯏꯔꯤꯕ ꯄ꯭ꯂꯥꯁꯇꯤꯛꯀꯤ ꯄꯣꯠꯂꯝꯁꯤꯡ ꯑꯃꯗꯤ ꯐꯠꯇ ꯍꯥꯎꯗꯤꯁꯤꯡ ꯑꯁꯤ ꯃꯐꯝ ꯆꯥꯅ ꯊꯝꯕꯒꯤ ꯍꯩꯅꯕ ꯊꯝꯁꯦ꯫ ꯀꯔꯤꯅꯣ ꯂꯣꯏꯅ ꯆꯤꯡ ꯑꯃꯗꯤ ꯀꯔꯤꯅꯣ ꯇꯝꯒꯤ ꯃꯐꯝ ꯀꯌꯥꯗ ꯃꯇꯝꯒ ꯆꯨꯅꯕ ꯎꯍꯩ ꯋꯥꯍꯩ ꯊꯥꯕ, ꯑꯐꯕ ꯃꯈꯜꯒꯤ ꯎ ꯄꯥꯝꯕꯤ ꯊꯥꯗꯨꯅ ꯏꯟꯚꯥꯏꯔꯟꯃꯦꯟ ꯀꯟꯅꯅꯕ ꯍꯣꯠꯅꯕꯒꯤ ꯆꯪꯕꯁꯨ ꯂꯩꯌꯦꯕ꯫ ꯉꯁꯤ ꯉꯁꯤꯃꯛ ꯂꯝꯗꯝ ꯑꯁꯤꯗ ꯁꯣꯛꯆꯜꯂꯛꯂꯤꯕ ꯏꯟꯚꯥꯏꯔꯟꯃꯦꯟꯒꯤ ꯐꯤꯕꯝ ꯑꯁꯦ ꯀꯟꯅꯕ ꯍꯣꯠꯅꯕꯗ ꯁꯔꯀꯥꯔ ꯈꯛꯇ ꯅꯠꯇꯅ ꯇꯣꯉꯥꯟ ꯇꯣꯉꯥꯟꯕ ꯂꯅꯥꯏ ꯂꯨꯞꯁꯤꯡ ꯆꯣꯡꯊꯣꯔꯛꯇꯨꯅ ꯊꯕꯛ ꯀꯌꯥꯗꯤ ꯄꯥꯏꯈꯠꯅꯔꯛꯂꯤꯕꯨ, ꯑꯁ, ꯑꯗꯨꯕꯨ ꯀꯔꯤꯅꯣ? ꯃꯍꯩ ꯆꯥꯕꯗꯤ ꯎꯗꯤ ꯎꯗꯦꯀꯣ꯫ ꯍꯣꯠꯅꯕꯗꯨꯗꯤ ꯌꯥꯝꯅ ꯃꯅꯥ ꯄꯤꯅꯤꯡꯉꯥꯏ ꯑꯣꯏ꯫ ꯃꯥꯂꯦꯝꯒꯤ ꯑꯣꯏꯅ ꯖꯨꯟ 5ꯕꯨ ꯀꯔꯤꯅꯣ ꯏꯟꯚꯥꯏꯔꯟꯃꯦꯟꯠꯀꯤ ꯅꯨꯃꯤꯠ ꯀꯟꯕ ꯅꯨꯃꯤꯠ ꯍꯥꯏꯅ ꯄꯥꯂꯟꯗꯤ ꯑꯗꯨꯝ ꯇꯧꯏ꯫ ꯄꯥꯂꯟꯗꯤ ꯑꯗꯨꯝ ꯇꯧꯒꯅꯤꯀꯣ꯫ ꯄꯨꯟꯅ ꯈꯪꯃꯤꯟꯅꯕꯗꯨꯗꯤ ꯑꯗꯨꯝ ꯋꯥꯠꯄ꯫ ꯃꯁꯤꯗꯅꯤ꯫ ꯑꯗꯨꯒ ꯑꯩꯅ ꯑꯃꯗꯤ ꯍꯥꯏꯅꯤꯡꯕ ꯑꯃꯗꯤ ꯂꯩ꯫ ꯀꯔꯤꯅꯣ ꯎ ꯋꯥ ꯊꯥꯕꯁꯤꯡ ꯑꯁꯤ ꯆꯥꯕ ꯌꯥꯕ ꯍꯩ ꯔꯥ ꯄꯥꯟꯕꯁꯤꯡ ꯊꯥꯕꯗꯤ ꯀꯔꯤ ꯀꯥꯏ? ꯑꯁ, ꯏꯝꯐꯥꯜ ꯃꯅꯨꯡꯗ ꯍꯧꯔꯤꯕ, ꯒꯕꯔꯅꯔ ꯔꯣꯗꯇ ꯍꯧꯔꯤꯕ, ꯑꯁꯤ ꯀꯔꯤꯅꯣ, ꯁꯤꯇꯤ ꯃꯅꯨꯡꯗ ꯍꯧꯔꯤꯕꯁꯤꯡ ꯑꯁꯤ ꯆꯥꯕ ꯌꯥꯕ ꯑꯃꯠꯇ ꯌꯥꯎꯗꯕꯁꯦ ꯑꯩꯗꯤ ꯈꯨꯗꯧ ꯁꯥꯎꯒꯠꯄꯅꯤꯅꯦ꯫ ꯑꯁꯤ ꯀꯔꯤꯅꯣ, ꯆꯝꯄ꯭ꯔꯥ ꯉꯥꯛꯇ ꯑꯣꯏꯔꯝꯃꯣꯀꯣ, ꯍꯩꯀ꯭ꯔꯨ ꯉꯥꯛꯇ ꯑꯣꯏꯔꯝꯃꯣꯀꯣ, ꯑꯁ, ꯑꯗꯩ ꯄꯨꯡꯊꯣꯟ ꯉꯥꯛꯇ ꯑꯣꯏꯔꯝꯃꯣꯀꯣ꯫ ꯑꯁ, ꯑꯁꯤ ꯀꯔꯤꯅꯣ, ꯆꯥꯕ ꯌꯥꯕꯗ ꯑꯇꯩ ꯑꯇꯩ ꯕꯣꯔꯣꯏꯒꯨꯝꯕ ꯑꯣꯏꯔꯁꯨ ꯌꯥꯏ, ꯑꯗꯨ ꯍꯩꯈꯥꯒꯨꯝꯕ ꯑꯣꯏꯔꯁꯨ ꯌꯥꯏ, ꯃꯥꯜꯍꯩꯒꯨꯝꯕ ꯑꯣꯏꯔꯁꯨ ꯌꯥꯏ꯫ ꯊꯕꯛ ꯆꯠꯄꯗ ꯑꯗꯨꯝ ꯈꯨꯜꯂ ꯈꯨꯜꯂ ꯆꯥꯖꯅꯤ, ꯑꯗꯨꯝ ꯀꯔꯤ ꯇꯧꯖꯅꯤ, ꯍꯦꯛꯑꯦ ꯆꯥꯖꯅꯤ꯫ ꯆꯥꯅꯤꯡꯉꯥꯏ ꯂꯩꯇꯕꯗꯨ ꯑꯗꯨꯝ ꯆꯥꯗꯅ ꯐꯪꯉꯗꯤ ꯍꯩ ꯆꯥꯕꯒꯤ ꯀꯥꯟꯅꯕꯁꯨ ꯑꯗꯨꯝ ꯂꯧꯕ ꯌꯥꯏꯑꯕ꯫ ꯀꯔꯤꯅꯣ ꯒꯥꯡꯃꯩ, ꯃꯨꯔꯨꯝ ꯃꯨꯔꯨꯝ ꯁꯣꯟꯗꯅ ꯂꯩꯔꯤꯗꯨꯕꯣ? ꯁꯥꯔ, ꯈꯣꯏꯗꯧ ꯁꯨꯝ ꯁꯥꯎꯒꯠꯂꯛꯄ ꯁꯥꯔ꯫ ꯍꯨꯃꯥꯡꯅꯒ ꯁꯧꯕꯅꯦ ꯁꯥꯔ꯫ ꯄꯨꯂꯤꯁ ꯁ꯭ꯇꯦꯁꯟꯗ ꯂꯩꯔꯤꯁꯦ ꯑꯩꯈꯣꯏ ꯀꯥ ꯈꯨꯗꯤꯡꯗ AC ꯄꯤꯕꯗꯤ ꯌꯥꯕ ꯅꯠꯇꯦꯗꯣ ꯁꯥꯔ꯫ ꯑꯗꯨ ꯀꯔꯤꯅꯣ, ꯁꯥꯕꯗ ꯁꯨꯝ ꯈꯥꯡ ꯉꯝꯗꯕꯗꯒꯤ ꯈꯨꯗꯧ ꯁꯥꯎꯒꯠꯇꯅ ꯏꯊꯟꯗ ꯁꯨꯝ ꯃꯨꯔꯨꯝ ꯃꯨꯔꯨꯝ ꯁꯣꯜꯂꯝꯕꯅꯤꯗ ꯁꯥꯔ꯫ ꯒꯥꯡꯃꯩꯁꯦ ꯈꯔ ꯂꯩꯔꯗꯤ ꯚꯣꯠ ꯂꯦꯞꯄꯛꯀꯗꯧꯔꯤꯅꯦ ꯀꯣ꯫ ꯆꯨꯝ ꯑꯆꯨꯝꯕ ꯋꯥ ꯌꯥꯝ ꯉꯥꯡꯉꯤ꯫ ꯅꯪꯅ ꯉꯥꯡꯉꯤꯁꯤꯡꯗꯣ ꯑꯩ ꯐꯖꯅ ꯇꯥꯏ꯫ ꯑꯗꯨꯒ ꯀꯔꯤꯅꯣ ꯍꯥꯏꯗꯅ ꯅꯪꯒꯤ ꯅꯅꯥꯛ ꯆꯪꯁꯤꯜꯂꯛꯏ? ꯁꯥꯔ, ꯚꯣꯠꯇꯤ ꯁꯨꯡꯂꯦꯞ ꯂꯦꯞꯄꯣꯏꯗ ꯁꯥꯔ꯫ ꯚꯣꯠ ꯂꯦꯞꯄꯗꯨꯗꯤ ꯁꯥꯔ, ꯄꯩꯁꯥ ꯌꯦꯟꯕ ꯉꯝꯃꯣꯏꯌꯦ ꯁꯥꯔ꯫ ꯍꯧꯖꯤꯛꯀꯤ ꯃꯇꯝꯗ ꯂꯩꯔꯤꯕ ꯚꯣꯇꯔꯁꯤꯡꯁꯤꯅ ꯀꯔꯤꯅꯣ, ꯂꯨꯄꯥ 2000ꯗꯒꯤ ꯍꯧꯔꯒ 7000 ꯐꯥꯎꯕꯗꯤ ꯌꯥꯝꯅ ꯄꯥꯝꯃꯤ꯫ ꯚꯣꯇꯔ ꯁꯦꯟ ꯑꯆꯣꯞꯄꯁꯤꯡꯁꯦ ꯎꯔꯨꯕꯗ ꯁꯥꯔ, ꯚꯣꯠꯀ ꯂꯦꯞꯅꯤꯡꯗꯦꯗ ꯁꯥꯔ꯫ ꯀꯗꯥꯏꯗꯒꯤꯅꯣꯗ, ꯄꯩꯁꯥ ꯖꯣꯔꯣ ꯖꯣꯔꯣ ꯊꯥꯗꯕ ꯃꯤꯁꯨ ꯀꯥꯗꯦ ꯁꯥꯔ꯫ ꯍꯣꯏ, ꯍꯣꯏ, ꯐꯔꯦ꯫ ꯁꯟꯇꯣꯁꯇꯤ? ꯁꯥꯔ, ꯑꯩ ꯁꯤꯗ ꯂꯩꯖꯔꯦ꯫ ꯀꯗꯥꯏ? Call details record. ꯁꯥꯔ, ꯁꯤꯗ ꯂꯩꯖꯔꯦ꯫ ꯁꯥꯔ, ꯑꯔꯖꯨꯟ ꯍꯥꯏꯔꯤꯕꯁꯤꯒꯤ ꯃꯥꯒꯤ ꯅꯝꯕꯔꯗ ꯅꯝꯕꯔ ꯑꯅꯤꯈꯛ ꯌꯥꯎꯏ꯫ ꯑꯗꯨꯒ ꯁꯥꯔ, ꯀꯤꯔꯟ ꯍꯥꯏꯔꯤꯕꯁꯤꯗꯤ ꯃꯥꯒꯤ ꯃꯔꯨꯞ ꯃꯄꯥꯡ ꯈꯔꯒꯤ ꯅꯝꯕꯔ ꯅꯠꯇꯅ ꯌꯥꯝ ꯇꯣꯏꯅ ꯋꯥꯔꯤ ꯁꯥꯟꯅꯕꯗꯤ ꯑꯃꯠꯇ ꯌꯥꯎꯗꯦ꯫ ꯁꯥꯔ, ꯁꯤꯒꯤ ꯑꯔꯖꯨꯟꯒꯤ ꯃꯥꯒꯤ ꯅꯝꯕꯔꯁꯤꯗ ꯁꯥꯔ, ꯊꯧꯗꯣꯛ ꯊꯣꯛꯄ ꯅꯨꯃꯤꯠ, ꯍꯥꯏꯕꯗꯤ ꯃꯥꯒꯤ ꯅꯨꯄꯤ ꯁꯤꯕ ꯅꯨꯃꯤꯠꯁꯤꯗꯒꯤ ꯌꯥꯝꯅ ꯇꯣꯏꯅ ꯃꯃꯥꯡꯗ ꯋꯥꯔꯤ ꯁꯥꯟꯅꯕ ꯅꯝꯕꯔꯁꯤꯡꯁꯦ ꯁꯥꯔ, ꯅꯨꯃꯤꯠꯁꯤꯗꯒꯤꯗꯤ ꯋꯥꯔꯤ ꯁꯥꯟꯅꯈꯤꯗ꯭ꯔꯦ꯫ ꯋꯥꯠ? ꯅꯨꯃꯤꯠꯁꯤꯗꯒꯤ ꯋꯥꯔꯤ ꯁꯥꯟꯅꯈꯤꯗ꯭ꯔꯦ? ꯑꯗꯨꯗꯤ ꯀꯔꯤꯒꯤ ꯑꯣꯏꯔꯤꯖꯥꯠꯅꯣ? ꯁꯥꯔ, ꯃꯗꯨꯗꯤ ꯑꯁꯦꯡꯕꯗꯨ ꯀꯔꯤꯅꯣ ꯍꯥꯏꯕꯗꯤ ꯈꯪꯗ꯭ꯔꯦ꯫ ꯑꯗꯨꯗꯤ ꯃꯃꯤꯡ ꯀꯔꯤ ꯀꯔꯤ? ꯁꯥꯔ, ꯑꯃꯅ ꯗꯤꯄꯛ, ꯑꯗꯨꯒ ꯑꯃꯅ ꯒꯧꯔꯕ꯫ ꯃꯈꯣꯏ ꯑꯅꯤꯁꯤꯗꯤ ꯌꯥꯝ ꯇꯠꯇꯅ ꯋꯥꯔꯤ ꯁꯥꯟꯅꯔꯦ ꯁꯥꯔ꯫ ꯑꯦꯅꯤꯋꯦ, ꯒꯧꯔꯕ ꯑꯃꯗꯤ ꯗꯤꯄꯛ, ꯃꯈꯣꯏꯒꯤ ꯑꯦꯗ꯭ꯔꯦꯁ ꯀꯗꯥꯏꯗꯅꯣ ꯍꯥꯏꯕꯗꯨ ꯑꯃꯨꯛ ꯈꯪꯉꯒ ꯃꯈꯣꯏꯗ ꯋꯥꯍꯪ ꯄꯥꯎꯍꯪꯅꯕ ꯇꯧꯁꯤ꯫ ꯑꯗꯨꯒ ꯋꯥꯐꯝ ꯑꯁꯦ ꯑꯔꯖꯨꯟꯗ ꯀꯔꯤꯒꯨꯝꯕ ꯑꯃꯠꯇ ꯂꯤꯛ ꯑꯣꯏꯍꯟꯕ ꯌꯥꯗ꯭ꯔꯦ, ꯀꯔꯤꯝꯇ ꯈꯪꯍꯟꯕ ꯌꯥꯗ꯭ꯔꯦ꯫ ꯃꯥꯒꯤ ꯀꯣꯜ ꯗꯤꯇꯦꯜꯁ ꯔꯦꯀꯣꯔꯗꯇ ꯌꯥꯎꯔꯤꯕ ꯃꯃꯥꯟꯅꯕ ꯑꯁꯤꯒ ꯋꯥꯔꯤ ꯇꯠꯇꯅ ꯑꯗꯨꯃꯛ ꯁꯥꯟꯅꯔꯒ, ꯃꯍꯥꯛꯀꯤ ꯅꯨꯄꯤ ꯁꯤꯈꯤꯕꯗꯒꯤ ꯗꯤꯄꯛ ꯑꯃꯗꯤ ꯒꯧꯔꯕꯅ ꯑꯃꯨꯛ ꯍꯟꯅ ꯀꯣꯜ ꯇꯧꯗꯕ ꯍꯥꯏꯕꯁꯤ ꯀꯔꯤꯅꯣ? ꯀꯔꯤꯒꯨꯝꯕ ꯑꯃꯗꯤ ꯂꯩꯕ ꯃꯥꯜꯂꯦ꯫ ꯑꯦꯅꯤꯋꯦ, ꯔꯟꯖꯤꯠ ꯑꯃꯗꯤ ꯗꯤꯄꯛ ꯑꯃꯗꯤ ꯒꯧꯔꯕ, ꯃꯈꯣꯏ ꯑꯍꯨꯝꯅ ꯀꯔꯤ ꯃꯔꯤ ꯂꯩꯅꯕ? ꯁꯥꯔ, ꯑꯗꯨꯒꯤ ꯅꯝꯕꯔꯗꯨꯗꯤ ꯔꯟꯖꯤꯠꯀꯤ ꯃꯍꯥꯛꯀꯤ ꯅꯝꯕꯔꯗꯨꯗꯁꯨ ꯗꯤꯄꯛ ꯑꯃꯗꯤ ꯒꯧꯔꯕꯀꯤ ꯅꯝꯕꯔꯗꯤ ꯌꯥꯎꯗꯕ ꯃꯥꯜꯂꯤ, ꯁꯥꯔ꯫ ꯑꯗꯨꯒ ꯗꯤꯄꯛ ꯑꯃꯗꯤ ꯒꯧꯔꯕꯇꯗꯤ ꯔꯟꯖꯤꯠꯀꯤ ꯅꯝꯕꯔ ꯌꯥꯎꯕ꯭ꯔꯥ ꯍꯥꯏꯕꯗꯨꯗꯤ ꯃꯗꯨꯒꯤ ꯗꯤꯇꯦꯜꯁ ꯌꯦꯡꯗ꯭ꯔꯤ꯫ ꯑꯦꯅꯤꯋꯦ, ꯃꯈꯣꯏꯅꯤꯒꯤ ꯅꯝꯕꯔꯁꯨ ꯊꯥ 6ꯀꯤ ꯑꯣꯏꯅ ꯆꯤꯡꯊꯣꯛꯑꯣ꯫ ꯃꯈꯣꯏꯒꯤ ꯅꯝꯕꯔꯗ ꯔꯟꯖꯤꯠꯀ ꯌꯥꯎꯕ꯭ꯔꯥ ꯍꯥꯏꯅꯁꯨ ꯌꯦꯡꯁꯤ꯫ ꯊꯕꯛ ꯑꯁꯤ ꯄ꯭ꯂꯥꯟ ꯇꯧꯗꯨꯅ ꯔꯟꯖꯤꯠꯇ ꯁꯤꯜꯍꯜꯂꯤꯕ꯭ꯔꯥ? ꯅꯠꯇ꯭ꯔꯒ ꯀꯤꯔꯟ ꯁꯤꯔꯕ ꯃꯇꯨꯡꯗ ꯀꯅꯥꯅ ꯈ꯭ꯋꯥꯏꯗꯒꯤ ꯌꯥꯝꯅ ꯀꯥꯟꯅꯔꯤꯕ? ꯅꯠꯇ꯭ꯔꯒ ꯔꯟꯖꯤꯠꯄꯨ ꯈꯨꯅꯦꯛ ꯑꯣꯏꯅ ꯅꯦꯛꯂꯤꯕ꯭ꯔꯥ? ꯅꯠꯇ꯭ꯔꯒꯅ ꯑꯔꯖꯨꯟ ꯁꯨꯡꯈꯪ ꯈꯪꯗꯅ ꯗꯤꯄꯛ ꯑꯃꯗꯤ ꯒꯧꯔꯕ ꯂꯣꯏꯅꯅ ꯔꯟꯖꯤꯠ, ꯃꯈꯣꯏ ꯑꯍꯨꯝ ꯇꯥꯟꯅꯗꯨꯅ ꯃꯤꯍꯥꯠ ꯑꯁꯤꯕꯨ ꯄꯥꯡꯊꯣꯛꯂꯤꯕ꯭ꯔꯥ? ꯁꯥꯔ, ꯃꯗꯨꯁꯨ ꯑꯣꯏꯕ ꯌꯥꯏ, ꯁꯥꯔ꯫ ꯑꯦꯅꯤꯋꯦ, ꯍꯧꯖꯤꯛ ꯐꯥꯎꯕꯒꯤꯗꯤ ꯔꯟꯖꯤꯠ, ꯃꯍꯥꯛ ꯑꯩꯈꯣꯏꯅ ꯀꯔꯤꯒꯨꯝꯕ ꯑꯃꯠꯇ ꯈꯪꯗ꯭ꯔꯤ꯫ ꯑꯃꯔꯣꯝꯗ ꯑꯔꯖꯨꯟꯒꯤ ꯅꯝꯕꯔꯗ, ꯁꯥꯔ, ꯑꯔꯖꯨꯟꯒꯤ ꯅꯝꯕꯔꯗ ꯔꯟꯖꯤꯠꯀꯤ ꯅꯝꯕꯔꯁꯦ, ꯁꯥꯔ, ꯀꯔꯤ ꯇꯧꯔꯕ? ꯍꯥ? ꯁꯥꯔ, ꯁꯤꯗ ꯌꯦꯡꯕꯤꯌꯨ, ꯁꯥꯔ꯫ ꯂꯥꯛꯂꯦ, ꯂꯥꯛꯂꯦ꯫